ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯁꯦꯟꯇ꯭ꯔꯦꯜꯂꯤ ꯁ꯭ꯄꯣꯟꯁꯔꯗ ꯁ꯭ꯀꯤꯝ ꯅꯠꯇ꯭ꯔꯒ ꯑꯩꯈꯣꯏꯒꯤ CSS ꯍꯥꯏꯅ ꯈꯪꯅꯔꯤꯕ ꯁꯦꯟꯇꯔꯅ ꯐꯟ ꯇꯧꯕ ꯁ꯭ꯀꯤꯝꯁꯤꯡꯒꯤ ꯃꯅꯨꯡꯗ ꯌꯥꯝꯅ ꯆꯥꯎꯕ ꯁ꯭ꯀꯤꯝ ꯑꯃ ꯑꯣꯏꯔꯤꯕ MGNREGA ꯍꯥꯏꯅ ꯃꯤꯌꯥꯝꯅ ꯈꯪꯅꯔꯤꯕ Mahatma Gandhi National Rural Employment Guarantee Act 2005ꯀꯤ ꯃꯈꯥꯗ MGNREGS ꯍꯥꯏꯗꯅ Mahatma Gandhi National Rural Employment Guarantee Scheme ꯍꯥꯏꯗꯅ ꯁ꯭ꯀꯤꯝ ꯑꯃ ꯏꯟꯗꯤꯌꯥ ꯄꯨꯝꯕ ꯁꯤꯟꯕ ꯊꯨꯡꯅ ꯆꯠꯅꯔꯤ꯫ ꯑꯗꯨꯒ ꯑꯩꯈꯣꯏ ꯃꯅꯤꯄꯨꯔꯗꯁꯨ ꯍꯧꯈꯤꯕ ꯆꯍꯤ 2006 ꯑꯣꯟꯋꯔꯗꯁ ꯍꯥꯏꯕ ꯇꯥꯔꯦ, ꯍꯧꯖꯤꯛ ꯐꯥꯎꯕ ꯑꯗꯨꯝ ꯆꯍꯤ 10ꯃꯨꯛꯁꯤ ꯍꯥꯏꯔꯤꯕ ꯁ꯭ꯀꯤꯝ ꯑꯁꯤ ꯂꯩ ꯂꯩ ꯍꯥꯏꯕꯁꯤ ꯑꯩꯈꯣꯏ ꯔꯨꯔꯦꯜ ꯑꯦꯔꯤꯌꯥꯁꯤꯡꯗ ꯑꯗꯨꯝ ꯇꯣꯏꯅ ꯊꯦꯡꯅꯔꯕ ꯋꯥꯐꯝꯅꯤ꯫ ꯑꯩꯈꯣꯏ ꯈꯣꯡꯕꯥꯟ ꯁꯦꯡꯕ, ꯅꯥꯄꯤ ꯐꯣꯏꯕ ꯅꯠꯇ꯭ꯔꯒ ꯑꯩꯈꯣꯏꯒꯤ ꯂꯝꯕꯤꯒꯤ ꯅꯥꯂꯥ ꯁꯦꯡꯕꯅꯆꯤꯡꯕ ꯌꯥꯝꯅ ꯇꯣꯏꯅ ꯆꯠꯊꯕ ꯃꯅꯤꯄꯨꯔꯒꯤ ꯂꯩꯀꯥꯏ ꯂꯩꯀꯥꯏꯁꯤꯡꯗ ꯑꯗꯨꯒꯨꯝꯕ ꯑꯩꯈꯣꯏꯒꯤ ꯒꯦꯔꯦꯟꯇꯤꯗ ꯁ꯭ꯀꯤꯝ ꯍꯥꯏꯇꯥꯔꯦ, ꯒꯦꯔꯦꯟꯇꯤꯗ ꯑꯦꯝꯄ꯭ꯂꯣꯏꯃꯦꯟ ꯁ꯭ꯀꯤꯝ ꯑꯃꯈꯛꯅꯤ꯫ ꯆꯍꯤ ꯑꯃꯗ ꯅꯨꯃꯤꯠ 100ꯅꯤ ꯑꯦꯛ ꯑꯁꯤꯒꯤ ꯃꯈꯥꯗ ꯑꯩꯈꯣꯏ ꯈꯨꯡꯒꯪꯒꯤ ꯃꯤꯌꯥꯝꯗ, ꯑꯦꯗꯜꯠꯁꯤꯡꯗ ꯊꯕꯛ ꯄꯤꯍꯜꯂꯨ ꯍꯥꯏꯕꯅꯤ, ꯒꯦꯔꯦꯟꯇꯤꯗ ꯑꯣꯏꯅ ꯁꯣꯏꯗꯅ ꯐꯪꯍꯜꯂꯨ ꯍꯥꯏꯕꯅꯤ꯫ ꯑꯗꯨꯕꯨ ꯍꯥꯏꯔꯤꯕ ꯒꯦꯔꯦꯟꯇꯤꯗ ꯑꯦꯝꯄ꯭ꯂꯣꯏꯃꯦꯟ ꯁ꯭ꯀꯤꯝ ꯑꯁꯤꯒꯤ ꯃꯈꯥꯗ ꯑꯩꯈꯣꯏꯒꯤ ꯍꯧꯈꯤꯕ ꯆꯍꯤ ꯀꯌꯥ ꯑꯁꯤꯗ ꯑꯩꯈꯣꯏꯒꯤ ꯕꯦꯅꯤꯐꯤꯁꯔꯤꯁꯤꯡꯅ, ꯖꯣꯕ ꯀꯥꯔꯗ ꯍꯣꯜꯗꯔꯁꯤꯡꯅ ꯐꯪꯒꯗꯕ ꯍꯛ ꯃꯌꯥꯝ ꯑꯃ ꯐꯪꯗꯅ ꯂꯩꯕ, ꯃꯔꯨꯑꯣꯏꯅ ꯑꯩꯈꯣꯏ ꯊꯕꯛ ꯐꯪꯉꯛꯇꯕ ꯃꯇꯝꯗ, ꯊꯕꯛ ꯄꯤꯕꯤꯗꯕ ꯃꯇꯝꯗ ꯊꯕꯛ ꯄꯤꯕꯤꯌꯨ ꯍꯥꯏꯗꯨꯅ ꯍꯥꯏꯔꯤꯕ ꯕꯦꯅꯤꯐꯤꯁꯔꯤꯁꯤꯡꯁꯤꯅ, ꯀꯥꯔꯗ ꯍꯣꯜꯗꯔꯁꯤꯡ ꯑꯁꯤꯅ ꯑꯦꯄ꯭ꯂꯥꯏ ꯇꯧꯔꯨꯕ ꯃꯇꯝꯗ ꯑꯦꯄ꯭ꯂꯤꯀꯦꯁꯟ ꯐꯣꯔ ꯋꯔꯛ, ꯑꯩꯈꯣꯏ ꯅꯨꯃꯤꯠ 14ꯅꯤꯒꯤ ꯍꯥꯏꯔꯤꯕ ꯅꯨꯃꯤꯠꯁꯤꯗꯒꯤꯅ ꯍꯥꯏꯔꯤꯕ ꯄꯔꯇꯤꯀꯨꯂꯔ ꯅꯨꯃꯤꯠ ꯑꯃ ꯐꯥꯎꯕ ꯑꯩꯈꯣꯏ ꯊꯕꯛ ꯄꯥꯝꯃꯤ ꯍꯥꯏꯗꯨꯅ ꯊꯕꯛꯁꯤ ꯔꯤꯀ꯭ꯋꯦꯁ ꯇꯧꯔꯕ ꯃꯇꯨꯡꯗ, ꯑꯦꯄ꯭ꯂꯤꯀꯦꯁꯟꯁꯦ ꯄꯤꯔꯕ ꯃꯇꯨꯡꯗ, ꯊꯕꯛꯁꯦ ꯄꯤꯔꯛꯇꯕ ꯇꯥꯔꯒꯗꯤ, ꯅꯨꯃꯤꯠ 15ꯅꯤ ꯍꯦꯟꯈꯤꯕ ꯇꯥꯔꯒꯗꯤ ꯃꯗꯨꯒꯤ ꯑꯦꯂꯥꯋꯦꯟꯁ, ꯑꯟꯑꯦꯝꯄ꯭ꯂꯣꯏꯃꯦꯟ ꯑꯦꯂꯥꯋꯦꯟꯁ ꯄꯤꯒꯗꯕꯅꯤ ꯍꯥꯏꯕ ꯑꯩꯈꯣꯏꯒꯤ ꯍꯥꯏꯔꯤꯕ ꯑꯦꯛ ꯑꯁꯤꯗ ꯌꯥꯎꯗꯨꯅ ꯂꯩꯖꯔꯕ ꯑꯗꯨꯒꯨꯝꯂꯕ ꯂꯣ ꯑꯃꯅꯤ꯫ ꯑꯗꯨꯕꯨ ꯍꯥꯏꯔꯤꯕ ꯄꯣꯏꯟ ꯃꯌꯥꯝꯁꯤ ꯃꯅꯤꯄꯨꯔꯗꯗꯤ ꯐꯣꯂꯣ ꯇꯧꯔꯛꯇꯕ, ꯑꯗꯨꯒ ꯍꯟꯗꯛꯇ ꯏꯀꯨꯏ ꯀꯨꯏꯗꯅ ꯃꯅꯤꯄꯨꯔ ꯍꯥꯏ ꯀꯣꯔꯠꯅ ꯁꯨꯝꯕ ꯃꯈꯜꯒꯤ ꯐꯣꯂꯣ ꯇꯧꯗꯨꯅ ꯂꯩꯕ ꯑꯟꯑꯦꯝꯄ꯭ꯂꯣꯏꯃꯦꯟ ꯑꯦꯂꯥꯋꯦꯟꯁ ꯄꯤꯗꯕꯒꯤ ꯔꯤꯠ ꯄꯦꯇꯤꯁꯟ ꯑꯃ ꯂꯥꯛꯄꯗ ꯍꯥꯏ ꯀꯣꯔꯠꯅ ꯑꯩꯈꯣꯏ ꯑꯣꯝꯕꯨꯗꯁꯃꯦꯟꯅ ꯑꯣꯔꯗꯔ ꯇꯥꯈꯤꯕ ꯍꯥꯟꯅꯒꯤ ꯑꯩꯈꯣꯏꯒꯤ ꯅꯨꯃꯤꯠ 15ꯅꯤꯒꯤ ꯑꯦꯂꯥꯋꯦꯟꯁꯁꯤ, ꯑꯟꯑꯦꯝꯄ꯭ꯂꯣꯏꯃꯦꯟ ꯑꯦꯂꯥꯋꯦꯟꯁꯁꯤ ꯐꯪꯂꯨ ꯍꯥꯏꯕ ꯍꯥꯏ ꯀꯣꯔꯠꯀꯤ ꯁ꯭ꯇ꯭ꯔꯤꯛ ꯑꯩꯈꯣꯏꯒꯤ ꯑꯣꯔꯗꯔꯅꯆꯤꯡꯕ ꯂꯥꯛꯈ꯭ꯔꯦ꯫ ꯍꯥꯏꯔꯤꯕ ꯃꯔꯨꯑꯣꯏꯅ ꯑꯟꯑꯦꯝꯄ꯭ꯂꯣꯏꯃꯦꯟ ꯑꯦꯂꯥꯋꯦꯟꯁ ꯑꯃꯗꯤ ꯑꯦꯛ ꯑꯁꯤꯒꯤ ꯃꯈꯥꯗ ꯈꯨꯡꯒꯪꯒꯤ ꯃꯤꯌꯥꯝꯅ ꯐꯪꯒꯗꯕ ꯍꯛ ꯃꯌꯥꯝ ꯑꯃ ꯐꯪꯗꯅ ꯂꯩꯔꯤꯕ ꯑꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯃꯅꯤꯄꯨꯔ ꯍꯥꯏ ꯀꯣꯔꯠ ꯅꯠꯇ꯭ꯔꯒ ꯍꯥꯏ ꯀꯣꯔꯠ ꯑꯣꯐ ꯃꯅꯤꯄꯨꯔꯒꯤ ꯑꯦꯗꯚꯣꯀꯦꯠ ꯑꯣꯏꯕꯤꯔꯤꯕ ꯑꯩꯈꯣꯏꯒꯤ ꯑꯣꯖꯥ ꯀꯦ.ꯑꯦꯁ., ꯑꯩꯈꯣꯏ ꯑꯣꯖꯥ ꯕꯤ ꯄ꯭ꯔꯦꯝ ꯁꯔꯃ ꯍꯥꯏꯕ ꯇꯥꯔꯦ꯫ ꯑꯣꯖꯥ ꯄ꯭ꯔꯦꯝ ꯁꯔꯃꯕꯨ ꯑꯍꯥꯟꯕꯗ ꯇꯔꯥꯝꯅ ꯑꯣꯛꯆꯔꯤ꯫ Welcome to the show. Appreciate your joining. Also joining us, State Nodal Officer IEC and IPTE MGNREGA Monitoring Cell, Government of ꯃꯅꯤꯄꯨꯔꯒꯤ ꯑꯩꯈꯣꯏꯒꯤ ꯑꯣꯖꯥꯅꯤ, ꯑꯩꯈꯣꯏꯒꯤ ꯁ꯭ꯇꯦꯠ ꯅꯣꯗꯦꯜ ꯑꯣꯐꯤꯁꯔ ꯑꯣꯏꯕꯤꯔꯤꯕ ꯀꯦ ꯑꯦꯆ ꯏꯕꯣꯆꯧꯕ꯫ ꯑꯣꯖꯥ ꯏꯕꯣꯆꯧꯕꯁꯨ ꯇꯔꯥꯝꯅ ꯑꯣꯛꯆꯔꯤ꯫ Welcome to the show, appreciate you joining too. ꯑꯍꯥꯟꯕ ꯀ꯭ꯋꯦꯁꯆꯟꯁꯦ ꯑꯩ ꯑꯣꯖꯥ ꯄ꯭ꯔꯦꯝ ꯁꯔꯃꯗ ꯂꯥꯛꯆꯒꯦ꯫ ꯑꯣꯖꯥ, ꯑꯣꯖꯥꯅ ꯍꯟꯗꯛꯇ ꯏꯀꯨꯏ ꯀꯨꯏꯗꯅ ꯍꯥꯏꯕ ꯇꯥꯔꯦ, ꯑꯟꯑꯦꯝꯄ꯭ꯂꯣꯏꯃꯦꯟꯠ ꯑꯦꯂꯥꯋꯦꯟꯁ ꯐꯪꯗꯕꯒꯤ ꯑꯩꯈꯣꯏ ꯀꯦꯁ ꯑꯃ ꯐꯥꯏꯠ ꯇꯧꯕꯤꯈꯤ ꯍꯥꯏꯇꯥꯔꯦ, ꯑꯩꯈꯣꯏꯒꯤ ꯀꯩꯔꯛ ꯒ꯭ꯔꯥꯝ ꯄꯟꯆꯥꯌꯠ, ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯑꯗꯨꯒꯨꯝꯕ ꯒ꯭ꯔꯥꯝ ꯄꯟꯆꯥꯌꯠꯀꯤ ꯃꯤꯑꯣꯏ ꯈꯔꯒꯤ꯫ ꯃꯗꯨꯒꯤ ꯏꯟꯁꯤꯗꯦꯟꯁꯦ ꯀꯦꯁ ꯁ꯭ꯇꯗꯤ ꯑꯃ ꯑꯣꯏꯅ ꯀꯔꯝꯅ ꯊꯣꯛꯈꯤꯕꯅꯣ, ꯀꯔꯤꯅꯣ, ꯈꯤꯇꯪ ꯑꯣꯖꯥꯅ ꯍꯥꯏꯕꯤꯌꯨ꯫ ꯃꯁꯤ ꯑꯩꯈꯣꯏꯒꯤ ꯃꯅꯤꯄꯨꯔ ꯍꯥꯏ ꯀꯣꯔꯠꯇ ꯍꯟꯗꯛ ꯊꯥꯈꯤꯕ ꯔꯤꯠ ꯄꯤꯇꯤꯁꯟꯁꯦ, ꯀꯦꯁ ꯅꯝꯕꯔ 980ꯁꯤ, Mahatma Gandhi National Rural Employment Guarantee Scheme, ꯃꯌꯥꯝꯅ MGNREGS, ꯍꯥꯟꯅꯅ NREGS ꯍꯥꯏꯔꯝꯕꯅꯤ, ꯑꯗꯨꯕꯨ MGNREGS ꯑꯅ ꯍꯧꯖꯤꯛ ꯃꯍꯥꯠꯃꯥ ꯒꯥꯟꯙꯤ ꯅꯞꯁꯟꯈ꯭ꯔꯦ꯫ ꯅꯞꯁꯟꯈ꯭ꯔꯦ꯫ ꯍꯥꯏꯔꯤꯕ ꯑꯦꯛ ꯑꯁꯤꯒꯤ ꯃꯈꯥꯗ ꯑꯩꯈꯣꯏꯒꯤ ꯖꯣꯕ ꯀꯥꯔꯗ ꯍꯣꯜꯗꯔꯁꯤꯡꯁꯤꯅ ꯊꯕꯛ ꯄꯤꯌꯨ ꯍꯥꯏꯅ ꯑꯦꯄ꯭ꯂꯤꯀꯦꯁꯟ ꯐꯣꯔ ꯋꯥꯔꯛ ꯊꯥꯗꯨꯅ ꯃꯈꯣꯏꯗꯒꯤ ꯑꯦꯄ꯭ꯂꯤꯀꯦꯁꯟ ꯗꯤꯃꯥꯟ ꯇꯧꯕ ꯌꯥꯏ꯫ ꯍꯥꯏꯔꯤꯕ ꯑꯦꯄ꯭ꯂꯤꯀꯦꯁꯟ ꯐꯣꯔ ꯋꯥꯔꯛꯁꯤ ꯗꯤꯃꯥꯟ ꯇꯧꯔꯕ ꯃꯇꯨꯡꯁꯤꯗ ꯊꯕꯛ ꯄꯤꯕ ꯉꯝꯗ꯭ꯔꯕꯗꯤ, 15 ꯗꯦꯖ ꯐꯥꯎꯒꯤ ꯃꯅꯨꯡꯗ ꯊꯕꯛꯁꯤ ꯄꯤꯕ ꯉꯝꯗ꯭ꯔꯕꯗꯤ, ꯍꯥꯏꯔꯤꯕ ꯖꯣꯕ ꯀꯥꯔꯗ ꯍꯣꯜꯗꯔꯁꯤꯡꯁꯤꯗ ꯑꯟꯑꯦꯝꯄ꯭ꯂꯣꯏꯃꯦꯟꯠ ꯑꯦꯂꯥꯋꯦꯟꯁ ꯍꯥꯏꯗꯅ ꯀꯝꯄꯦꯟꯁꯦꯁꯟ ꯃꯈꯜ ꯑꯃꯅꯤ꯫ ꯁ꯭ꯇꯦꯠꯁꯤꯅ ꯍꯥꯏꯔꯤꯕ ꯅꯝꯗꯅ ꯅꯨꯃꯤꯠ 100ꯅꯤꯗꯤ ꯊꯕꯛ ꯄꯤꯒꯗꯕꯗꯣ ꯄꯤꯕ ꯉꯝꯗ꯭ꯔꯕꯗꯤ, ꯅꯪꯅ ꯑꯟꯑꯦꯝꯄ꯭ꯂꯣꯏꯃꯦꯟꯠ ꯑꯦꯂꯥꯋꯦꯟꯁ ꯑꯁꯦ ꯍꯥꯏꯔꯤꯕ ꯖꯣꯕ ꯀꯥꯔꯗ ꯍꯣꯜꯗꯔꯁꯤꯡꯗꯨꯗ ꯀꯝꯄꯜꯁꯔꯤꯗꯤ ꯌꯧꯍꯟꯒꯗꯕꯗꯣ ꯌꯧꯍꯟꯕ ꯉꯝꯗ꯭ꯔꯕꯅꯤꯅ, ꯅꯍꯥꯛꯅ ꯀꯝꯄꯦꯟꯁꯦꯁꯟ ꯑꯣꯏꯅ ꯄꯩꯁꯥ ꯄꯤꯒꯗꯕꯅꯤ ꯍꯥꯏꯕ ꯑꯗꯨꯒꯨꯝꯂꯕ ꯅꯤꯌꯣꯝꯗꯣ ꯆꯠꯅꯗꯅ ꯂꯩꯔꯛꯄꯅꯤ꯫ ꯀꯔꯝꯅ ꯇꯧꯒꯦ ꯍꯥꯏꯗ, ꯖꯣꯕ ꯀꯥꯔꯗ ꯍꯣꯜꯗꯔ 12ꯅꯤ, ꯑꯗꯨꯒ ꯇꯤ ꯑꯩꯆ ꯄ꯭ꯔꯐꯨꯜꯂꯣ, ꯑꯗꯨꯒ ꯃꯍꯥꯛꯀ ꯂꯣꯏꯅꯕ ꯃꯤꯑꯣꯏ 12ꯅ ꯊꯥꯕꯅꯤ꯫ ꯖꯣꯕ ꯀꯥꯔꯗ ꯍꯣꯜꯗꯔꯁꯤꯡꯁꯤꯅ ꯀꯩꯔꯛ ꯒ꯭ꯔꯥꯝ ꯄꯟꯆꯥꯌꯠ ꯃꯤꯑꯣꯏ 12 ꯍꯥꯏꯇꯥꯔꯦ꯫ ꯃꯤꯑꯣꯏ 12꯫ ꯕꯦꯅꯤꯐꯤꯁꯔꯤ 12, ꯖꯣꯕ ꯀꯥꯔꯗ ꯍꯣꯜꯗꯔ 12ꯅ꯫ ꯖꯣꯕ ꯀꯥꯔꯗ ꯍꯣꯜꯗꯔ 12ꯁꯤꯅ꯫ ꯍꯥꯏꯔꯤꯕ ꯖꯣꯕ ꯀꯥꯔꯗ ꯍꯣꯜꯗꯔ 12ꯁꯤꯅ ꯑꯦꯄ꯭ꯂꯤꯀꯦꯁꯟ ꯐꯣꯔ ꯋꯥꯔꯛꯁꯤ ꯊꯥꯔꯦ꯫ ꯊꯥꯕꯗꯒꯤ ꯃꯣꯏꯒꯤ ꯀꯦꯁꯀꯤ ꯄꯦꯔꯣꯗ ꯌꯧꯗ꯭ꯔꯤꯉꯩ ꯃꯔꯛꯇ ꯑꯦꯄ꯭ꯂꯤꯀꯦꯁꯟ ꯐꯣꯔ ꯋꯥꯔꯛꯁꯤ ꯂꯧꯕꯤꯌꯨ ꯌꯥꯗꯕ, ꯃꯗꯨꯒꯤ ꯄ꯭ꯔꯣꯕ꯭ꯂꯦꯝ ꯃꯌꯥꯝ ꯂꯩꯈ꯭ꯔꯦ꯫ ꯑꯗꯣ ꯒ꯭ꯔꯥꯝ ꯄꯟꯆꯥꯌꯠꯅ ꯂꯧꯕ ꯇꯉꯥꯏ ꯐꯗꯅ ꯌꯥꯔꯛꯇ꯭ꯔꯕꯗꯤ BDOꯒꯤ ꯈꯨꯠꯊꯥꯡꯗ ꯑꯦꯄ꯭ꯂꯤꯀꯦꯁꯟ ꯐꯣꯔ ꯋꯥꯔꯛꯁꯤ ꯔꯤꯁꯤꯞ ꯇꯧꯕ ꯌꯥꯏ꯫ ꯑꯗꯨꯅ ꯑꯦꯄ꯭ꯂꯤꯀꯦꯁꯟ ꯐꯣꯔ ꯋꯥꯔꯛꯁꯤ ꯂꯧꯕꯤꯌꯨ ꯌꯥꯔꯛꯇꯕꯗꯒꯤ ꯂꯧꯕꯤꯌꯨ ꯌꯥꯗ꯭ꯔꯤꯁꯦ ꯒ꯭ꯔꯥꯝ ꯄꯟꯆꯥꯌꯠꯅ ꯒ꯭ꯔꯥꯝ ꯄꯟꯆꯥꯌꯠꯅ ꯂꯧꯕꯤꯌꯨ ꯌꯥꯗꯕ꯫ ꯂꯧꯕꯤꯌꯨ ꯌꯥꯔꯛꯇ꯭ꯔꯕꯅꯤꯅ ꯃꯣꯏꯒꯤ ꯂꯥꯁ ꯑꯣꯞꯁꯟꯁꯤ, ꯑꯜꯇꯔꯅꯦꯇꯤꯞ ꯑꯣꯞꯁꯟꯁꯤ ꯑꯇꯩ ꯑꯝꯇ ꯂꯩꯇ꯭ꯔꯦꯕ꯫ ꯂꯩꯇ꯭ꯔꯕꯅꯤꯅ ꯃꯣꯏꯅ ꯑꯣꯝꯕꯨꯁꯃꯦꯟꯗ ꯆꯠꯂꯦ꯫ ꯑꯣꯀꯦ, ꯗꯤꯁꯇ꯭ꯔꯤꯛ ꯑꯣꯝꯕꯨꯁꯃꯦꯟꯗ꯫ ꯗꯤꯁꯇ꯭ꯔꯤꯛ ꯑꯣꯝꯕꯨꯁꯃꯦꯟ ꯑꯟꯗꯔ MGNREGSꯁꯦ꯫ ꯃꯣꯏꯒꯤ ꯔꯣꯜꯗꯤ ꯀꯩꯅꯣꯕꯨ, ꯄꯕ꯭ꯂꯤꯛꯁꯤꯡꯁꯤꯗ ꯒꯥꯔꯦꯟꯇꯤ ꯇꯧꯔꯕ ꯁꯨꯝꯕ ꯑꯩꯈꯣꯏꯒꯤ ꯁ꯭ꯀꯤꯝꯁꯤꯒꯤ ꯃꯈꯥꯗ ꯃꯣꯏꯅ ꯐꯪꯖꯒꯗꯕ ꯍꯛꯇꯨ ꯃꯠꯇꯅ ꯂꯩꯔꯕ ꯃꯇꯝꯗ, ꯃꯣꯏꯒꯤ ꯍꯛꯁꯤꯡꯗꯨ ꯐꯪꯅꯅꯕꯒꯤꯗꯃꯛꯇ, ꯀꯔꯤꯒꯨꯝꯕ ꯒ꯭ꯔꯤꯚꯥꯟꯁ ꯈꯔ ꯐꯪꯅꯅꯕꯒꯤꯗꯃꯛꯇ ꯍꯧꯖꯤꯛꯀꯤ ꯍꯥꯏꯔꯤꯕ ꯑꯣꯝꯕꯨꯁꯃꯦꯟꯁꯤ ꯗꯤꯁꯇ꯭ꯔꯤꯛ ꯈꯨꯗꯤꯡꯃꯛꯀꯤ DC ꯑꯣꯐꯤꯁꯀꯤ ꯀꯣꯝꯄ꯭ꯂꯦꯛꯁ ꯃꯅꯨꯡꯁꯤꯗ ꯊꯝꯒꯗꯕꯅꯤ, ꯑꯦꯛꯁꯤꯗꯁꯨ ꯌꯥꯎꯕꯅꯤ꯫ ꯍꯥꯏꯔꯤꯕꯁꯤ ꯃꯇꯨꯡ ꯏꯟꯅ ꯍꯧꯖꯤꯛ ꯍꯥꯏꯔꯤꯕ ꯑꯣꯝꯕꯨꯁꯃꯦꯟꯁꯤ ꯂꯩꯕꯅꯤ꯫ ꯑꯣꯝꯕꯨꯁꯃꯦꯟꯁꯤꯗ ꯃꯈꯣꯏꯅ ꯋꯥꯀꯠꯂꯒ ꯍꯥꯏꯔꯤꯕ ꯑꯩꯈꯣꯏ ꯑꯦꯄ꯭ꯂꯤꯀꯦꯁꯟ ꯐꯣꯔ ꯋꯥꯔꯛꯁꯤ ꯊꯥꯔꯦ, ꯃꯣꯏꯅ ꯂꯧꯕꯤꯌꯨ ꯌꯥꯗ꯭ꯔꯦ, ꯑꯗꯨꯅ ꯑꯣꯝꯕꯨꯁꯃꯦꯟꯒꯤ ꯈꯨꯠꯊꯥꯡꯗ BDOꯗ ꯂꯧꯍꯟꯕꯤꯌꯨ ꯍꯥꯏꯕꯁꯤ ꯑꯦꯄ꯭ꯂꯤꯀꯦꯁꯟꯁꯦ ꯊꯥꯔꯒ ꯑꯣꯝꯕꯨꯁꯃꯦꯟꯅ BDOꯗ ꯔꯤꯁꯤꯞ ꯇꯧꯔꯒ ꯍꯥꯏꯔꯤꯕ BDOꯁꯤꯅ ꯋꯤꯗꯤꯟ 15 ꯗꯦꯖ ꯑꯦꯄ꯭ꯂꯤꯀꯦꯁꯟꯁꯤ ꯂꯧꯁꯤꯟꯈ꯭ꯔꯕ ꯃꯇꯨꯡꯗ ꯊꯕꯛ ꯄꯤꯕ ꯉꯝꯗꯕꯅꯤ꯫ ꯑꯗꯨꯅ ꯊꯕꯛ ꯄꯤꯕ ꯉꯝꯗ꯭ꯔꯕꯅꯤꯅ ꯍꯥꯏꯔꯤꯕ ꯖꯣꯕ ꯀꯥꯔꯗ ꯍꯣꯜꯗꯔꯁꯤꯡꯁꯤꯗ ꯄꯤꯐꯝ ꯊꯣꯛꯏꯕ ꯑꯦꯛꯁꯤꯒꯤ ꯃꯇꯨꯡ ꯏꯟꯅ ꯌꯥꯎꯔꯤꯕ ꯑꯟꯏꯝꯄ꯭ꯂꯣꯏꯃꯦꯟ ꯑꯦꯂꯥꯋꯦꯟꯁꯁꯦ ꯃꯁꯤ ꯄꯤꯕꯤꯔꯣꯅ ꯗꯤꯃꯥꯟ ꯇꯧꯕꯅꯤ꯫ ꯑꯗꯨꯅ ꯉꯁꯥꯏꯒꯤ ꯑꯣꯝꯕꯨꯁꯃꯦꯟꯁꯤꯅ BDOꯅꯆꯤꯡꯕꯗ ꯆꯦ ꯊꯥꯗꯅ ꯌꯥꯝ ꯊꯨꯅ ꯄꯤꯅꯅꯕ ꯈꯣꯠꯅꯅꯕ ꯍꯥꯏ, ꯑꯗꯣ ꯃꯇꯝꯗꯨꯒꯤ ꯈꯔ ꯃꯇꯝ ꯊꯦꯡꯊꯈꯤꯕ ꯈꯣꯠꯈꯤꯕ ꯂꯩꯔꯒ ꯄꯤꯗꯗꯅ ꯂꯩꯕꯅꯤ꯫ ꯑꯗꯣ ꯃꯁꯤꯗꯁꯨ ꯌꯥꯝ ꯅꯨꯡꯉꯥꯏꯕ ꯂꯩ, ꯑꯣꯝꯕꯨꯁꯃꯦꯟꯒꯤꯁꯨ ꯃꯈꯥ ꯄꯣꯜꯂꯤ꯫ ꯑꯣꯝꯕꯨꯁꯃꯦꯟꯁꯦ ꯑꯃꯨꯛ ꯃꯇꯝ ꯁꯥꯡꯅ ꯑꯃꯨꯛ ꯉꯁꯥꯏꯒꯤ ꯑꯦꯋꯥꯔꯗ ꯍꯥꯏꯅꯩ, ꯑꯣꯝꯕꯨꯁꯃꯦꯟꯅ ꯇꯥꯕ ꯑꯩꯈꯣꯏꯒꯤ ꯑꯣꯔꯗꯔꯁꯦ ꯑꯣꯔꯗꯔ ꯍꯥꯏꯅꯗꯦ, ꯑꯦꯋꯥꯔꯗ ꯀꯧꯏ꯫ ꯉꯁꯥꯏ NREGAꯒꯤ ꯃꯇꯨꯡ ꯏꯟꯅꯅꯦ ꯑꯦꯋꯥꯔꯗ ꯍꯥꯏꯒꯅꯤ ꯃꯣꯏꯗꯗꯤ꯫ ꯑꯗ ꯑꯦꯋꯥꯔꯗꯁꯤ ꯇꯥꯕꯤꯌꯨ ꯌꯥꯗꯗꯅ ꯃꯥ ꯑꯃꯨꯛ ꯂꯩꯕꯅꯤ꯫ ꯑꯗꯨ ꯐꯥꯎꯗ ꯃꯥꯅ ꯑꯃꯨꯛ ꯇꯥꯕꯤꯒꯗꯕ, ꯃꯥꯅ ꯑꯃꯨꯛ ꯇꯥꯕꯤꯗꯅ ꯂꯩꯕ ꯑꯁꯤ ꯖꯣꯕ ꯀꯥꯔꯗ ꯍꯣꯜꯗꯔꯁꯤꯡꯁꯦ ꯀꯌꯥꯝ ꯋꯥꯔꯝꯒꯗꯒꯦ, ꯔꯥꯖ ꯅꯣꯡꯊꯣꯝꯕ ꯌꯦꯡꯕꯤꯌꯨ꯫ ꯁꯤꯅꯤ ꯉꯁꯥꯏꯒꯤ ꯈꯨꯡꯒꯪꯗ ꯁꯐꯔ ꯇꯧꯔꯤꯕꯁꯤꯡꯁꯦ꯫ ꯑꯗꯨꯅ ꯉꯁꯥꯏꯒꯤ ꯋꯥꯔꯕꯅꯤꯅ ꯃꯈꯣꯏꯅ ꯑꯃꯨꯛ ꯉꯁꯥꯏꯒꯤ ꯖꯣꯕ ꯀꯥꯔꯗ ꯍꯣꯜꯗꯔꯁꯤꯡꯁꯤꯅ ꯉꯁꯥꯏꯒꯤ ꯑꯣꯝꯕꯨꯁꯃꯦꯟꯁꯤꯗ ꯉꯁꯥꯏꯒꯤ ꯑꯦꯄ꯭ꯔꯣꯆ ꯇꯧꯕꯁꯤꯗ ꯃꯥꯅ ꯄꯤꯗ ꯂꯩꯕꯗꯣ ꯊ꯭ꯔꯨ RTI ꯑꯦꯛ ꯉꯁꯥꯏꯒꯤ ꯑꯦꯄ꯭ꯂꯤꯀꯦꯁꯟ ꯊꯥꯔꯒ ꯑꯣꯝꯕꯨꯁꯃꯦꯟꯅ ꯍꯧꯖꯤꯛꯀꯤ ꯍꯥꯏꯔꯤꯕ ꯖꯣꯕ ꯀꯥꯔꯗ ꯍꯣꯜꯗꯔ 12ꯁꯤꯒꯤ ꯑꯟꯏꯝꯄ꯭ꯂꯣꯏꯃꯦꯟ ꯑꯦꯂꯥꯋꯦꯟꯁ ꯇꯥꯗꯗꯅ ꯂꯩꯔꯤꯕꯒꯤ ꯃꯔꯝ ꯀꯔꯤꯅꯣ? ꯇꯥꯔꯣꯏꯗꯧꯕꯒꯤ ꯃꯔꯝ ꯂꯩꯔꯕꯗꯤ ꯍꯥꯏꯌꯨ, ꯀꯔꯝꯕ ꯑꯦꯛ ꯔꯨꯜꯗ ꯂꯩꯕꯒꯦ? ꯍꯥꯏꯔꯤꯕ ꯑꯟꯏꯝꯄ꯭ꯂꯣꯏꯃꯦꯟꯒꯤ ꯑꯦꯋꯥꯔꯗꯁꯦ ꯀꯔꯝꯕ ꯃꯇꯝꯗ ꯇꯥꯕꯤꯒꯗꯣꯏꯅꯣ ꯍꯥꯏꯕꯅꯆꯤꯡꯕ ꯊ꯭ꯔꯨ RTI ꯑꯦꯛ ꯑꯦꯄ꯭ꯂꯤꯀꯦꯁꯟ ꯊꯥꯔꯀꯥꯟꯗ ꯃꯥꯁꯤ ꯑꯦꯄ꯭ꯂꯤꯀꯦꯁꯟꯁꯤ ꯊꯥꯔ ꯃꯇꯨꯡꯗꯗꯤ ꯄꯤꯗꯕ ꯌꯥꯗꯕꯅꯤꯅ ꯃꯇꯝꯗꯨꯒꯤ ꯆꯤꯐ ꯏꯟꯐꯣꯔꯃꯦꯁꯟ ꯀꯃꯤꯁꯅꯔꯅ ꯑꯀꯟꯕ ꯌꯥꯊꯪ ꯄꯤꯔꯒ ꯄꯤꯔꯣꯏꯗꯧꯕꯒꯤ ꯃꯔꯝ ꯀꯔꯤ ꯂꯩ? ꯅꯪꯒꯤ ꯁꯣ ꯀꯣꯁ ꯍꯜꯂꯛꯎ ꯍꯥꯏꯕꯅꯆꯤꯡꯕ ꯃꯌꯥꯝ ꯇꯧꯔꯕ ꯃꯇꯨꯡꯗꯒꯤ ꯑꯣꯝꯕꯨꯁꯃꯦꯟꯁꯤꯅ ꯃꯥ ꯂꯥꯁꯇ ꯈꯥꯡꯕ ꯉꯝꯗꯕꯗꯤ ꯍꯥꯏꯔꯤꯕ ꯑꯟꯏꯝꯄ꯭ꯂꯣꯏꯃꯦꯟ ꯑꯦꯂꯥꯋꯦꯟꯁꯁꯤ ꯇꯥꯕꯅꯤ꯫ ꯇꯥꯔꯕ ꯃꯇꯨꯡꯁꯤꯗ ꯑꯃꯨꯛ ꯖꯣꯕ ꯀꯥꯔꯗ ꯍꯣꯜꯗꯔꯁꯤꯡꯁꯦ ꯀꯌꯥꯃꯨꯛ ꯃꯦꯟꯇꯦꯜꯂꯤ ꯑꯦꯟ ꯐꯤꯖꯤꯀꯦꯜꯂꯤ ꯑꯋꯥꯕ ꯐꯪꯒꯦꯁꯦ꯫ ꯃꯣꯏꯁꯤ ꯉꯁꯥꯏꯒꯤ ꯑꯣꯝꯕꯨꯁꯃꯦꯟꯒꯤ ꯑꯦꯋꯥꯔꯗꯁꯤ ꯇꯥꯔꯛꯄ ꯃꯇꯝꯗ ꯒ꯭ꯔꯥꯝ ꯄꯟꯆꯥꯌꯠꯁꯤꯡꯁꯦ, ꯃꯁꯤ ꯑꯩꯈꯣꯏꯒꯤ ꯃꯅꯤꯄꯨꯔꯗ ꯊꯣꯛꯄ ꯃꯥꯜ ꯄ꯭ꯔꯥꯛꯇꯤꯁꯦꯁ ꯍꯥꯏꯗꯨꯅꯤ, ꯇꯧꯍꯩꯗꯕ ꯄ꯭ꯔꯥꯛꯇꯤꯁ ꯃꯌꯥꯝꯅꯤ꯫ ꯉꯁꯥꯏꯒꯤ ꯃꯥꯁꯤ ꯑꯦꯋꯥꯔꯗꯁꯤ ꯇꯥꯔꯕ ꯃꯇꯨꯡꯁꯤꯗ ꯐꯟ ꯊꯤꯡꯖꯤꯜꯂꯦ ꯍꯥꯏꯕꯁꯤ ꯆꯠꯅꯕꯤꯅꯤ꯫ ꯐꯟ ꯊꯤꯡꯖꯤꯜꯂꯦ ꯍꯥꯏꯔꯗꯤ ꯉꯁꯥꯏꯒꯤ ꯖꯣꯕ ꯀꯥꯔꯗ ꯍꯣꯜꯗꯔ 12ꯁꯤꯗ ꯃꯌꯥꯝꯁꯤꯅ ꯌꯦꯛꯅꯕ ꯑꯣꯜꯂꯛꯑꯅꯦꯕ꯫ ꯌꯦꯛꯅꯕ ꯑꯣꯜꯂꯒ ꯃꯉꯣꯟꯗ ꯆꯣꯡꯁꯤꯜꯂꯒ ꯌꯦꯛꯅꯁꯟꯕ ꯑꯣꯏꯈ꯭ꯔꯒ ꯍꯥꯏꯔꯤꯕꯁꯤ ꯉꯁꯥꯏꯒꯤ ꯂꯥꯛꯏꯕ ꯃꯣꯏꯒꯤ ꯗꯤꯃꯥꯟ ꯇꯧꯔꯤꯕ ꯉꯁꯥꯏꯒꯤ ꯄꯣꯠꯁꯦ ꯃꯥꯡꯉꯒ ꯂꯣꯏꯖꯈꯤꯅꯕꯁꯤꯁꯨ ꯀꯔꯤꯒꯨꯝꯕ ꯀꯥꯟꯗ ꯑꯗꯨꯝ ꯊꯣꯛꯄ ꯊꯕꯛ ꯊꯧꯑꯣꯡꯅꯤ ꯃꯅꯤꯄꯨꯔꯗ꯫ ꯑꯗꯨꯃꯥꯏꯅ ꯇꯧꯗꯅ ꯇꯧꯕꯗꯒꯤ ꯖꯣꯕ ꯀꯥꯔꯗ ꯍꯣꯜꯗꯔꯁꯤꯡꯁꯤ ꯃꯣꯏꯗ ꯉꯁꯥꯏꯒꯤ ꯌꯥꯝꯅ ꯑꯋꯥꯕ ꯈꯔꯗꯤ ꯃꯦꯟꯇꯦꯜꯂꯤ, ꯐꯤꯖꯤꯀꯦꯜꯂꯤ ꯈꯔꯗꯤ ꯑꯗꯨꯝ ꯊꯦꯡꯅꯈꯤꯕꯖꯥꯠꯅꯤ꯫ ꯑꯗꯨꯃꯥꯏꯅ ꯂꯥꯛꯑꯕ ꯃꯇꯨꯡꯁꯤꯗ ꯇꯥꯔꯤꯕ ꯑꯣꯔꯗꯔꯁꯤ ꯏꯝꯄ꯭ꯂꯤꯃꯦꯟ ꯇꯧꯗꯗꯅ ꯂꯩꯔꯦ ꯃꯇꯝꯗꯨꯗ꯫ ꯑꯗꯨꯗꯒꯤꯗꯤ ꯉꯁꯥꯏꯒꯤ ꯍꯥꯏ ꯀꯣꯔꯠꯇ ꯀꯦꯁ ꯑꯃ ꯊꯥꯕꯅꯤ ꯃꯇꯝꯗꯨꯗ꯫ ꯊꯥꯕꯁꯤ ꯉꯁꯥꯏꯒꯤ ꯃꯇꯝꯗꯨꯒꯤ ꯄ꯭ꯔꯙꯥꯟ ꯑꯃꯅ, ꯏꯂꯦꯛꯇꯦꯠ ꯄ꯭ꯔꯙꯥꯟ ꯃꯇꯝꯗꯨꯒꯤ ꯃꯤꯡ ꯑꯣꯏꯅꯗꯤ ꯄꯟꯖꯔꯔꯣꯏ, ꯃꯗꯨꯅ ꯉꯁꯥꯏꯒꯤ ꯑꯃꯨꯛ ꯃꯁꯤꯒꯤ ꯑꯦꯋꯥꯔꯗꯁꯦ ꯆꯠꯅꯐꯝ ꯊꯣꯛꯇꯦꯅ ꯀ꯭ꯋꯥꯁ ꯇꯧꯕꯤꯌꯣꯅ ꯊꯥꯕꯅꯤ꯫ ꯃꯇꯝꯗꯨꯒꯤ ꯑꯩꯈꯣꯏꯒꯤ ꯑꯣꯅꯔꯦꯕꯜ ꯍꯥꯏ ꯀꯣꯔꯠꯁꯤꯒꯤ ꯑꯩꯈꯣꯏꯒꯤ ꯖꯁꯇꯤꯁ ꯑꯦꯟ ꯀꯣꯇꯦꯁꯣꯔꯅ ꯍꯥꯏꯔꯤꯕꯁꯤ ꯑꯃꯨꯛ ꯗꯤꯁꯃꯤꯁ ꯇꯧꯕꯅꯦ꯫ ꯃꯔꯝ ꯆꯥꯗꯦ, ꯑꯦꯋꯥꯔꯗ ꯑꯣꯝꯕꯨꯗꯁꯃꯦꯟ ꯇꯥꯔꯤꯕ ꯑꯦꯋꯥꯔꯗꯁꯤꯗ ꯅꯪꯅ ꯀꯛꯅꯅꯕꯒꯤ ꯄ꯭ꯔꯙꯥꯟꯒꯤ ꯄꯦꯇꯤꯁꯟꯁꯦ꯫ ꯄꯦꯇꯤꯁꯅꯔ ꯄ꯭ꯔꯙꯥꯟꯁꯤꯒꯤ ꯁꯤ ꯀꯛꯈ꯭ꯔꯕ ꯃꯇꯨꯡꯁꯤꯗ ꯍꯥꯏꯔꯤꯕ ꯔꯤꯠ ꯄꯦꯇꯤꯁꯟꯁꯤ 2015ꯒꯤ ꯅꯕꯦꯝꯕꯔꯒꯤ 30ꯗꯅꯤ꯫ 2015ꯒꯤ ꯅꯕꯦꯝꯕꯔ 30ꯗ ꯍꯧꯖꯤꯛ ꯔꯤꯠ ꯄꯦꯇꯤꯁꯟꯁꯦ ꯊꯥꯔꯒ ꯍꯥꯏꯔꯤꯕ ꯉꯁꯥꯏꯒꯤ ꯏꯅꯧ ꯅꯧꯅ ꯍꯥꯏꯔꯤꯕ ꯑꯣꯝꯕꯨꯗꯁꯃꯦꯟꯗ ꯇꯥꯔꯤꯕ ꯑꯣꯔꯗꯔ ꯑꯦꯋꯥꯔꯗꯁꯦ ꯃꯁꯤ ꯏꯝꯄ꯭ꯂꯤꯃꯦꯟ ꯇꯧꯕꯤꯌꯨꯅ ꯍꯥꯏ ꯀꯣꯔꯠꯇ ꯊꯥꯔꯒ ꯌꯥꯝꯅ ꯑꯀꯟꯕ ꯑꯥꯔꯒꯨꯃꯦꯟ 14 ꯇꯥꯏꯝꯁꯀꯨꯝꯕ ꯇꯧꯔꯕ ꯃꯇꯨꯡꯗ ꯍꯥꯏꯔꯤꯕ ꯍꯤꯌꯔꯤꯡꯁꯦ 14 ꯍꯤꯌꯔꯤꯡ 14ꯔꯛ ꯆꯠꯊꯔꯕ ꯃꯇꯨꯡꯗꯅꯤ꯫ ꯅꯨꯃꯤꯠ 15ꯅꯤ ꯑꯩꯈꯣꯏꯒꯤ ꯂꯥꯔꯅꯦꯠ ꯀꯥꯎꯟꯁꯤꯜ ꯐꯣꯔ ꯔꯦꯁꯄꯣꯟꯗꯦꯟ ꯍꯥꯏꯇꯥꯔꯦ, ꯑꯇꯣꯞꯄ ꯃꯥꯏꯀꯩꯒꯤ ꯂꯦꯞꯄꯤꯕ ꯎꯀꯤꯜꯁꯤꯡ ꯃꯣꯏꯒꯤ ꯑꯩꯈꯣꯏꯅ ꯁꯕꯃꯤꯠ ꯇꯧꯕ ꯍꯥꯏꯁꯦ ꯎꯀꯤꯜꯒꯤ ꯂꯣꯟꯅꯤ꯫ ꯑꯩꯈꯣꯏꯒꯤ ꯖꯖꯗ ꯑꯩꯈꯣꯏꯅ ꯄꯨꯈꯠꯂꯤꯕ ꯋꯥꯐꯝꯁꯤꯡꯗꯣ ꯍꯟꯖꯟ ꯍꯟꯖꯟ ꯇꯥꯟꯅꯔꯕ ꯃꯇꯨꯡꯁꯤꯗ ꯅꯪ ꯅꯪꯒꯤ ꯐꯥꯏꯟꯗꯤꯡꯁꯤꯡ ꯄꯨꯊꯣꯔꯛꯎ ꯁꯤꯗ, ꯑꯗꯨ ꯄ꯭ꯔꯥꯏꯃꯥ ꯐꯦꯁꯤꯅ ꯀꯔꯤꯅꯣ ꯍꯥꯏꯕꯅꯆꯤꯡꯕ ꯃꯌꯥꯝꯁꯤ ꯄꯨꯊꯣꯛꯅꯔꯒ ꯑꯦꯅꯥꯂꯥꯏꯁꯤꯁ ꯃꯌꯥꯝ ꯇꯧꯔ ꯃꯇꯨꯡꯗ ꯍꯥꯏꯔꯤꯕ ꯔꯥꯏꯁꯤ ꯏꯝꯄ꯭ꯂꯤꯃꯦꯟ ꯇꯧ꯫ ꯐꯥꯏꯅꯦꯜꯂꯤ ꯍꯥꯏ ꯀꯣꯔꯠꯅ ꯍꯥꯏ ꯀꯣꯔꯠꯅ ꯇꯥꯈꯤꯕꯅꯤ ꯁꯨꯃꯥꯏꯅ꯫ ꯑꯣꯝꯕꯨꯗꯁꯃꯦꯟꯅ ꯊꯣꯛꯈꯤꯕ ꯑꯦꯋꯥꯔꯗꯁꯤ ꯏꯝꯄ꯭ꯂꯤꯃꯦꯟ ꯇꯧ ꯍꯥꯏꯗꯅ ꯍꯥꯏ ꯀꯣꯔꯠꯅꯁꯨ ꯑꯍꯛꯄ ꯑꯣꯔꯗꯔ ꯍꯥꯏꯇꯥꯔꯦ꯫ ꯐꯥꯏꯅꯦꯜꯂꯤ ꯉꯁꯥꯏ ꯑꯦꯋꯥꯔꯗ ꯑꯣꯏꯔꯝꯕꯗ ꯍꯟꯗꯛꯇꯤ ꯍꯥꯏ ꯀꯣꯔꯠꯀꯤ ꯑꯣꯔꯗꯔ ꯂꯥꯛꯑꯦ꯫ ꯑꯗꯨꯕꯨ ꯃꯗꯨꯁꯨ ꯍꯧꯖꯤꯛ ꯊꯥ 2ꯒꯤ ꯃꯅꯨꯡꯗ ꯄꯤꯊꯣꯛꯎ ꯍꯥꯏꯕꯒꯤ ꯋꯥꯐꯝ ꯂꯩꯔꯤꯕꯅꯤꯅ, ꯃꯥꯅꯦ, ꯃꯥꯅꯦ꯫ ꯊꯥ 2ꯁꯦ ꯀꯔꯝꯕ ꯃꯇꯝꯗ ꯃꯄꯨꯡ ꯐꯥꯗꯣꯏꯅꯣ ꯍꯥꯏꯕꯒꯤ ꯀꯣꯏꯁꯟ ꯂꯩꯔꯤ꯫ ꯑꯗꯨ ꯃꯇꯥꯡꯁꯤꯗ ꯑꯩꯅ ꯑꯣꯖꯥ ꯎꯆꯧꯗ ꯂꯥꯛꯆꯅꯤꯡꯉꯤꯁꯤ, ꯑꯩꯈꯣꯏꯒꯤ ꯃꯅꯤꯄꯨꯔꯒꯤ ꯍꯧꯖꯤꯛ ꯆꯥꯎꯔꯥꯛꯅ ꯂꯩꯔꯤꯕ ꯑꯩꯈꯣꯏꯒꯤ ꯖꯣꯕ ꯀꯥꯔꯗ ꯍꯣꯜꯗꯔ ꯍꯥꯏꯕ ꯇꯥꯔꯦ, ꯅꯞꯁꯥꯒꯤ, ꯑꯩꯈꯣꯏ ꯀꯩꯅꯣꯒꯤ, MGNREGSꯀꯤ, ꯃꯁꯤ ꯃꯈꯥꯗ ꯂꯩꯁꯤ ꯆꯥꯎꯔꯥꯛꯅ ꯂꯥꯈ 5ꯒꯤ ꯃꯊꯛꯇ ꯂꯩꯕꯅꯤꯅ, ꯂꯥꯈ 5ꯁꯤꯡꯁꯤ ꯑꯩꯈꯣꯏ ꯃꯅꯤꯄꯨꯔꯗꯗꯤ ꯂꯣꯏ ꯈꯪꯅꯔ ꯂꯩꯔꯦ꯫ ꯆꯍꯤ ꯑꯃꯗ ꯃꯤꯑꯣꯏ ꯑꯃꯗ ꯅꯨꯃꯤꯠ 100ꯅꯤꯒꯤ ꯊꯕꯛ ꯄꯤꯌꯨ ꯍꯥꯏꯕꯅꯤ꯫ ꯑꯩꯈꯣꯏ ꯃꯅꯤꯄꯨꯔꯗꯤ 20ꯒ ꯄꯤꯕꯁꯤꯅ ꯍꯥꯏꯌꯦꯁ ꯑꯣꯏꯔꯤꯕꯅꯤ꯫ ꯃꯔꯝ ꯑꯗꯨꯅ ꯁꯤꯒꯤ ꯄꯤꯕ ꯉꯝꯗꯕꯒꯤ ꯒꯦꯞ ꯑꯃꯁꯨ ꯆꯥꯎꯅ ꯂꯩꯔꯤ꯫ ꯃꯗꯨ ꯀꯔꯤ ꯃꯔꯝꯅꯣ ꯍꯥꯏꯕꯁꯨ ꯇꯣꯉꯥꯟꯅ ꯂꯩꯔꯤ꯫ ꯑꯗꯨ ꯅꯠꯇꯕꯤꯗ ꯍꯥꯏꯔꯤꯕ ꯑꯩꯈꯣꯏꯒꯤ ꯊꯕꯛ ꯐꯪꯗꯅ ꯂꯩꯔꯤꯕ ꯃꯌꯥꯝꯁꯤꯅꯁꯨ, ꯃꯈꯣꯏꯅꯁꯨ ꯑꯩꯈꯣꯏꯒꯤ ꯑꯦꯄ꯭ꯂꯥꯏ ꯇꯧꯖꯒꯦ, ꯉꯁꯥꯏꯒꯤ ꯑꯦꯄ꯭ꯂꯤꯀꯦꯁꯟ ꯐꯣꯔ ꯋꯥꯔꯛ ꯍꯥꯏꯕꯁꯦ, ꯑꯦꯄ꯭ꯂꯥꯏ ꯇꯧꯖꯒꯦ ꯍꯥꯏꯕꯁꯤ ꯈꯪꯅꯗꯕꯒꯤ ꯃꯃꯤꯁꯨ ꯇꯥꯔꯤ꯫ ꯈꯪꯅꯗ꯭ꯔꯤꯁꯤ ꯀꯔꯤꯒꯤꯅꯣ? ꯉꯁꯥꯏꯒꯤ ꯐꯣꯔꯝꯒꯁꯦ ꯒ꯭ꯔꯥꯝ ꯄꯟꯆꯥꯌꯠꯅ ꯄꯕ꯭ꯂꯤꯛꯇ ꯐꯪꯒꯗꯕ ꯃꯌꯥꯝꯒꯁꯦ, ꯃꯁꯤ ꯑꯩꯈꯣꯏꯅ ꯐꯪꯒꯗꯕ ꯍꯛꯀꯤ, ꯍꯥꯏꯗꯤ ꯐꯣꯔꯝꯒꯁꯦ ꯑꯝꯇ ꯐꯪꯗꯕ꯫ ꯑꯗꯩ ꯐꯣꯔꯝ ꯐꯪꯅꯤ, ꯑꯩ ꯃꯦꯜꯂꯒ ꯃꯁꯤ ꯑꯦꯄ꯭ꯂꯥꯏ ꯇꯧꯕ ꯌꯥꯏ ꯍꯥꯏꯕꯁꯨ ꯀꯅꯥꯝꯇ ꯈꯪꯗꯕꯒꯤ ꯃꯑꯣꯡ ꯑꯃ ꯇꯧꯕ꯫ ꯑꯗꯨꯒ ꯒ꯭ꯔꯥꯝ ꯄꯟꯆꯥꯌꯠꯅꯁꯨ ꯀꯅꯥꯝ ꯈꯪꯍꯟꯗꯕ꯫ ꯁꯨꯝꯕ ꯃꯌꯥꯝ ꯑꯃꯁꯨ ꯂꯩꯔꯤ꯫ ꯑꯗꯨꯕꯨ ꯃꯤ ꯂꯥꯈ 5ꯃꯨꯛꯁꯤꯅ ꯍꯥꯏꯔꯤꯕ ꯐꯣꯔꯝꯁꯦ ꯑꯦꯄ꯭ꯂꯥꯏ ꯇꯧꯔꯛ ꯇꯥꯔꯒꯗꯤ ꯀꯔꯝꯕ ꯃꯈꯜꯒꯤ, ꯀꯩ ꯍꯥꯏꯇꯥꯔꯦ, ꯑꯋꯥꯕ ꯑꯃ ꯒꯚꯔꯟꯃꯦꯟꯠꯀꯤ ꯐꯥꯏꯅꯥꯟꯁꯇ ꯊꯦꯡꯅꯗꯧ ꯃꯥꯜꯂꯤ? ꯀꯔꯤ ꯍꯥꯏꯕꯤꯅꯤꯡꯉꯤ? ꯐꯅꯤ, ꯑꯩꯅ ꯈꯨꯝꯖꯒꯗꯣꯏꯁꯦ, ꯑꯩ ꯇꯁꯦꯡꯅ ꯍꯥꯏꯔꯒꯗꯤ ꯃꯌꯥꯝꯒꯤ ꯅꯦꯅꯕꯁꯤꯗ ꯑꯩ ꯁꯔꯨꯛ ꯌꯥꯖꯩꯁꯦ, ꯑꯦꯋꯥꯔꯅꯦꯁ ꯄꯔꯄꯁꯇ ꯑꯩ ꯄꯥꯎꯈꯨꯝꯁꯦ ꯄꯤꯖꯒꯦ꯫ ꯑꯗꯣ ꯑꯩꯈꯣꯏ ꯍꯧꯖꯤꯛꯀꯤ ꯑꯩꯈꯣꯏ ꯁꯣꯝꯒꯤ ꯀꯩꯅꯣꯅ ꯇꯥꯛꯄꯤꯈꯤꯕ ꯋꯥꯐꯝꯁꯦ ꯑꯆꯨꯝꯕꯅꯤ꯫ ꯑꯩꯈꯣꯏ Mahatma Gandhi National Rural Employment Guarantee Actꯁꯤꯒꯤ section 7ꯁꯤꯗ ꯌꯥꯎꯖꯔꯤꯕ ꯊꯕꯛꯁꯤ ꯄꯤꯌꯣꯅ ꯗꯔꯈꯥꯁ ꯊꯥꯔꯒ 15 ꯗꯦꯖꯀꯤ ꯃꯅꯨꯡꯗ ꯊꯕꯛꯁꯤ ꯄꯤꯗꯕ ꯇꯥꯔꯒꯗꯤ ꯑꯟꯑꯦꯝꯄ꯭ꯂꯣꯏꯃꯦꯟ ꯑꯦꯂꯥꯋꯦꯟꯁꯁꯦ ꯄꯤꯒꯗꯕꯅꯦ ꯍꯥꯏꯁꯦ꯫ ꯑꯗꯨꯅ ꯑꯦꯖ this right ꯑꯣꯏꯕꯅꯤꯅ, ꯀꯣꯔꯠꯀꯤ ꯔꯥꯏꯁꯦ ꯃꯁꯤ ꯆꯨꯝꯒꯅꯤ, ꯃꯔꯝꯗꯤ ꯁꯣꯏꯗꯅꯃꯛꯀꯤ ꯆꯨꯝꯒꯅꯦꯕ ꯀꯟꯗꯤꯁꯟꯁꯦ꯫ ꯑꯗꯣ ꯆꯨꯝꯕꯁꯤꯗꯩꯗ ꯂꯨꯔꯤꯁꯦ, ꯃꯁꯤꯒꯤ ꯑꯟꯑꯦꯝꯄ꯭ꯂꯣꯏꯃꯦꯟ ꯑꯦꯂꯥꯋꯦꯟꯁ ꯑꯁꯤ ꯍꯦꯛꯇ ꯄꯪꯄꯤꯗ ꯄꯤꯕ ꯑꯗꯨꯒꯨꯝꯕ, ꯍꯥꯏꯗꯤ ꯄꯪꯂꯧꯗ ꯂꯧꯕ ꯌꯥꯕ ꯊꯕꯛ ꯑꯃ ꯅꯠꯇꯕ꯫ ꯃꯁꯤ ꯌꯥꯝ ꯏꯟꯀꯔꯦꯖ ꯇꯧꯕ ꯌꯥꯕ ꯋꯥꯐꯝ ꯑꯃ ꯅꯠꯇꯦꯕ꯫ ꯃꯔꯝꯗꯤ ꯑꯩꯈꯣꯏ ꯑꯟꯑꯦꯝꯄ꯭ꯂꯣꯏꯃꯦꯟ ꯑꯦꯂꯥꯋꯦꯟꯁ ꯑꯁꯤ ꯄꯅꯤꯁꯃꯦꯟ ꯃꯈꯜ ꯑꯃꯅꯦꯕ꯫ ꯃꯁꯤ ꯁ꯭ꯇꯦꯠꯅ ꯁꯣꯏꯔꯒꯅ ꯁ꯭ꯇꯦꯠꯅ ꯄꯅꯤꯁꯃꯦꯟ ꯐꯪꯒꯗꯕ, ꯑꯗꯩ ꯄ꯭ꯔꯣꯖꯦꯛ ꯑꯣꯐꯤꯁ ꯕ꯭ꯂꯣꯛꯅ ꯁꯣꯏꯔꯒ ꯕ꯭ꯂꯣꯛꯅ ꯄꯅꯤꯁꯃꯦꯟ ꯐꯪꯒꯗꯕ, ꯗꯤꯁꯇ꯭ꯔꯤꯛꯅ ꯁꯣꯏꯔꯒ ꯗꯤꯁꯇ꯭ꯔꯤꯛꯅ ꯄꯅꯤꯁꯃꯦꯟ ꯐꯪꯒꯗꯕ꯫ ꯍꯥꯏꯗꯤ ꯑꯦꯛꯁꯤꯒꯤ ꯁꯦꯛꯁꯟ 7ꯁꯤꯗ ꯄꯤꯔꯤꯕ ꯑꯟꯑꯦꯝꯄ꯭ꯂꯣꯏꯃꯦꯟ ꯑꯦꯂꯥꯋꯦꯟꯁꯅ ꯄꯤꯗꯣꯏꯕ ꯀꯟꯗꯤꯁꯟꯁꯤ ꯁꯦꯡꯅ ꯍꯥꯏꯔꯒꯗꯤ, ꯁꯄꯣꯁ ꯐꯟꯁꯤ ꯑꯩꯈꯣꯏ ꯃꯅꯤꯄꯨꯔꯒꯤ ꯑꯩ ꯍꯟꯗꯛꯀꯤ ꯆꯍꯤꯁꯤꯗꯩꯗ ꯑꯩꯈꯣꯏ ꯖꯣꯕ ꯀꯥꯔꯗ ꯂꯥꯈ 2, ꯂꯥꯈ 5 ꯁꯝꯊꯤꯡ ꯈꯔ ꯍꯦꯟꯅ ꯂꯩ꯫ ꯍꯥꯏꯔꯤꯕ ꯖꯣꯕ ꯀꯥꯔꯗ ꯂꯥꯈ 5ꯁꯤꯒꯤ 100 ꯗꯦ ꯊꯕꯛ ꯁꯨꯅꯕꯒꯤꯗꯃꯛ ꯍꯟꯗꯛꯀꯤ ꯆꯍꯤꯒꯤ ꯅꯣꯡꯃꯗ ꯂꯨꯄꯥ 187ꯅꯤ ꯑꯩꯈꯣꯏꯅ ꯖꯣꯕ ꯀꯥꯔꯗ ꯍꯣꯜꯗꯔ ꯑꯃꯒꯤ ꯅꯣꯡꯃꯒꯤ ꯈꯨꯠꯁꯨꯃꯟꯁꯦ ꯍꯥꯏꯔꯤꯕ꯫ ꯃꯁꯤ ꯄꯥꯊꯣꯛꯄ ꯃꯇꯝꯗ ꯀꯔꯣꯔ 1300 ꯑꯕꯞꯁꯦ ꯗꯔꯀꯥꯔ ꯑꯣꯏꯌꯦꯕ ꯃꯅꯤꯄꯨꯔꯒꯤ ꯑꯣꯏꯅ ꯆꯍꯤ ꯑꯃꯗ ꯅꯨꯃꯤꯠ 100ꯅꯤ ꯊꯕꯛ ꯄꯤꯕ ꯃꯇꯝꯗ꯫ ꯑꯗꯨ ꯃꯤꯅꯤꯁꯇ꯭ꯔꯤ ꯑꯣꯐ ꯔꯨꯔꯦꯜ ꯗꯤꯕꯂꯞꯃꯦꯟꯁꯤꯅ ꯏꯍꯥꯟ ꯍꯥꯟꯕ ꯑꯩꯈꯣꯏꯒꯤ Mahatma Gandhi National Rural Employment Guarantee Schemeꯁꯦ ꯇꯃꯦꯡꯂꯣꯡ ꯗꯤꯁꯇ꯭ꯔꯤꯛꯇ 2006ꯇ ꯍꯧꯗꯣꯛꯈꯤꯕ ꯃꯇꯨꯡꯗꯒꯤ, ꯍꯧꯗꯣꯛꯄ ꯃꯇꯝꯁꯤꯗꯗꯤ ꯄꯩꯁꯥꯁꯤ ꯖꯞ ꯂꯥꯎꯅ ꯁꯨꯃꯥꯏꯅ ꯄꯤ꯫ ꯊꯥꯗꯔꯦ꯫ ꯊꯥꯗꯔꯦ꯫ ꯑꯗꯣ ꯑꯩꯈꯣꯏ ꯇꯧꯅꯤꯡ ꯇꯧ ꯍꯥꯏꯅꯤ꯫ ꯇꯧ ꯍꯥꯏꯁꯦ ꯀꯟꯗꯤꯁꯟ ꯈꯔ ꯄꯤ ꯃꯣꯏꯅ꯫ ꯑꯦꯛꯁꯤꯅ ꯇꯧ ꯌꯥꯕ ꯃꯈꯜ ꯃꯉꯥ, ꯇꯔꯨꯛ, ꯃꯥꯄꯟꯒꯨꯝꯕ ꯄꯤꯌꯨ꯫ ꯃꯥꯄꯟꯁꯤ ꯇꯧꯍꯜꯂꯦ꯫ ꯇꯧꯔꯦ ꯌꯦꯡꯕ ꯃꯇꯝꯗ ꯃꯈꯣꯏꯅ ꯇꯧꯔꯤꯕꯁꯤꯗꯒꯤ ꯋꯥꯛ ꯚꯣꯂꯨꯝꯁꯦ ꯆꯨꯝꯅ ꯇꯥꯔꯛꯇꯕ ꯍꯥꯏꯇꯥꯔꯦ꯫ ꯋꯥꯛ ꯚꯣꯂꯨꯝꯁꯦ ꯆꯨꯝꯗꯕꯗꯒꯤ ꯑꯅꯤꯁꯨ ꯑꯦꯃꯦꯟꯃꯦꯟ ꯑꯃ ꯇꯧꯋꯦꯕ꯫ ꯑꯗꯩꯗ ꯃꯤ ꯇꯤꯝ ꯑꯃ ꯁꯦꯝꯃꯣ, ꯃꯤ ꯃꯔꯤꯗꯒꯤꯅ ꯃꯔꯤꯒꯤ ꯇꯤꯝ ꯅꯠꯇ꯭ꯔꯒ ꯇꯔꯨꯛꯀꯤ ꯇꯤꯝ ꯑꯃ ꯁꯦꯝꯃꯣ, ꯑꯗꯨꯒ ꯃꯁꯤꯒꯤ ꯊꯕꯛꯁꯤ ꯁꯨꯍꯜꯂꯣ꯫ ꯊꯕꯛꯁꯤꯒꯤ ꯋꯥꯛ ꯚꯣꯂꯨꯝꯁꯤ ꯀꯌꯥꯅꯣ ꯌꯦꯡꯉꯣ꯫ ꯑꯗꯨ SOꯅ ꯀꯥꯜꯀꯨꯂꯦꯁꯟ ꯇꯧꯒꯗꯕꯅꯤ꯫ ꯑꯗꯨꯒ ꯃꯗꯨ ꯃꯥꯒꯤ ꯁꯨꯔꯤꯕ ꯊꯕꯛꯁꯤ, ꯁꯄꯣꯁ ꯄꯨꯈ꯭ꯔꯤ ꯑꯃ ꯇꯧ ꯇꯥꯔꯦꯅꯦ, ꯄꯨꯈ꯭ꯔꯤꯁꯤ ꯐꯤꯠ 30 ꯁꯥꯡꯉꯤ, ꯑꯗꯩ ꯐꯤꯠ 60 ꯄꯥꯛꯏ, 60 ꯁꯥꯡꯉꯤ, 30 ꯄꯥꯛꯏ꯫ ꯃꯁꯤꯗ ꯐꯨꯠ 6 ꯂꯨꯔꯦ꯫ ꯑꯗꯨ ꯑꯣꯏ ꯇꯥꯔꯗꯤ ꯃꯥꯒꯤ ꯚꯣꯂꯨꯝꯁꯦ ꯃꯤ ꯑꯃꯅ ꯅꯣꯡꯃꯗ ꯄꯨꯡ 6ꯇꯩꯅ 8 ꯐꯥꯎ ꯊꯕꯛ ꯁꯨꯕ ꯃꯇꯝꯗ ꯅꯣꯡꯃꯗ ꯀ꯭ꯌꯨꯕꯤꯛ ꯚꯣꯂꯨꯝ ꯀꯌꯥ ꯇꯧ ꯉꯝꯒꯗꯒꯦ ꯍꯥꯏꯁꯦ SOꯁꯤꯡꯒꯤ ꯊꯕꯛꯅꯦꯕ꯫ ꯑꯗꯨ ꯃꯤ ꯑꯃꯅ ꯄꯨꯈ꯭ꯔꯤꯁꯦ ꯀ꯭ꯌꯨꯕꯤꯛ ꯚꯣꯂꯨꯝꯁꯦ 6ꯇꯩꯅ 10 ꯐꯥꯎ ꯇꯧꯔꯦ ꯈꯜꯂꯁꯦꯕ꯫ ꯁꯦꯡꯅ ꯍꯥꯏꯔꯕꯗ ꯇꯧꯕꯒꯤ ꯚꯦꯂꯨꯁꯦ, ꯚꯣꯂꯨꯝꯁꯦ ꯑꯩꯈꯣꯏꯅ EMVꯅ ꯑꯃ ꯆꯜꯂꯤꯕ꯫ ꯃꯁꯤ ꯆꯟꯒꯗꯕꯅꯦꯕ꯫ ꯃꯁꯤꯒꯤ ꯚꯣꯂꯨꯝꯁꯤꯁꯨ ꯐꯦꯜ ꯑꯣꯏꯔꯛꯄ ꯍꯥꯏꯇꯥꯔꯦ꯫ ꯑꯗꯨꯅ ꯉꯁꯥꯏꯒꯤ ꯊꯕꯛꯁꯦ ꯑꯩꯈꯣꯏ ꯃꯅꯤꯄꯨꯔꯗ ꯂꯩꯕ ꯄ꯭ꯔꯖꯥꯁꯤꯡꯁꯦ, ꯑꯩꯅ ꯃꯤꯄꯨꯝ ꯈꯨꯗꯤꯡꯃꯛꯇꯤ ꯅꯠꯇꯦꯀꯣ, ꯊꯕꯛꯁꯤ ꯁꯨꯅꯤꯡꯗꯕ, ꯌꯥꯝ ꯁꯦꯡꯅ ꯍꯥꯏꯔꯀꯥꯟꯗ ꯑꯩꯈꯣꯏꯁꯤ ꯍꯨꯃꯥꯡ ꯇꯥꯔꯒ ꯊꯕꯛ ꯁꯨꯅꯤꯡꯗꯕꯒꯤ ꯍꯩꯅꯕꯤ ꯑꯃ ꯂꯩꯕ ꯑꯗꯨꯃꯥꯏꯅ ꯎꯏ꯫ ꯃꯁꯤ ꯑꯩꯈꯣꯏ ꯃꯅꯤꯄꯨꯔ, ꯑꯦꯟꯇꯥꯌꯔ ꯃꯅꯤꯄꯨꯔꯁꯤꯒꯤ ꯋꯥꯔꯤꯅꯤꯀꯣ, ꯑꯇꯣꯞꯄ ꯂꯝꯒꯤꯗꯤ ꯑꯩ ꯈꯪꯖꯗ꯭ꯔꯦ꯫ ꯑꯗ ꯊꯕꯛꯁꯤ ꯁꯨꯅꯤꯡꯗꯕ, ꯊꯕꯛ ꯁꯨꯔ ꯄꯩꯁꯥ ꯇꯥꯟꯕꯒꯤ ꯋꯥꯈꯜ ꯂꯩꯇꯕ꯫ ꯁꯦꯡꯅ ꯍꯥꯏꯔꯀꯥꯟꯗ ꯑꯩꯈꯣꯏꯒꯤ ꯂꯣꯇꯔꯤ ꯇꯤꯀꯦꯠ ꯀꯛꯑꯒ ꯄꯩꯁꯥ ꯐꯥꯎꯔꯒ ꯑꯩ ꯅꯨꯡꯉꯥꯏꯅꯦ ꯈꯟꯕ, ꯑꯗꯩ ꯍꯧꯁꯤꯗꯒꯤ ꯄꯩꯁꯥ ꯐꯥꯎꯔꯒ ꯑꯩꯈꯣꯏ ꯅꯨꯡꯉꯥꯏꯅꯦ ꯋꯥꯈꯜ ꯁꯤ꯫ ꯁꯄꯣꯁ ꯁꯤꯒꯤ ꯑꯩꯈꯣꯏ ꯑꯣꯖꯥꯅ ꯍꯧꯖꯤꯛ ꯃꯥꯏ ꯄꯥꯛꯄꯁꯤꯗꯤ ꯄꯥꯛꯐꯝ ꯊꯣꯛꯏ꯫ ꯑꯗ ꯑꯟꯏꯝꯄ꯭ꯂꯣꯏꯃꯦꯟ ꯑꯦꯂꯥꯋꯦꯟꯁ ꯍꯥꯏꯁꯤ ꯃꯁꯤ ꯌꯥꯝ ꯏꯟꯀꯔꯦꯖ ꯇꯧ ꯌꯥꯕ ꯄꯣꯠꯁꯛ ꯑꯃ ꯅꯠꯇꯦꯕ꯫ ꯑꯩꯈꯣꯏ ꯖꯣꯕ ꯀꯥꯔꯗ ꯂꯥꯈ 5ꯁꯤꯗ ꯑꯩ ꯉꯁꯥꯏ ꯍꯥꯏꯖꯈꯤꯗꯣ, ꯀꯔꯣꯔ 3,130 ꯗꯔꯀꯥꯔ ꯑꯣꯏꯕ ꯑꯦꯔꯤꯌꯥꯁꯤꯗꯩꯗ ꯀꯔꯣꯔ 2,277 ꯊꯥꯗꯣꯔꯛꯑꯦ ꯁꯦꯟꯇ꯭ꯔꯦꯜꯅ ꯍꯧꯖꯤꯛ ꯐꯥꯎꯕꯗ꯫ ꯍꯥꯏꯁꯤ ꯑꯦꯄ꯭ꯔꯤꯜꯗꯒꯤꯅ ꯁꯦꯞꯇꯦꯝꯕꯔꯒꯤ ꯉꯁꯤ ꯇꯥꯡ ꯊꯥ 6ꯁꯤꯗ꯫ ꯊꯥ 6ꯁꯤꯗ꯫ ꯍꯥꯏꯁꯤ ꯅꯨꯃꯤꯠ 15% ꯈꯛꯇꯅꯦ꯫ ꯅꯨꯃꯤꯠ 15ꯅꯤꯒꯤ ꯊꯕꯛꯅꯦ ꯄꯤꯔꯤꯁꯦ꯫ ꯅꯨꯃꯤꯠ 15ꯅꯤ ꯊꯕꯛꯁꯤꯗꯤ ꯁꯨꯕ ꯂꯣꯏꯈ꯭ꯔꯦ꯫ ꯑꯗꯩ ꯍꯧꯖꯤꯛꯁꯤ ꯄꯩꯁꯥꯁꯤ ꯂꯥꯛꯇ꯭ꯔꯤꯕ꯫ ꯃꯁꯤꯗ ꯃꯤ ꯂꯥꯈ 5ꯒ ꯁꯝꯊꯤꯡꯁꯤꯅ ꯑꯟꯏꯝꯄ꯭ꯂꯣꯏꯃꯦꯟ ꯑꯦꯂꯥꯋꯦꯟꯁ ꯊꯥꯔꯛ ꯇꯥꯔꯒꯗꯤ, ꯃꯃꯩꯊꯪꯗꯗꯤ ꯑꯩꯈꯣꯏꯅ ꯑꯟꯏꯝꯄ꯭ꯂꯣꯏꯃꯦꯟ ꯑꯦꯂꯥꯋꯦꯟꯁ ꯄꯤꯕꯒꯤ ꯑꯩꯈꯣꯏ ꯊꯕꯛ ꯁꯨꯅꯤꯡꯗꯗꯅ ꯊꯥꯕꯅꯦ ꯍꯥꯏꯖꯕꯒꯤ ꯋꯥꯐꯝ ꯅꯠꯆꯗꯦꯀꯣ ꯑꯩ ꯍꯥꯏꯖꯩꯁꯤꯀꯣ꯫ ꯊꯕꯛ ꯁꯨꯅꯤꯡꯗꯕ, ꯊꯕꯛꯁꯤ ꯁꯨꯔꯨꯗꯕ, ꯊꯕꯛ ꯁꯨꯗ꯭ꯔ ꯄꯩꯁꯥ ꯐꯪꯒꯦ ꯈꯟꯕ ꯀꯥꯡꯕꯨꯁꯤ ꯑꯃꯨꯛ ꯊꯣꯛꯂꯛꯇꯅ ꯂꯥꯈ 5ꯁꯤꯅ ꯑꯦꯄ꯭ꯂꯥꯏꯁꯤ ꯇꯧꯔꯛꯑꯦ ꯈꯜꯂꯁꯦꯕ꯫ ꯑꯗꯨ ꯇꯥꯔꯗꯤ ꯑꯩꯈꯣꯏ Mahatma Gandhi National Rural Employment Guarantee Schemeꯁꯤꯅ ꯈꯨꯡꯒꯪꯒꯤ ꯂꯥꯏꯔꯕ, ꯁꯨꯐꯝ ꯅꯣꯝꯐꯝ ꯈꯪꯖꯗꯕ, ꯃꯔꯧ ꯃꯁꯤꯡ ꯂꯩꯖꯗꯕ, ꯋꯥꯅ ꯅꯣꯡ ꯂꯩꯖꯔꯤꯕ ꯆꯤꯡꯅꯨꯡ ꯃꯅꯨꯡꯗ ꯂꯩꯕꯤꯔꯤꯕ ꯑꯩꯈꯣꯏꯒꯤ ꯑꯔꯥꯞꯄ ꯈꯨꯡꯒꯪ ꯂꯩꯔꯤꯕ ꯄ꯭ꯔꯖꯥꯁꯤꯡꯁꯤꯅ ꯈꯖꯤꯛꯇꯁꯨ ꯃꯇꯦꯡ ꯑꯣꯏꯔꯤꯕ ꯏꯃꯨꯡꯒꯤ ꯁꯦꯟꯃꯤꯠꯂꯣꯟꯗ, ꯃꯆꯥ ꯃꯁꯨ ꯂꯥꯏꯔꯤꯛ ꯇꯝꯕꯗ, ꯍꯦꯜꯊ ꯀꯦꯌꯔ ꯈꯤꯇꯪ ꯃꯇꯦꯡ ꯑꯣꯏꯔꯤꯕꯁꯦ, ꯅꯣꯡꯃꯗꯤ Mahatma Gandhi National Rural Employment Guarantee Schemeꯒꯤ ꯑꯣꯐꯤꯁꯁꯤꯡꯁꯦ honourable chief ꯃꯤꯅꯤꯁꯇꯔꯗꯨꯅ ꯃꯇꯝꯗꯨꯒꯤ ꯁꯣꯖꯥꯎ ꯑꯃ ꯂꯣꯟꯁꯤꯜꯂꯣ ꯅꯈꯣꯏ, ꯃꯇꯝ ꯈꯔꯗꯤ ꯊꯣꯡ ꯂꯣꯟꯁꯤꯜꯂꯣ ꯍꯥꯏꯅ ꯍꯥꯏꯔꯛꯄ ꯌꯥꯕꯒꯤ ꯐꯤꯕꯝ ꯑꯃ ꯂꯥꯛꯀꯅꯦꯕ꯫ ꯑꯗꯨꯅ ꯉꯁꯥꯏꯒꯤ ꯑꯟꯏꯝꯄ꯭ꯂꯣꯏꯃꯦꯟ ꯑꯦꯂꯥꯋꯦꯟꯁꯁꯤ ꯑꯩꯈꯣꯏꯅ ꯂꯨꯄꯥ ꯀꯔꯣꯔ 1,300 ꯗꯔꯀꯥꯔ ꯑꯣꯏꯕꯁꯦ ꯀꯔꯣꯔ 277 ꯂꯥꯛꯄꯁꯤꯒꯤ, ꯁꯤꯒꯤ ꯄꯩꯁꯥꯁꯤꯐꯥꯎ ꯑꯩꯈꯣꯏ ꯁꯤꯖꯤꯟꯅ ꯂꯣꯏꯔꯒ ꯗꯤꯃꯥꯟ ꯇꯧ ꯉꯝꯗ꯭ꯔꯤꯕ ꯍꯧꯖꯤꯛ ꯊꯥ 6ꯁꯤꯗꯩꯗ꯫ ꯗꯤꯁꯇ꯭ꯔꯤꯛ ꯈꯔꯗꯤ ꯍꯧꯖꯤꯛꯀꯤ ꯄꯩꯁꯥꯁꯤ ꯅꯨꯃꯤꯠ 15ꯅꯤ ꯊꯕꯛ ꯁꯨꯕ ꯂꯣꯏꯗ꯭ꯔꯤꯕ꯫ ꯑꯗꯩ ꯈꯔ ꯑꯃꯗꯤ ꯂꯣꯏꯔꯦ꯫ ꯂꯣꯏꯔꯤꯁꯤ ꯃꯊꯛꯇ ꯑꯃꯨꯛ ꯊꯥꯏꯅꯒꯤ ꯅꯔꯦꯒꯥꯒꯤ ꯄꯩꯁꯥ ꯄꯤꯔꯛ ꯈꯨꯠꯁꯨꯗꯨ ꯅꯠꯇ꯭ꯔꯦ꯫ ꯍꯧꯖꯤꯛꯇꯤ ꯌꯥꯝ ꯊꯤ ꯂꯨꯔꯦ꯫ ꯑꯩꯈꯣꯏ ꯖꯤꯑꯣ ꯅꯔꯦꯒꯥ ꯍꯥꯏꯁꯦ ꯑꯩꯈꯣꯏ Indian Space Research Organisation, ISROꯒ ministry of rural ꯗꯤꯕꯂꯞꯃꯦꯟꯒ agreement ꯑꯃ ꯇꯧꯅꯩꯌꯦꯕ ꯍꯧꯈꯤꯕ ꯊꯥ ꯈꯔꯒꯤ ꯃꯃꯥꯡꯗ꯫ ꯃꯈꯣꯏ ꯍꯥꯏꯁꯦ ꯖꯤꯑꯣ ꯑꯩꯈꯣꯏ ꯅꯕꯦꯝꯕꯔ ꯊꯥꯗꯩ ꯂꯣꯟꯆ ꯇꯧꯗꯣꯏꯅꯤ, ꯃꯅꯤꯄꯨꯔꯒꯤ ꯇꯣꯞ ꯇꯨꯁꯔꯥ ꯁꯤ ꯄꯥꯏꯂꯣꯠ ꯄ꯭ꯔꯣꯖꯦꯛ ꯑꯣꯏꯅ ꯄꯥꯏꯈꯠꯇꯣꯏꯅꯤ꯫ ꯑꯩꯈꯣꯏ ꯏꯁꯔꯣꯒꯤ ꯁꯦꯇꯦꯂꯥꯏꯠ ꯑꯃ, ꯁꯦꯇꯦꯂꯥꯏꯠꯁꯦ ꯑꯩꯈꯣꯏ ꯇ꯭ꯔꯥꯟꯁꯄꯣꯟꯗꯔ ꯑꯃ ꯂꯩꯔꯤꯃꯤ꯫ ꯃꯁꯤꯅ ꯐꯣꯇꯣꯒ꯭ꯔꯥꯐꯁꯤ ꯅꯝꯃꯛꯀꯅꯦꯕ꯫ ꯅꯝꯗꯣꯏꯁꯤ ꯏꯁꯔꯣꯅ ꯑꯩꯈꯣꯏꯗ ꯄꯤꯗꯣꯏꯁꯦ ꯐꯤꯠ, ꯃꯤꯇꯔ 1ꯒꯤ ꯁ꯭ꯀ꯭ꯋꯥꯔ ꯐꯤꯠꯁꯦ, ꯁꯤꯒꯤ ꯄꯤꯛꯆꯔꯁꯦ ꯑꯩꯈꯣꯏꯗ ꯄꯤꯒꯅꯦꯕ꯫ ꯑꯗꯨꯅ ꯃꯈꯣꯏꯅ ꯖꯤꯑꯣ ꯇ꯭ꯔꯦꯀꯤꯡꯁꯤ ꯇꯧꯔꯛꯇꯣꯏꯁꯦ, ꯐꯣꯇꯣꯒ꯭ꯔꯥꯐꯁꯦ ꯑꯩꯈꯣꯏꯅ ꯃꯣꯕꯥꯏꯜ ꯇꯦꯕ꯭ꯂꯦꯠꯁꯤꯅ ꯊꯕꯛꯁꯤ ꯁꯨꯕ ꯃꯐꯝꯁꯤ ꯊꯥꯛ ꯀꯥꯞꯄ ꯃꯇꯝꯗ GPS ꯀꯣꯗꯀ ꯂꯣꯏꯅꯅ ꯑꯞꯂꯣꯗ ꯇꯧꯗꯣꯏꯅꯦ, ꯋꯦꯕꯁꯥꯏꯠꯇ ꯗꯥꯛ ꯂꯥꯎꯅ ꯆꯪꯈꯤꯗꯣꯏꯅꯦꯕ, ꯃꯣꯕꯥꯏꯜ ꯃꯣꯅꯤꯇꯔꯤꯡ ꯁꯤꯁꯇꯦꯝꯁꯤꯗ꯫ ꯆꯪꯈ꯭ꯔ ꯃꯇꯨꯡꯗ ꯉꯁꯥꯏꯒꯤ ꯁꯦꯇꯦꯂꯥꯏꯠꯇꯩ ꯀꯥꯞꯄ, ꯁꯦꯇꯦꯂꯥꯏꯠꯁꯤꯅ ꯀꯟꯇ꯭ꯔꯣꯜ ꯇꯧꯔꯒ ꯃꯈꯣꯏꯅ ꯂꯝꯁꯤ mm ꯐꯨꯠ ꯑꯁꯨꯛ ꯁꯦ, ꯄꯨꯈ꯭ꯔꯤꯁꯦ ꯉꯁꯥꯏ ꯐꯨꯠ 30 ꯄꯥꯛꯄ, 60 ꯁꯥꯡꯕꯁꯦ ꯁꯥꯡꯉꯤꯕ꯭ꯔꯥ ꯁꯥꯡꯗꯕ꯭ꯔꯥ ꯍꯥꯏꯁꯦ ꯏꯔꯥꯏ ꯂꯥꯏ ꯇ꯭ꯔꯦꯀꯤꯡ ꯇꯧꯔꯛꯇꯣꯏꯅꯦꯕ꯫ ꯑꯗ ꯉꯁꯥꯏ ꯑꯩꯈꯣꯏ ꯁ꯭ꯋꯥꯏꯒꯤ ꯊꯕꯛ ꯁꯨꯅꯤꯡꯗꯕ, ꯉꯁꯥꯏꯒꯤ ꯑꯣꯖꯥ ꯀꯩꯅꯣꯅ, ꯔꯥꯖꯅ ꯉꯁꯥꯏ ꯏꯍꯥꯟ ꯍꯥꯟꯅ ꯍꯥꯏꯕꯤꯈꯤꯕ, ꯅꯥꯄꯤ ꯐꯥꯟꯕ ꯑꯃ ꯍꯥꯏꯈꯤꯀꯣ, ꯈꯣꯡꯕꯥꯟ ꯁꯦꯡꯕ ꯍꯥꯏꯀꯣ꯫ Mahatma Gandhi National Rural Employment Guarantee Schemeꯁꯤꯗꯩꯗ ꯒ꯭ꯔꯥꯁ ꯀꯇꯤꯡꯁꯦ ꯅꯦꯒꯦꯇꯤꯚ ꯋꯥꯔꯛꯅꯦꯕ꯫ ꯃꯁꯤ ꯁꯨꯛꯇꯧ ꯇꯧꯕ ꯌꯥꯗꯕ ꯊꯕꯛꯅꯦꯕ꯫ ꯃꯁꯤ ꯇꯧꯔꯗꯤ ꯐꯥꯏꯟ ꯌꯥꯝ ꯆꯥꯎꯋꯦ꯫ ꯃꯁꯤ ꯑꯩꯈꯣꯏꯅ ꯈꯪꯗꯕꯩ ꯋꯥꯅꯤ꯫ ꯑꯩꯈꯣꯏ ꯃꯅꯤꯄꯨꯔꯗꯗꯤ ꯐꯥꯏꯟ ꯃꯅꯤꯄꯨꯔꯗ ꯇꯧꯔꯤꯁꯦ ꯑꯩꯈꯣꯏꯅ ꯈꯪꯗꯕꯅꯤ, ꯑꯩꯈꯣꯏꯅ ꯐꯥꯔꯣ ꯌꯥꯗꯦ꯫ ꯑꯗꯣ ꯐꯥꯕ ꯌꯥꯕ ꯀꯟꯗꯤꯁꯟꯅꯤ꯫ ꯃꯁꯤ ꯇꯁꯦꯡꯅ ꯀ꯭ꯂꯦꯝꯁꯦ ꯂꯥꯛꯇꯥꯔꯗꯤ ꯃꯁꯤ ꯄꯩꯁꯥꯗꯣ ꯁꯤꯡꯒꯗꯕꯅꯤ꯫ ꯃꯔꯝꯗꯤ ꯍꯧꯖꯤꯛꯀꯤ ꯇ꯭ꯔꯦꯀꯤꯡ ꯇꯧꯔꯀꯥꯟꯗꯗꯤ ꯐꯨꯠꯁꯤ ꯁꯨꯗ꯭ꯔꯗꯤ ꯄꯩꯁꯥ ꯁꯤꯡꯗꯣꯔꯤꯕꯅꯤ, ꯅꯠꯇ꯭ꯔꯒ ꯖꯦꯜꯗ ꯂꯩꯗꯣꯔꯤꯕꯅꯤ꯫ ꯍꯧꯖꯤꯛꯀꯤ ꯃꯤꯁꯤꯡꯁꯦ ꯏꯝꯄ꯭ꯂꯤꯃꯦꯟꯇꯤꯡ ꯑꯦꯖꯦꯟꯁꯤꯗ ꯌꯥꯎꯔꯤꯕ ꯄ꯭ꯔꯣꯒ꯭ꯔꯥꯝ ꯑꯣꯐꯤꯁꯥꯔ, SO, ꯑꯗꯒꯤ ꯏꯝꯄ꯭ꯂꯤꯃꯦꯟꯇꯤꯡ ꯑꯣꯏꯔꯤꯕ ꯃꯐꯝꯗꯨꯗ ꯄꯥꯏꯔꯤꯕ ꯄ꯭ꯔꯙꯥꯟ ꯃꯦꯝꯕꯔꯁꯤꯡꯁꯦ ꯖꯦꯜꯗ ꯂꯩꯒꯗꯧꯔꯤꯕꯅꯤ꯫ ꯃꯔꯝꯗꯤ ꯉꯁꯥꯏꯒꯤ ꯁꯦꯇꯦꯂꯥꯏꯠ ꯇ꯭ꯔꯦꯀꯤꯡꯁꯤ ꯅꯕꯦꯝꯕꯔ ꯇꯥꯡ 1ꯗꯒꯤ ꯍꯧꯔꯅꯦꯕ ꯃꯅꯤꯄꯨꯔꯒꯤꯁꯨ꯫ ꯇꯣꯞ ꯇꯨꯁ꯭ꯔꯥꯗ ꯏꯍꯥꯟ ꯍꯥꯟꯅ ꯍꯧꯒꯅꯦꯕ꯫ ꯑꯗꯨꯅ ꯉꯁꯥꯏꯒꯤ ꯍꯧꯖꯤꯛ ꯑꯩꯅ ꯍꯥꯏꯖꯅꯤꯡꯉꯤꯁꯤ, ꯉꯁꯥꯏꯒꯤ ꯃꯁꯤ ꯌꯥꯝ ꯏꯟꯀꯔꯦꯖ ꯇꯧꯕ ꯌꯥꯕ ꯋꯥꯐꯝ ꯑꯃꯗꯤ ꯅꯠꯇꯦ꯫ ꯃꯁꯤ ꯄꯅꯤꯁꯃꯦꯟ ꯑꯣꯏꯅ ꯁꯤꯖꯤꯟꯅꯒꯗꯕ꯫ ꯑꯣꯀꯦ, ꯄꯅꯤꯁꯃꯦꯟ ꯑꯣꯏꯅ ꯁꯤꯖꯤꯟꯅꯒꯗꯕꯅꯤ꯫ ꯁꯤꯖꯤꯟꯅꯒꯗꯕ ꯑꯗꯨꯒꯨꯝꯕ꯫ ꯒ꯭ꯔꯥꯝ ꯄꯟꯆꯥꯌꯠꯅ ꯁꯣꯏꯔꯒꯅ ꯒ꯭ꯔꯥꯝ ꯄꯟꯆꯥꯌꯠꯀꯤ ꯁꯦꯂꯔꯤꯗꯒꯤ, ꯃꯈꯣꯏꯒꯤ ꯁꯦꯂꯔꯤꯗꯒꯤ ꯉꯁꯥꯏꯒꯤ ꯃꯌꯥꯝꯒꯤ ꯑꯦꯂꯥꯋꯦꯟꯁꯇꯨ ꯄꯤꯍꯟꯒꯗꯕ, ꯑꯗꯨꯒ BDOꯒꯤ ꯁꯥꯏꯠꯇꯒꯤ ꯁꯣꯏꯔꯒꯅ ꯕ꯭ꯂꯣꯛꯀꯤ ꯁꯥꯏꯠꯇꯒꯤ ꯄꯤꯍꯟꯕ, ꯗꯤꯁꯇ꯭ꯔꯤꯛꯀꯤ ꯁꯥꯏꯠꯇꯒꯤ ꯁꯣꯏꯔꯒꯅ ꯗꯤꯁꯇ꯭ꯔꯤꯛꯀꯤ꯫ ꯃꯆꯦꯠ ꯑꯃꯇ ꯍꯥꯞꯆꯍꯧꯒꯦ꯫ ꯍꯥꯏꯕꯤꯌꯨ꯫ ꯑꯗꯣ ꯍꯧꯖꯤꯛꯀꯤ ꯃꯁꯤꯒꯤ ꯑꯟꯑꯦꯝꯄ꯭ꯂꯣꯏꯃꯦꯟ ꯑꯦꯂꯥꯋꯦꯟꯁꯁꯦ ꯄꯤꯕ ꯇꯥꯔꯦꯕ꯫ ꯍꯧꯖꯤꯛꯁꯤ ꯕ꯭ꯂꯣꯛꯁꯤꯅ ꯄꯤꯕ ꯇꯥꯔꯦꯕ꯫ ꯀꯛꯆꯤꯡ ꯕ꯭ꯂꯣꯛꯅ ꯄꯤꯕ ꯇꯥꯔꯦ꯫ ꯍꯧꯖꯤꯛ ꯋꯥꯒꯥꯏ ꯀꯩꯔꯛꯅꯤꯅꯀꯣ꯫ ꯀꯛꯆꯤꯡ ꯕ꯭ꯂꯣꯛꯀꯤ BDOꯒꯤ ꯁꯥꯏꯠꯁꯤꯗꯒꯤ ꯃꯁꯤꯒꯤ ꯑꯟꯑꯦꯝꯄ꯭ꯂꯣꯏꯃꯦꯟꯁꯦ ꯄꯤꯊꯣꯛꯈ꯭ꯔꯁꯦꯕ꯫ ꯃꯥꯒꯤ ꯑꯦꯗꯃꯤꯅꯤꯁꯇ꯭ꯔꯦꯇꯤꯚ ꯀꯣꯁꯇꯒꯤ ꯄꯤꯗꯣꯏꯅꯤ꯫ ꯄꯤꯔ ꯃꯇꯨꯡꯗ ꯃꯥꯅ ꯑꯃꯨꯛ ꯀꯩꯗꯧꯒꯗꯒꯦꯕꯨ, ꯑꯩꯈꯣꯏ ꯗꯤꯁꯇ꯭ꯔꯤꯛꯇ ꯑꯃꯨꯛ ꯄ꯭ꯔꯄꯣꯖꯦꯜ, ꯀꯩ ꯍꯥꯏꯇꯥꯔꯦ, ꯗꯤꯃꯥꯟ, ꯀꯔꯤ ꯍꯥꯏꯇꯥꯔꯦ, ꯃꯥꯅ ꯑꯃꯨꯛ ꯑꯦꯄ꯭ꯂꯥꯏ ꯇꯧꯔꯛꯀꯅꯤ, ꯃꯁꯤ ꯄꯩꯁꯥꯁꯤ ꯔꯤꯑꯦꯝꯕꯔꯁ ꯇꯧꯕꯤꯌꯣꯅ꯫ ꯗꯤꯁꯇ꯭ꯔꯤꯛꯇꯒꯤ ꯑꯃꯨꯛ ꯀꯩꯗꯧꯔꯦ, ꯁ꯭ꯇꯦꯠ ꯒꯚꯔꯟꯃꯦꯟꯁꯤꯗꯩꯗ ꯉꯁꯥꯏꯒꯤ ꯃꯥꯅ ꯑꯃꯨꯛ ꯔꯤꯑꯦꯝꯕꯔꯁ ꯇꯧꯅꯕ ꯑꯦꯄ꯭ꯂꯥꯏ ꯑꯃꯨꯛ ꯇꯧꯔꯛꯀꯅꯤ꯫ ꯁ꯭ꯇꯦꯠ ꯒꯚꯔꯟꯃꯦꯟꯅ ꯀꯩꯗꯧꯒꯦ, ꯕꯖꯦꯠꯇ ꯔꯤꯐ꯭ꯂꯦꯛ ꯇꯧꯔꯒ, ꯕꯖꯦꯠꯇ ꯄ꯭ꯔꯄꯣꯖꯦꯜ ꯑꯃ ꯍꯥꯞꯄꯒ, ꯑꯟꯑꯦꯝꯄ꯭ꯂꯣꯏꯃꯦꯟ ꯑꯦꯛꯁꯆꯦꯟꯖ, ꯀꯩ ꯍꯥꯏꯇꯥꯔꯦ, ꯑꯦꯂꯥꯋꯦꯟꯁꯁꯦ ꯄꯤꯅꯕꯒꯤ ꯄ꯭ꯔꯄꯣꯖꯦꯜ ꯁꯦꯝꯒꯅꯤ꯫ ꯃꯅꯤꯄꯨꯔꯒꯤ ꯁꯦꯟ ꯊꯨꯝꯒꯤ ꯐꯤꯕꯝꯁꯤ ꯑꯁꯨꯛ ꯃꯇꯤꯛ ꯋꯥꯕꯅꯤꯅ, ꯅꯔꯦꯒꯥꯒꯤ ꯉꯁꯥꯏꯒꯤ ꯊꯕꯛ ꯁꯨꯔꯤꯕ ꯃꯑꯣꯡ ꯈꯨꯁꯨ, ꯇꯧꯔꯤꯕ ꯑꯦꯁꯦꯠ ꯈꯨꯠꯂꯩꯁꯤꯗꯩꯗ ꯃꯅꯤꯄꯨꯔꯒꯤ ꯕꯖꯦꯠꯇ ꯀꯔꯣꯔ ꯈꯔ ꯍꯥꯞꯄꯒ ꯑꯟꯑꯦꯝꯄ꯭ꯂꯣꯏꯃꯦꯟ ꯄꯤꯅꯕꯅꯦ ꯍꯥꯏꯕꯁꯤꯗꯤ ꯃꯅꯤꯄꯨꯔ ꯒꯚꯔꯟꯃꯦꯟꯅ ꯃꯁꯤ ꯃꯪ ꯑꯣꯏꯅ ꯃꯪꯕꯗ ꯈꯤꯇꯪ ꯊꯥꯖꯕ ꯂꯨꯅ ꯂꯩ꯫ ꯑꯁꯤꯒꯤ ꯀꯟꯗꯤꯁꯟꯁꯤ ꯌꯧꯔꯒ ꯄꯤꯒꯗꯕꯅꯦꯕ꯫ ꯍꯥꯏꯔꯤꯕꯁꯤꯡꯁꯤ ꯄꯅꯤꯁꯃꯦꯟꯗ ꯂꯥꯛꯀꯗꯕꯅꯤ꯫ ꯃꯔꯝ ꯑꯗꯨꯅ ꯃꯁꯤ ꯌꯥꯝ ꯌꯥꯝ ꯀꯝꯄ꯭ꯂꯦꯛꯁ ꯑꯣꯏꯕ, ꯌꯥꯝꯅꯗꯤ ꯑꯔꯨꯕ ꯃꯇꯥꯡ ꯑꯃꯅꯦ ꯑꯩ ꯊꯝꯖꯒꯦ꯫ ꯑꯣꯀꯦ, ꯑꯩꯈꯣꯏ ꯄꯅꯤꯁꯃꯦꯟ ꯑꯣꯏꯅ ꯁꯤꯖꯤꯟꯅꯒꯗꯕ ꯍꯥꯏꯕꯅꯤ, ꯍꯥꯏꯗꯤ ꯅꯤꯡꯊꯤꯅ ꯃꯊꯧ ꯇꯧ ꯇꯥꯔꯒꯗꯤ ꯇꯧꯔꯛꯇꯕ ꯇꯥꯟꯖꯥꯗꯨꯗ ꯃꯁꯤ ꯄꯅꯤꯁꯃꯦꯟ ꯑꯣꯏꯅ ꯄꯤꯌꯨ ꯍꯥꯏꯕꯅꯤ꯫ ꯑꯗꯣ ꯑꯩꯈꯣꯏ ꯃꯅꯤꯄꯨꯔꯒꯤꯗꯤ ꯃꯊꯧ ꯅꯤꯡꯊꯤꯅ ꯇꯧꯕ ꯍꯥꯏꯁꯤ ꯍꯧꯖꯤꯛꯐꯥꯎ ꯑꯃꯨꯛ ꯌꯥꯎꯗ꯭ꯔꯤꯕꯅꯤꯅ, ꯍꯧꯕꯗꯒꯤ ꯍꯧꯅ ꯃꯊꯧ ꯇꯧꯗꯅ ꯁꯨꯝ ꯂꯩꯕꯅꯤꯅ, ꯍꯧꯕꯗꯒꯤ ꯑꯗꯨꯝ ꯄꯅꯤꯁꯃꯦꯟ ꯐꯪꯉ ꯂꯩꯔꯒ ꯂꯩꯕꯒꯤ ꯁꯤꯆꯨꯋꯦꯁꯟꯗꯅꯤ ꯂꯩꯔꯤꯁꯦ꯫ ꯃꯔꯝꯗꯨꯅ ꯄꯅꯤꯁꯃꯦꯟ ꯐꯪꯉꯤꯉꯩꯗ ꯑꯇꯣꯞꯄ ꯄꯅꯤꯁꯃꯦꯟ ꯑꯃ ꯄꯤꯁꯟ ꯇꯥꯔꯒꯗꯤ ꯁꯦꯜ ꯊꯨꯝꯒꯤ ꯐꯤꯕꯝꯗꯣ ꯌꯥꯝ ꯋꯥꯅꯤ ꯍꯥꯏꯕꯅꯤ꯫ ꯑꯣꯟ ꯗꯦꯠ ꯅꯣꯠ, ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯈꯟꯅꯗꯕ ꯋꯥꯐꯝ ꯃꯌꯥꯝ ꯂꯩꯖꯔꯤ꯫ ꯕ꯭ꯔꯦꯛꯇꯤ ꯌꯥꯝ ꯊꯝꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Radiant Tutorial, Yumnam Leikai, Imphal, run by well-experienced CBSE school teachers. Admission open for class 9 and 10 CBSE summative assessment 2. Class starts on 6th October 2016. Class timing 4:40 PM to 7:40 PM. Subjects offered: English, Mathematics, Science and Social Science. Features: regular unit tests, study materials, MCQ and study tour. Van service is also available. Welcome back. ꯑꯗꯨꯅ ꯌꯦꯡꯕꯤꯔꯤꯕꯁꯦ ꯃꯅꯨꯡ ꯍꯨꯠꯅꯅꯤ, a 360 degree analysis of news and events with me, ꯔꯥꯖ ꯅꯣꯡꯊꯣꯡꯕꯝ꯫ ꯃꯅꯤꯄꯨꯔꯗ MGNREGSꯀꯤ ꯃꯈꯥꯗ ꯀꯔꯤꯒꯨꯝꯕ ꯊꯕꯛꯁꯦ ꯄꯤꯗꯕ ꯇꯥꯔꯒꯗꯤ, ꯑꯦꯄ꯭ꯂꯥꯏ ꯇꯧꯔꯕ ꯃꯇꯨꯡꯗ ꯅꯨꯃꯤꯠ 15ꯅꯤ ꯐꯥꯎꯕꯗ ꯊꯕꯛꯁꯦ ꯄꯤꯕ ꯉꯝꯗꯕ ꯇꯥꯔꯒꯗꯤ, ꯃꯗꯨꯒꯤ ꯑꯟꯑꯦꯝꯄ꯭ꯂꯣꯏꯃꯦꯟ ꯑꯦꯂꯥꯋꯦꯟꯁ ꯄꯤꯒꯗꯕꯅꯤ ꯍꯥꯏꯕꯒꯤ ꯍꯥꯏ ꯀꯣꯔꯠꯅ ꯑꯩꯈꯣꯏꯒꯤ ꯑꯣꯔꯗꯔ ꯊꯣꯛꯈꯤꯕ ꯂꯩꯔꯦ꯫ ꯑꯗꯨꯕꯨ ꯍꯥꯏꯔꯤꯕ ꯍꯥꯏ ꯀꯣꯔꯠꯀꯤ ꯑꯣꯔꯗꯔꯁꯤ ꯊꯥ 2ꯒꯤ ꯃꯅꯨꯡꯗ ꯃꯈꯣꯏꯒꯤ ꯑꯦꯂꯥꯋꯦꯟꯁꯁꯦ ꯐꯪꯍꯜꯂꯣꯏ ꯍꯥꯏꯕꯒꯤ ꯋꯥꯐꯝ ꯑꯃꯁꯨ ꯌꯥꯎꯔꯤ꯫ ꯑꯗꯨ ꯃꯅꯤꯄꯨꯔꯒꯤ ꯍꯧꯖꯤꯛ ꯂꯩꯔꯤꯕ ꯏꯀꯣꯅꯣꯃꯤꯛ ꯀꯟꯗꯤꯁꯟ ꯐꯠꯇꯕ, ꯁꯦꯟꯃꯤꯠꯂꯣꯟ ꯐꯠꯇꯕꯁꯤꯅ ꯃꯔꯝ ꯑꯣꯏꯗꯨꯅ ꯊꯥ 2ꯁꯤ ꯀꯔꯝꯕ ꯊꯥ 2 ꯑꯣꯏꯗꯣꯏꯅꯣ, ꯊꯥ ꯑꯃꯗ ꯅꯨꯃꯤꯠ ꯀꯌꯥꯅꯤ ꯂꯩꯗꯣꯏꯅꯣ ꯍꯥꯏꯕꯒꯤ ꯋꯥꯍꯪ ꯑꯃꯁꯨ ꯑꯗꯨꯃꯛꯇꯤ ꯂꯩꯔꯤ꯫ ꯑꯗꯨ ꯃꯅꯤꯄꯨꯔꯗ ꯍꯥꯏꯔꯤꯕ ꯁ꯭ꯀꯤꯝꯁꯦ ꯍꯧꯕꯗꯤ ꯍꯧꯅ ꯍꯧꯖꯤꯛ ꯐꯥꯎꯕꯁꯤꯗ ꯅꯤꯌꯣꯝ ꯆꯨꯝꯅ ꯁꯨꯡꯂꯩ ꯂꯩꯇ꯭ꯔꯕꯅꯤꯅ, ꯍꯧꯖꯤꯛ ꯄꯦꯅꯥꯜꯇꯤ ꯄꯤꯌꯨ, ꯑꯦꯂꯥꯋꯦꯟꯁ ꯄꯤꯌꯨ ꯍꯥꯏꯔꯤꯁꯤꯁꯨ ꯊꯥ 2ꯒꯤ ꯃꯇꯝ ꯊꯥꯖꯕ ꯇꯥꯔꯒꯁꯨ, ꯍꯥꯟꯅꯗꯒꯤ ꯑꯇꯣꯞꯄ ꯑꯩꯈꯣꯏ ꯆꯨꯝꯅꯒꯤ ꯂꯩꯖꯔꯤꯕ ꯅꯨꯃꯤꯠ 100ꯅꯤꯒꯤ ꯊꯕꯛꯁꯦ ꯄꯤꯕ ꯉꯝꯗꯅ ꯂꯩꯔꯤꯉꯩꯁꯤꯗ ꯍꯧꯖꯤꯛꯀꯤ ꯄꯦꯅꯥꯜꯇꯤꯗꯨ ꯄꯤꯕ ꯉꯝꯗꯧꯔꯤ ꯍꯥꯏꯕꯒꯤ ꯀ꯭ꯋꯦꯁꯆꯟ ꯑꯃꯁꯨ ꯆꯥꯎꯅ ꯂꯩꯔꯤ꯫ ꯑꯩꯈꯣꯏ ꯃꯣꯅꯤꯇꯔꯤꯡ ꯁꯦꯜ ꯂꯩꯔꯤ, ꯃꯣꯅꯤꯇꯔꯤꯡ ꯁꯦꯜꯁꯤꯅ ꯅꯤꯡꯊꯤꯅꯕꯨꯗꯤ ꯌꯦꯡꯁꯤꯟꯖꯔꯝꯒꯅꯤ꯫ ꯑꯗꯨꯒꯤ ꯃꯇꯥꯡꯗꯁꯨ ꯂꯥꯛꯆꯒꯦ ꯑꯩ ꯑꯣꯖꯥ ꯏꯕꯣꯆꯧꯗ꯫ ꯑꯗꯨ ꯂꯥꯛꯇ꯭ꯔꯤꯉꯩꯁꯤꯗ ꯑꯩ ꯑꯣꯖꯥ ꯄ꯭ꯔꯦꯝꯗ ꯂꯥꯛꯆꯅꯤꯡꯉꯤꯁꯤ, ꯀꯔꯤ ꯍꯥꯏꯕꯤꯅꯤꯡꯉꯤ ꯁ꯭ꯋꯥꯏ ꯃꯇꯥꯡꯁꯤꯗ ꯑꯩꯈꯣꯏꯒꯤ ꯃꯤꯁꯃꯦꯅꯦꯖꯃꯦꯟ ꯑꯃ ꯆꯥꯎꯅ ꯂꯩꯔꯤꯁꯦ? ꯑꯩꯈꯣꯏꯒꯤ ꯂꯩꯕꯥꯛꯁꯤꯗ ꯁꯦꯝꯃꯤꯕ Mahatma Gandhi National Rural Employment Guarantee Act ꯍꯥꯏꯁꯦ, ꯃꯁꯤ ꯅꯨꯃꯤꯠ 100ꯅꯤꯁꯦ ꯃꯤꯅꯤꯃꯝꯅꯤ꯫ ꯃꯤꯅꯤꯃꯝ ꯍꯥꯏꯕꯗꯤ ꯌꯥꯝꯗ꯭ꯔꯕꯗ ꯃꯁꯤꯗꯤ ꯄꯤꯌꯨ ꯍꯥꯏꯕ, ꯑꯗꯨ ꯒꯥꯔꯦꯟꯇꯤ ꯇꯧꯔꯤꯅꯤ꯫ ꯒꯥꯔꯦꯟꯇꯤ ꯇꯧꯔꯕ ꯄꯣꯠ ꯍꯥꯏꯕꯁꯤꯗꯤ ꯃꯤꯅꯤꯁꯇ꯭ꯔꯤꯗ ꯂꯩꯔꯤꯕ ꯑꯗꯨꯒ ꯌꯨꯅꯤꯌꯟ ꯑꯣꯐ ꯏꯟꯗꯤꯌꯥꯅꯁꯨ ꯍꯥꯏꯔꯤꯕꯁꯤꯡꯁꯦ ꯂꯥꯏꯔꯕ ꯄ꯭ꯔꯖꯥꯁꯤꯡꯁꯤꯗꯗꯤ ꯃꯣꯏꯒꯤ ꯃꯈꯨꯠꯁꯤꯗ ꯌꯧꯍꯟꯅꯤꯡꯉꯦꯕ꯫ ꯌꯧꯍꯟꯅꯤꯡꯉꯤꯕ ꯄꯥꯟꯗꯝꯗꯨ ꯏꯟꯗꯅ ꯆꯠꯅꯅꯕ ꯃꯗꯨꯕꯨ ꯑꯣꯏꯔꯛꯇꯕ ꯑꯗꯨ ꯁꯨꯡꯊꯣꯛ ꯊꯣꯛꯇꯅꯕꯒꯤꯗꯃꯛꯇꯅꯦꯕ ꯑꯣꯝꯕꯨꯁꯃꯦꯟꯒꯤ ꯃꯦꯀꯥꯅꯤꯖꯝ ꯂꯥꯛꯏꯕ꯫ ꯑꯗꯨꯒ ꯍꯧꯖꯤꯛ ꯍꯥꯏꯔꯤꯕ ꯉꯁꯥꯏꯒꯤ ꯄꯦꯅꯥꯜꯇꯤ ꯑꯟꯑꯦꯝꯄ꯭ꯂꯣꯏꯃꯦꯟ ꯑꯦꯂꯥꯋꯦꯟꯁꯁꯦ, ꯃꯇꯥꯡꯁꯤꯗ ꯑꯟꯑꯦꯝꯄ꯭ꯂꯣꯏꯃꯦꯟ ꯑꯦꯂꯥꯋꯦꯟꯁꯁꯤ ꯀꯗꯥꯏꯐꯥꯎ ꯃꯔꯨ ꯑꯣꯏꯔꯤꯅꯣ ꯍꯥꯏꯕ ꯋꯥꯐꯝꯗꯨ ꯑꯃꯨꯛ ꯄꯟꯖꯒꯦ꯫ ꯑꯟꯑꯦꯝꯄ꯭ꯂꯣꯏꯃꯦꯟ ꯑꯦꯂꯥꯋꯦꯟꯁꯁꯤ ꯂꯩꯔꯝꯗ꯭ꯔꯕ, ꯑꯗꯨ ꯑꯣꯏꯔꯕꯗꯤ ꯁꯤꯗ ꯑꯣꯊꯣꯔꯤꯇꯤ ꯑꯣꯏꯔꯕ NREGSꯀ ꯃꯔꯤ ꯂꯩꯅꯕ ꯑꯣꯊꯣꯔꯤꯇꯤ ꯑꯣꯏꯔꯕ ꯑꯦꯛꯖꯤꯀ꯭ꯌꯨꯇꯤꯚ ꯑꯣꯐꯤꯁꯥꯔꯁꯤꯡ, ꯑꯇꯩ ꯂꯩꯔꯤꯕꯁꯤꯡꯁꯤ, ꯃꯈꯣꯏꯗ ꯄꯦꯅꯥꯜꯇꯤ ꯌꯥꯎꯗꯕ ꯄꯣꯠꯁꯛ ꯑꯃ ꯑꯣꯏꯅ ꯆꯠꯄꯅꯤꯅ, ꯉꯁꯥꯏꯒꯤ ꯃꯁꯤꯗꯤ ꯇꯉꯥꯏ ꯐꯗꯅ ꯏꯝꯄ꯭ꯂꯤꯃꯦꯟ ꯇꯧꯕꯁꯤꯗ ꯑꯩꯈꯣꯏꯅ ꯗꯥꯏꯇꯁꯤ ꯉꯁꯥꯏꯒꯤ ꯌꯥꯝ ꯀꯟꯅ ꯂꯧꯗ꯭ꯔꯁꯨ ꯌꯥꯕꯒꯤ ꯐꯤꯕꯝ ꯂꯥꯛꯀꯗꯕ꯫ ꯍꯥꯏꯔꯤꯕ ꯅꯝꯗꯅ ꯐꯪꯍꯟꯒꯗꯕ ꯉꯁꯥꯏꯒꯤ ꯁꯦꯟꯐꯝ ꯈꯔꯗꯨ ꯐꯪꯍꯟꯗꯅ ꯂꯩꯔꯕꯗꯤ, ꯐꯪꯍꯟꯗꯕ ꯅꯪꯗꯤ ꯆꯩꯔꯥꯛ ꯐꯪꯐꯝ ꯊꯣꯛꯑꯦ ꯍꯥꯏꯕꯅꯦꯕ꯫ ꯆꯩꯔꯥꯛ ꯐꯪꯗ꯭ꯔꯕꯗꯤ ꯉꯁꯥꯏꯒꯤ ꯃꯥꯒꯤ ꯇꯧꯅꯤꯡꯕ ꯃꯑꯣꯡꯗ꯫ ꯉꯁꯥꯏꯒꯤ ꯇꯧꯅꯤꯡꯕ ꯃꯑꯣꯡꯗ ꯃꯁꯤ, ꯀꯩꯅꯣꯗ ꯑꯩꯈꯣꯏ ꯁ꯭ꯋꯥꯏꯗꯗꯤ ꯔꯣꯜꯁꯤ ꯏꯔꯧ ꯂꯧꯗꯕꯩ ꯋꯥꯅꯦ꯫ Centre for Environment and Food Securityꯒ ꯍꯥꯏꯕ ꯂꯩ꯫ ꯃꯣꯏꯅ ꯁꯨꯄ꯭ꯔꯤꯝ ꯀꯣꯔꯠꯇꯒ ꯊꯥꯕꯁꯤ ꯀꯦꯁ ꯑꯍꯨꯝ ꯃꯔꯤ ꯑꯩ ꯁ꯭ꯇꯗꯤ ꯇꯧꯕꯅꯦ꯫ ꯑꯗ ꯊꯦꯡꯅꯕꯁꯤ ꯀꯩꯗꯧꯒꯦꯕꯨ, ꯏꯝꯄ꯭ꯂꯤꯃꯦꯟꯇꯦꯁꯟꯁꯤ ꯎꯔꯤꯁꯥꯗꯁꯨ ꯀꯌꯥ ꯇꯧꯗꯦꯕ꯫ ꯑꯗꯨ NGOꯁꯤꯡꯁꯤꯅ ꯏꯅꯤꯁꯤꯌꯦꯇꯤꯚ ꯂꯧꯔꯒ ꯍꯥꯏꯔꯤꯕꯁꯤ ꯊꯥꯏꯌꯦꯕ꯫ ꯊꯥꯔꯒ ꯏꯝꯄ꯭ꯂꯤꯃꯦꯟ ꯇꯧꯅꯅꯕ ꯗꯤꯔꯦꯛꯁꯟ ꯄꯤ꯫ ꯑꯣꯝꯕꯨꯁꯃꯦꯟꯒꯁꯦ ꯍꯥꯟꯅ ꯂꯩꯔꯝꯕ ꯅꯠꯇꯦ꯫ ꯑꯣꯝꯕꯨꯁꯃꯦꯟ ꯀꯔꯤꯒꯤ ꯂꯥꯛꯏꯒꯅꯣꯗꯤ ꯌꯥꯝ ꯋꯥꯔꯤꯁꯦ ꯐꯖꯩꯌꯦꯕ꯫ ꯀꯔꯤꯒꯤꯅꯣꯗ ꯑꯩꯈꯣꯏꯒꯤ ꯏꯝꯄ꯭ꯂꯤꯃꯦꯟ ꯇꯧꯗꯗꯅ ꯉꯁꯥꯏꯒꯤ ꯃꯑꯣꯡ ꯃꯔꯤꯟ ꯈꯤꯇꯪ ꯀꯥꯏꯅ ꯂꯩꯕꯁꯤꯗ, ꯑꯗꯨꯗꯤ ꯏꯝꯄ꯭ꯂꯤꯃꯦꯟ ꯇꯧꯕꯗ ꯀꯔꯤ ꯃꯦꯀꯥꯅꯤꯖꯝ ꯑꯃ ꯗꯔꯀꯥꯔ ꯑꯣꯏꯒꯦ? ꯑꯣꯝꯕꯨꯁꯃꯦꯟ ꯏꯁꯇꯥꯕ꯭ꯂꯤꯁ ꯇꯧꯕ ꯗꯔꯀꯥꯔ ꯑꯣꯏ꯫ ꯁꯤꯗ ꯑꯗꯨꯝ ꯑꯗꯨꯃꯥꯏꯅ ꯇꯧꯗꯅ ꯑꯣꯝꯕꯨꯁꯃꯦꯟꯒꯁꯦ ꯏꯆꯝ ꯆꯝꯅ ꯅꯠꯇꯦ, ꯆꯤꯐ ꯁꯦꯀ꯭ꯔꯦꯇꯔꯤꯅ ꯑꯦꯄꯣꯏꯟꯠꯒ ꯇꯧꯗꯅ, ꯑꯗꯣ ꯃꯁꯤ ꯄꯨꯈꯠꯂꯛꯄꯒꯤ ꯑꯦꯛꯁꯄꯔꯠ ꯀꯃꯤꯇꯤꯒꯁꯦ, ꯑꯩꯈꯣꯏꯒꯤ ꯅꯦꯁꯅꯦꯜ ꯂꯤꯒꯦꯜ ꯁꯥꯔꯚꯤꯁ ꯑꯣꯊꯣꯔꯤꯇꯤꯒ ꯍꯥꯏꯕ ꯅꯥꯜꯁꯥꯒꯁꯤ ꯇꯧꯔꯒ ꯑꯦꯛꯁꯄꯔꯠ ꯃꯌꯥꯝ, UGCꯒꯤ ꯑꯦꯛꯁꯄꯔꯠ ꯃꯌꯥꯝꯁꯤ ꯇꯧꯔꯒ ꯄꯨꯈꯠꯂꯒ ꯃꯁꯤ ꯂꯩꯇꯕ ꯌꯥꯗꯦ꯫ ꯂꯩꯇ꯭ꯔꯕꯗꯤ ꯉꯁꯥꯏꯒꯤ ꯏꯝꯄ꯭ꯂꯤꯃꯦꯟ ꯇꯧꯕꯒꯤ ꯃꯦꯀꯥꯅꯤꯖꯝꯁꯦ ꯉꯁꯥꯏꯒꯤ ꯏꯟꯅꯅꯕꯒꯤ ꯎꯄꯥꯏ ꯑꯃ ꯂꯩꯔꯣꯏꯗꯧꯕ꯫ ꯑꯩ ꯂꯩꯇꯕꯅꯤꯅ ꯌꯥꯔꯛꯑꯣꯏꯗꯧꯕꯁꯦ, ꯐꯤꯕꯝ ꯇꯥꯔꯛꯑꯣꯏꯗꯧꯕꯅꯤꯅ ꯑꯗꯨꯃꯥꯏꯅ ꯇꯧꯗꯨꯅ ꯂꯩꯕꯅꯦ꯫ ꯂꯩꯕꯥꯛ ꯑꯃꯗ ꯂꯩꯔꯤꯕ ꯃꯄꯤ ꯃꯄꯥ ꯑꯣꯏꯕꯁꯦ, ꯃꯥꯅ ꯂꯧꯒꯗꯕ ꯔꯣꯜꯗꯤ, ꯑꯩꯒꯤ ꯄ꯭ꯔꯖꯥꯅ ꯊꯕꯛ ꯁꯨꯖꯒꯦꯅ ꯍꯥꯏꯔꯦ, ꯊꯕꯛ ꯄꯤꯔꯣꯅ ꯍꯥꯏꯔꯦ, ꯑꯩ ꯊꯕꯛ ꯄꯤꯗꯗꯅ ꯂꯩꯕꯁꯦ, ꯅꯈꯣꯏꯅ ꯒꯥꯔꯦꯟꯇꯤ ꯇꯧꯔꯕ ꯅꯨꯃꯤꯠ 100ꯅꯤ ꯄꯤ ꯉꯝꯗꯕ ꯑꯩꯁꯦ, ꯑꯩ ꯂꯩꯕꯥꯛꯁꯤꯒꯤ ꯃꯄꯤ ꯃꯄꯥ ꯑꯣꯏꯅ, ꯑꯣꯊꯣꯔꯤꯇꯤ ꯑꯃ ꯑꯣꯏꯅ ꯑꯩꯒꯤ ꯑꯁꯣꯟꯕ ꯑꯣꯏꯗꯣꯔꯦ, ꯑꯩ ꯑꯗꯣꯝꯒꯤ ꯐꯖꯔꯕ ꯁ꯭ꯀꯤꯝꯁꯦ ꯏꯝꯄ꯭ꯂꯤꯃꯦꯟ ꯇꯧꯕ ꯉꯝꯃꯣꯏꯗꯧꯔꯦ꯫ ꯃꯔꯝ ꯑꯁꯤꯅ ꯆꯞ ꯆꯥꯕ ꯐꯟ ꯊꯥꯗꯕꯤꯌꯨ, ꯑꯗꯨꯒ ꯑꯩꯒꯤ ꯄ꯭ꯔꯖꯥꯅ ꯗꯤꯃꯥꯟ ꯇꯧꯔꯛꯑꯕꯁꯤꯗꯤ ꯅꯈꯣꯏꯅ ꯄꯤꯅꯅꯕ ꯍꯣꯠꯅꯒꯗꯕꯅꯤ ꯍꯥꯏꯕꯁꯦ ꯌꯥꯝꯅ ꯑꯀꯟꯕ ꯑꯦꯄ꯭ꯔꯣꯆ ꯑꯃ, ꯃꯗꯨꯒꯤ ꯔꯦꯁꯄꯣꯟꯁꯤꯕꯤꯂꯤꯇꯤ ꯑꯃ ꯂꯧꯔꯒ ꯑꯣꯊꯣꯔꯤꯇꯤꯁꯤꯡꯗ ꯍꯣꯠꯅꯕꯤꯐꯝ ꯊꯣꯛꯑꯦ꯫ ꯃꯁꯤ ꯗꯥꯏꯇꯅꯦꯕ꯫ ꯒꯥꯔꯦꯟꯇꯤꯗꯀ ꯋꯥꯔꯦꯟꯇꯤꯗꯀꯁꯨ ꯌꯥꯝ ꯈꯦꯠꯅꯕ ꯂꯩꯌꯦꯕ꯫ ꯒꯥꯔꯦꯟꯇꯤꯗ ꯇꯧꯔꯕ ꯍꯥꯏꯕꯁꯤꯗꯤ ꯀꯝꯄꯜꯁꯔꯤ ꯐꯪꯅꯅꯕꯅꯦ꯫ ꯐꯪꯃꯜꯂꯛꯃꯟꯗꯕꯗꯨꯗꯒꯤ ꯐꯪꯅꯅꯕꯒꯤꯗꯃꯛꯇ ꯃꯦꯀꯥꯅꯤꯖꯝ ꯃꯌꯥꯝ ꯁꯥꯒꯠꯂꯛꯏꯕꯅꯦ꯫ ꯃꯦꯀꯥꯅꯤꯖꯝꯁꯤꯡꯗꯣ ꯆꯠꯅꯍꯟꯗꯅ ꯐꯪꯍꯟꯕ ꯍꯥꯏꯕꯁꯦ ꯌꯥꯝꯅ ꯇꯉꯥꯏ ꯐꯗꯕꯅꯤ꯫ ꯃꯗꯨ ꯗꯥꯏꯇ ꯂꯧꯐꯝ ꯊꯣꯛꯄꯅꯤ꯫ ꯑꯗꯣ ꯊꯕꯛ ꯁꯨꯗꯗꯅ ꯈꯪꯗꯗꯅ ꯅꯤꯡꯉꯥꯏ ꯆꯥꯛꯀꯤ ꯇꯧꯕꯗꯨꯗꯤ ꯑꯣꯊꯣꯔꯤꯇꯤꯗꯨꯅ ꯌꯦꯡꯁꯤꯟꯕ ꯇꯥꯏ, ꯊꯕꯛ ꯐꯖꯅ ꯇꯧꯕꯤꯌꯨ꯫ ꯍꯥꯏꯔꯤꯕꯁꯦ ꯅꯨꯃꯤꯠ 200ꯁꯤ ꯊꯕꯛ ꯐꯪꯉꯕꯗꯤ ꯌꯦꯡꯕꯤꯌꯣꯕ, 197ꯅꯦ, ꯂꯨꯄꯥ 200ꯒꯤ ꯃꯌꯥꯅꯦ꯫ ꯑꯗꯨ ꯑꯣꯏꯇꯥꯔꯗꯤ ꯊꯥ ꯑꯃꯗ ꯂꯨꯄꯥ ꯀꯌꯥꯅꯣ ꯍꯥꯏꯗꯤ, 200ꯒꯤ ꯃꯌꯥ ꯏꯟꯇꯨ 80, 2 ꯅꯤꯄꯥꯟ 16, ꯂꯨꯄꯥ 1,600ꯀꯤ ꯆꯥꯡꯅꯦꯕ꯫ 1,600ꯁꯤ ꯐꯪꯕ ꯑꯣꯏꯔꯕꯗꯤ ꯂꯥꯏꯔꯕ ꯏꯃꯨꯡ ꯑꯃꯅ ꯃꯗꯨ ꯐꯪꯖꯔꯒ ꯆꯦꯡ ꯆꯥꯛ ꯈꯔ ꯋꯥꯜꯂꯒ ꯈꯨꯡꯒꯪꯒꯤꯗꯤ ꯏꯟꯖꯥꯡ ꯅꯥꯄꯤ ꯈꯔ ꯍꯦꯛꯑꯒ ꯌꯥꯝ ꯂꯥꯏꯅ ꯍꯤꯡꯕ ꯌꯥꯕ ꯌꯥꯝ ꯐꯖꯈ꯭ꯔꯕ ꯁ꯭ꯀꯤꯝꯅꯦꯕ꯫ ꯍꯥꯏꯔꯤꯕꯁꯤ ꯇ꯭ꯔꯤꯄꯨꯔꯥꯗ ꯑꯣꯏꯔꯤꯕꯅꯤ, ꯂꯝ ꯈꯔ ꯑꯣꯏꯕ ꯈꯔ ꯂꯩꯔꯤꯕꯅꯦꯕ꯫ ꯋꯥꯏ ꯇ꯭ꯔꯤꯄꯨꯔꯥꯗꯅ ꯑꯣꯏꯊꯣꯛꯑꯒ ꯀꯔꯤꯒꯤꯗꯤ ꯃꯅꯤꯄꯨꯔꯅ ꯑꯣꯏꯊꯣꯛꯅꯕ ꯁꯤꯜ ꯂꯥꯡꯕ ꯉꯝꯗ꯭ꯔꯤꯕꯅꯣ? ꯉꯝꯅꯅꯕ ꯑꯩꯒꯤ ꯄ꯭ꯔꯖꯥꯁꯤꯡꯅ ꯈꯣꯜꯂꯥꯎ ꯀꯌꯥ ꯂꯥꯎꯔꯤ, ꯃꯁꯤ ꯏꯟꯐꯝ ꯊꯣꯛꯏ, ꯆꯠꯐꯝ ꯊꯣꯛꯏ ꯍꯥꯏꯅ ꯑꯣꯊꯣꯔꯤꯇꯤꯁꯨ ꯗꯥꯏꯇ ꯂꯧꯔꯗꯤ ꯌꯥꯝ ꯐꯖꯔꯛꯀꯗꯣꯏꯅꯦ꯫ ꯃꯁꯤ ꯉꯁꯥꯏꯒꯤ ꯇꯥꯔꯤꯕ ꯑꯟꯑꯦꯝꯄ꯭ꯂꯣꯏꯃꯦꯟ ꯑꯦꯂꯥꯋꯦꯟꯁ ꯑꯗꯨꯒ ꯁꯤꯒꯤ ꯆꯦꯟꯁꯤꯜꯂꯛꯏꯕ ꯏꯍꯨꯜꯁꯦ ꯉꯁꯥꯏꯒꯤ ꯃꯣꯏ ꯃꯌꯥꯝꯗꯨ ꯌꯦꯛꯅꯕꯅꯦꯅ ꯈꯜꯂꯒ ꯁꯦꯝꯃꯝꯕ ꯑꯥꯏꯟꯗꯤ ꯅꯠꯇꯦꯕ꯫ ꯑꯥꯏꯟ ꯑꯃ ꯁꯦꯝꯃꯝꯃꯤꯁꯤ ꯀꯔꯤꯒꯤꯅꯣ ꯍꯥꯏꯕꯨ ꯂꯩꯕꯥꯛꯇꯨꯕꯨ ꯐꯖꯅ ꯄ꯭ꯔꯣꯄꯔꯂꯤ, ꯐꯖꯅ ꯁ꯭ꯃꯨꯠ ꯑꯣꯏꯅ ꯉꯁꯥꯏꯒꯤ ꯁ꯭ꯀꯤꯝꯁꯤꯡꯗꯣ ꯃꯑꯣꯡ ꯇꯥꯅ ꯆꯠꯅꯅꯕꯒꯤꯗꯃꯛꯇ ꯁꯦꯝꯃꯛꯄ ꯑꯥꯏꯟ ꯑꯣꯏꯕꯅꯤꯅ ꯃꯁꯤ ꯏꯟꯒꯗꯕꯅꯤ꯫ ꯑꯗꯨꯒ ꯉꯁꯥꯏꯒꯤ ꯃꯔꯝ ꯆꯥꯗꯕꯗ ꯅꯤꯡꯉꯥꯏ ꯇꯧꯕꯗꯨꯗꯤ ꯀꯔꯤꯒꯨꯝꯕꯗ ꯀꯣꯁ ꯇꯥꯕꯁꯨ ꯌꯥꯎꯔꯤ꯫ ꯃꯔꯝ ꯆꯥꯕ ꯃꯐꯝꯁꯤꯡꯗꯨꯗ ꯇꯧꯔꯤꯕ ꯀꯝꯄ꯭ꯂꯦꯟ ꯃꯗꯨꯒꯤ ꯇꯥꯜꯂꯤꯕ ꯗꯥꯕꯤꯁꯤꯡꯗꯨꯗꯤ ꯑꯗꯨꯝ ꯇꯥꯟꯐꯝ ꯊꯣꯛꯏ꯫ ꯑꯩꯈꯣꯏꯒꯤ ꯀꯝꯄ꯭ꯂꯦꯟꯒ ꯇꯧꯕ ꯍꯩꯅꯕ ꯂꯩꯕꯥꯛ ꯑꯃ ꯑꯣꯏꯔꯛꯑꯕꯁꯦ, ꯃꯁꯤ ꯗꯦꯜꯂꯤ, ꯚꯥꯔꯠꯀꯤ ꯀꯣꯅꯨꯡ ꯗꯦꯜꯂꯤꯒ ꯑꯣꯏꯔꯤꯕꯁꯦ, ꯗꯦꯜꯂꯤꯁꯤ ꯉꯁꯥꯏꯒꯤ ꯃꯔꯝ ꯆꯥꯕ ꯃꯥꯒꯤ ꯂꯤꯒꯦꯜ ꯔꯥꯏꯠ ꯐꯪꯐꯝ ꯊꯣꯛꯄꯗꯨꯒꯤꯗꯃꯛꯇ ꯍꯛꯁꯤꯡꯁꯤ ꯗꯤꯃꯥꯟ ꯇꯧꯕꯒꯤ ꯍꯩꯁꯤꯡꯕ, ꯑꯗꯨꯒ ꯆꯠꯅꯕꯤ ꯃꯗꯨꯒꯤ ꯆꯥꯎꯈꯠꯄꯒꯤ ꯋꯥꯈꯜꯂꯣꯟ ꯃꯌꯥꯝ ꯆꯦꯜꯂꯦꯕ꯫ ꯁꯤꯒꯨꯝꯕ ꯆꯦꯟꯗꯅ ꯂꯩꯕ ꯃꯐꯝꯁꯤꯅ ꯍꯦꯟꯅ ꯍꯦꯟꯅ ꯆꯥꯎꯈꯠꯈꯤꯒꯅꯦꯕ꯫ ꯀꯝꯄ꯭ꯂꯦꯟ ꯇꯧꯗꯕ, ꯗꯤꯃꯥꯟ ꯇꯧꯗꯕ ꯂꯩꯗꯅ ꯇꯨꯃꯤꯟꯅ ꯇꯥꯁꯟꯗꯅ ꯎꯍꯟꯕ ꯅꯠꯇ꯭ꯔꯒꯅ ꯈꯨꯝꯖꯤꯜꯂ ꯊꯝꯕꯒꯤ ꯐꯤꯕꯝꯗ ꯂꯩꯔꯗꯤ ꯂꯩꯕꯥꯛꯇꯨ ꯆꯥꯎꯈꯠꯄꯗ ꯗꯤꯃꯥꯟ ꯇꯧꯗꯦ꯫ ꯑꯩꯈꯣꯏ ꯃꯅꯤꯄꯨꯔꯗꯗꯤ ꯏꯁꯥꯒꯤ ꯍꯛ ꯄꯤꯕꯤꯌꯨ ꯍꯥꯏꯗꯅ ꯇꯥꯟꯕꯁꯦ ꯌꯥꯎꯗꯦ꯫ ꯃꯔꯨꯑꯣꯏꯅ MGNREGSꯀꯤ ꯃꯈꯥꯁꯤꯗ ꯁꯤꯅ ꯑꯍꯥꯟꯕꯅꯤ꯫ ꯀꯩꯔꯛ ꯒ꯭ꯔꯥꯝ ꯄꯟꯆꯥꯌꯠꯀꯤ ꯕꯦꯅꯤꯐꯤꯁꯔꯤ 12 ꯊꯣꯛꯂꯛꯑꯒ ꯔꯤꯠ ꯄꯦꯇꯤꯁꯟꯒ ꯊꯥꯗꯅ ꯃꯈꯣꯏꯒꯤ ꯐꯪꯐꯝ ꯊꯣꯛꯄ ꯍꯛꯇꯣ ꯄꯤꯕꯤꯌꯨ ꯍꯥꯏꯕꯅꯤ꯫ ꯑꯗꯨꯕꯨ 5,30,000ꯃꯨꯛꯁꯤꯅ ꯗꯤꯃꯥꯟ ꯇꯧꯔꯒꯗꯤ ꯋꯥꯅꯤ ꯍꯥꯏꯅ ꯑꯣꯖꯥꯅꯗꯤ ꯇꯥꯛꯄꯤꯔꯤ꯫ ꯑꯗꯨ ꯃꯇꯥꯡꯁꯤꯗ ꯍꯥꯏꯔꯤꯕ ꯑꯩꯈꯣꯏ ꯏꯁꯥꯒꯤ ꯍꯛꯁꯦ ꯇꯥꯟꯗ ꯇꯥꯔꯒꯗꯤ ꯑꯩꯈꯣꯏꯒꯤ ꯍꯛꯁꯤꯡꯁꯦ ꯂꯣꯏ ꯃꯤꯁꯌꯨꯁ ꯇꯧꯅꯤ ꯍꯥꯏꯕꯅꯤ꯫ ꯏꯚꯟ ꯑꯣꯝꯕꯨꯗꯁꯃꯦꯟ ꯂꯩꯅ ꯂꯩꯅ ꯑꯣꯝꯕꯨꯗꯁꯃꯦꯟꯅ ꯌꯦꯡꯁꯤꯟ ꯌꯦꯡꯁꯤꯟꯅ ꯑꯣꯝꯕꯨꯗꯁꯃꯦꯟꯐꯥꯎ ꯉꯁꯥꯏ ꯃꯇꯝ ꯁꯥꯡꯅ ꯑꯦꯋꯥꯔꯗ ꯄꯤ ꯉꯝꯗꯗꯅ ꯂꯩ꯫ RTI ꯊꯥꯔ ꯃꯇꯨꯡꯗ ꯐꯥꯏꯅꯦꯜꯂꯤ ꯇꯧꯗ ꯌꯥꯗꯗꯅ ꯍꯧꯖꯤꯛꯀꯤ ꯑꯦꯋꯥꯔꯗꯁꯦ ꯄꯤꯔꯛꯄꯅꯤ ꯍꯥꯏꯕꯅꯤ꯫ ꯃꯔꯝ ꯑꯗꯨꯅ ꯑꯣꯝꯕꯨꯗꯁꯃꯦꯟ ꯂꯩꯔꯒꯁꯨ ꯑꯣꯝꯕꯨꯗꯁꯃꯦꯟꯁꯨ ꯃꯌꯥ ꯀꯨꯝꯕꯒꯤ ꯐꯤꯕꯝ ꯂꯥꯛꯄ꯫ ꯃꯔꯝ ꯑꯗꯨꯅ ꯄꯕ꯭ꯂꯤꯛꯁꯨ ꯗꯤꯃꯥꯟ ꯇꯧꯗ ꯇꯥꯔꯒꯗꯤ ꯃꯈꯣꯏꯒꯤ ꯍꯛꯁꯦ ꯁꯨꯡꯐꯪ ꯐꯪꯉꯣꯏꯗꯣꯏꯅꯤ꯫ ꯑꯗꯨꯕꯨ ꯗꯤꯃꯥꯟ ꯇꯧꯖꯒꯦ ꯍꯥꯏꯕ ꯇꯥꯔꯒꯁꯨ ꯑꯩꯈꯣꯏ ꯃꯅꯤꯄꯨꯔꯒꯤ ꯄꯕ꯭ꯂꯤꯛꯁꯤꯡ, ꯕꯦꯅꯤꯐꯤꯁꯔꯤꯁꯤꯡꯁꯤ ꯑꯋꯦꯔ ꯂꯩꯇꯕ, ꯑꯋꯦꯔꯅꯦꯁ ꯂꯩꯇꯕ ꯍꯥꯏꯇꯥꯔꯦ, ꯑꯋꯦꯔ ꯑꯣꯏꯗꯕ꯫ ꯑꯗꯨꯒ ꯑꯩ ꯉꯁꯥꯏ ꯍꯥꯏꯖꯈꯤꯕ ꯒ꯭ꯔꯥꯝ ꯄꯟꯆꯥꯌꯠꯅꯁꯨ ꯁꯨꯃꯥꯏꯅ ꯑꯦꯄ꯭ꯂꯤꯀꯦꯁꯟ ꯐꯣꯔ ꯋꯥꯔꯛꯀꯤ ꯐꯣꯝꯒꯁꯦ ꯂꯩ, ꯑꯩꯈꯣꯏꯗꯤ ꯐꯣꯝ ꯂꯧꯔꯒ ꯑꯦꯄ꯭ꯂꯥꯏ ꯇꯧꯕꯤꯌꯨꯒꯁꯦ ꯀꯅꯥꯝ ꯈꯪꯍꯟꯗꯕ, ꯐꯣꯝꯒꯁꯦ ꯑꯃꯠꯇ ꯉꯁꯤꯐꯥꯎꯗ ꯕꯦꯅꯤꯐꯤꯁꯔꯤꯁꯤꯡꯅ ꯎꯗ꯭ꯔꯤꯕ ꯍꯥꯏꯇꯥꯔꯦ꯫ ꯐꯣꯝꯗꯤ ꯂꯥꯏꯔꯗꯅ ꯃꯁꯥꯒꯤ ꯑꯩꯈꯣꯏꯒꯤ ꯖꯣꯕ ꯀꯥꯔꯗ ꯁꯤꯕꯨ ꯎꯗꯕ ꯃꯤꯕꯨ ꯐꯅꯌꯥꯝ ꯂꯩꯔꯤ ꯍꯥꯏꯇꯥꯔꯦ꯫ ꯀꯔꯤ ꯍꯥꯏꯕꯤꯅꯤꯡꯉꯤ ꯑꯣꯖꯥ? ꯑꯩꯈꯣꯏ ꯁꯨꯃꯥꯏꯅ ꯏꯟꯐꯣꯔꯃꯦꯁꯟ ꯃꯌꯥꯝ ꯑꯃ ꯑꯩꯈꯣꯏꯒꯤ ꯕꯦꯅꯤꯐꯤꯁꯔꯤꯗꯒꯤ ꯀꯩꯅꯣ ꯍꯣꯜ ꯇꯧꯔ ꯊꯝꯃꯤꯁꯦ꯫ ꯍꯥꯏꯅꯤꯡꯉꯥꯏ ꯋꯥꯗꯤ ꯌꯥꯝ ꯂꯩꯈ꯭ꯔꯦ꯫ ꯑꯗꯨ ꯇꯦꯜꯂ ꯃꯇꯝꯁꯤꯗ ꯑꯩ ꯁꯝꯄꯠ ꯁꯝꯄꯠ ꯍꯥꯏꯖꯒꯦ꯫ ꯉꯁꯥꯏ ꯑꯩꯈꯣꯏ ꯈꯟꯅꯔꯤꯁꯤꯒꯤ ꯄꯥꯎꯈꯨꯝ ꯑꯣꯏꯅ ꯉꯁꯤ ꯑꯣꯅꯔꯦꯕꯜ ꯍꯥꯏ ꯀꯣꯔꯠꯅ ꯇꯥꯔꯤꯕ ꯔꯥꯏꯁꯦ ꯏꯟꯗꯕ ꯌꯥꯔꯣꯏ, ꯄꯤꯗꯕ ꯌꯥꯔꯣꯏ꯫ ꯍꯧꯖꯤꯛꯃꯛꯇꯤ ꯑꯩꯈꯣꯏꯒꯤ ꯈꯨꯠꯇ ꯑꯣꯅꯔꯦꯕꯜ ꯍꯥꯏ ꯀꯣꯔꯠꯀꯤ ꯔꯥꯏꯁꯤꯃꯛ ꯌꯧꯔꯛꯇ꯭ꯔꯤ꯫ ꯃꯔꯝ ꯑꯗꯨꯅ ꯑꯩꯈꯣꯏ ꯃꯁꯤ ꯈꯪꯗꯦꯅ ꯂꯧꯕꯗꯤ ꯌꯥꯔꯤ꯫ ꯇꯧꯏꯃꯁꯨꯡ ꯄꯤꯗꯕꯗꯤ ꯌꯥꯔꯣꯏ꯫ ꯑꯥꯏꯟ ꯑꯁꯤꯗ ꯑꯩꯈꯣꯏ ꯃꯤꯅꯝꯕ ꯌꯥꯔꯣꯏ꯫ ꯃꯥꯗꯤ ꯑꯥꯏꯟꯅ ꯇꯥꯔꯛꯄ ꯄꯣꯠꯁꯤꯗ ꯑꯩꯈꯣꯏ ꯏꯟꯒꯗꯕꯅꯤ꯫ ꯑꯩꯈꯣꯏꯁꯨ ꯑꯗꯨꯕꯨ ꯏꯟꯒꯅꯤ꯫ ꯑꯩꯈꯣꯏꯒꯤ ꯑꯗꯨꯒ ꯍꯧꯖꯤꯛ ꯍꯥꯏꯔꯤꯕ ꯑꯩꯈꯣꯏꯒꯤ ꯑꯦꯛꯁ ꯍꯥꯏꯇꯥꯔꯦ, MGNREGA ꯍꯥꯏꯁꯦ, Mahatma Gandhi National Rural Employment Guarantee Act ꯍꯥꯏꯕꯅꯦꯕ꯫ ꯃꯥꯅꯦꯕ꯫ ꯁꯤꯁꯨ ꯑꯥꯏꯟ ꯑꯃꯅꯦꯕ꯫ ꯑꯥꯏꯟ ꯑꯃꯅꯦꯕ꯫ ꯑꯥꯏꯟ ꯑꯃ ꯍꯥꯟꯅ ꯏꯟꯗꯅ ꯂꯩꯔꯦ, ꯍꯧꯖꯤꯛ ꯀꯣꯔꯠꯅ ꯑꯃꯨꯛ ꯏꯜꯂꯣꯅ ꯍꯥꯏꯔꯦ꯫ ꯑꯩꯈꯣꯏ ꯑꯥꯏꯟꯁꯤ ꯏꯟꯗꯦ ꯍꯥꯏꯕꯗꯤ ꯌꯥꯔꯣꯏ, ꯑꯥꯏꯟꯁꯤ ꯏꯜꯂꯤꯕꯅꯦꯕ꯫ ꯏꯟꯕꯒꯤ ꯑꯣꯖꯥ, ꯑꯩꯈꯣꯏ ꯆꯍꯤ ꯑꯃꯗ ꯅꯨꯃꯤꯠ 10, ꯆꯍꯤ ꯑꯃꯗ ꯅꯨꯃꯤꯠ 20 ꯑꯁꯤ ꯃꯇꯥꯡ ꯍꯥꯏꯖꯔꯛꯀꯦ꯫ ꯑꯩꯈꯣꯏꯅ ꯊꯕꯛꯁꯤ ꯁꯨꯕ ꯃꯇꯝꯗ, ꯊꯕꯛꯁꯤ ꯑꯩꯈꯣꯏ ꯄꯩꯁꯥ, ꯑꯩ ꯉꯁꯥꯏ ꯏꯍꯥꯟ ꯍꯥꯟꯕꯗ ꯍꯥꯏꯖꯩꯗꯨꯅꯤ, ꯄꯩꯁꯥꯁꯤ ꯖꯣꯕ ꯂꯥꯎ ꯄꯤꯔꯒ ꯑꯩꯈꯣꯏ ꯊꯕꯛ ꯁꯨꯍꯜꯂꯦꯕ꯫ ꯑꯗꯨ ꯆꯍꯤ 10 ꯐꯥꯔꯦꯕ, Mahatma Gandhi National Rural Employment Guarantee Actꯁꯤ ꯆꯠꯊꯔꯛꯏꯁꯦ꯫ ꯆꯍꯤ 10ꯁꯤ ꯃꯇꯨꯡꯗꯩꯗꯤ ꯀꯩꯗꯧꯒꯦꯕ? ꯆꯍꯤ 10ꯁꯤ ꯌꯧꯔꯛꯑ ꯃꯇꯨꯡꯗ, ꯉꯁꯥꯏ ꯑꯩꯈꯣꯏ ꯆꯍꯤ 10ꯒꯤ ꯗꯤꯀꯦꯠꯁꯤ ꯐꯥꯔ ꯃꯇꯨꯡꯗꯗꯤ ꯀꯩꯗꯧꯒꯦꯕ? ꯃꯈꯣꯏꯅ ꯁ꯭ꯇꯦꯞ ꯀꯌꯥ ꯑꯃ ꯆꯪꯁꯤꯜꯂꯛꯑꯦꯕ꯫ 18 ꯇꯥꯏꯝꯁ ꯑꯦꯃꯦꯟꯃꯦꯟ ꯇꯧꯔꯦꯕ ꯑꯦꯛꯁꯤꯒꯤ꯫ ꯐꯖꯅ ꯆꯂꯥꯏꯅꯕ꯫ ꯆꯂꯥꯏꯅꯕꯒꯤ꯫ ꯑꯗꯨꯒꯤ ꯃꯑꯣꯡꯗ ꯀꯟꯗꯤꯁꯟꯁꯤ ꯑꯁꯨꯛ ꯃꯇꯤꯛ ꯌꯥꯝ ꯂꯨꯁꯜꯂꯦ꯫ ꯉꯁꯥꯏ ꯑꯩꯅ ꯖꯤꯑꯣ ꯇꯦꯒꯤꯡ, ꯃꯣꯕꯥꯏꯜ ꯃꯣꯅꯤꯇꯔꯤꯡ, ꯑꯥꯙꯥꯔ ꯁꯤꯗꯤꯡ, ꯑꯥꯙꯥꯔ ꯂꯤꯡꯛ, ꯇꯦꯛꯅꯣꯂꯣꯖꯤ ꯑꯗꯒꯤ ꯍꯥꯞꯆꯤꯜꯂꯛꯑꯕꯅꯦ꯫ DBT, ꯍꯥꯏꯗꯤ ꯗꯥꯏꯔꯦꯛ ꯕꯦꯅꯤꯐꯤꯁꯔꯤꯗ ꯉꯁꯥꯏ ꯇꯥꯛꯄꯤꯈꯤꯗꯨꯅꯤ, ꯖꯣꯕ ꯀꯥꯔꯗ ꯃꯁꯛ ꯎꯗꯦ ꯍꯥꯏꯕ꯫ ꯑꯗꯩ ꯉꯁꯥꯏ ꯑꯩ ꯑꯃ ꯍꯥꯏꯖꯅꯤꯡꯉꯤ, ꯁꯦꯇꯦꯂꯥꯏꯠꯅ ꯍꯧꯖꯤꯛ ꯑꯩꯈꯣꯏ ꯀꯔꯥꯏ ꯀꯔꯥꯏꯗ ꯊꯕꯛ ꯇꯧꯔꯤꯁꯦ ꯎꯔꯗꯧꯅꯦꯕ꯫ ꯑꯗꯨꯁꯨ ꯎꯔꯛꯀꯗꯣꯏꯅꯤ꯫ ꯑꯗꯨꯕꯨ ꯑꯩꯈꯣꯏ ꯕꯦꯅꯤꯐꯤꯁꯔꯤ ꯃꯁꯥꯅ ꯃꯁꯥꯒꯤ ꯖꯣꯕ ꯀꯥꯔꯗ ꯎꯖꯗ꯭ꯔꯤ꯫ ꯅꯠꯇꯦ, ꯎꯗꯕ ꯌꯥꯔꯣꯏꯕ꯫ ꯑꯩꯈꯣꯏ ꯎꯅꯅꯕꯒꯤꯗꯃꯛ ꯑꯩꯈꯣꯏꯅ ꯕꯦꯅꯤꯐꯤꯁꯔꯤꯒꯤꯁꯨ ꯍꯛ ꯃꯠꯄꯒꯤ ꯃꯇꯥꯡꯁꯤꯗ ꯑꯣꯖꯥ꯫ ꯃꯗꯨꯒꯤ ꯃꯇꯥꯡ ꯍꯥꯏꯖꯔꯛꯀꯦꯕ꯫ ꯃꯥꯅ ꯍꯛ ꯃꯠꯂꯦ ꯍꯥꯏꯁꯤꯗꯤ ꯑꯩꯈꯣꯏꯗꯤ ꯗꯥꯏꯔꯦꯛ ꯕꯦꯅꯤꯐꯤꯠ ꯇ꯭ꯔꯥꯟꯁꯐꯔ ꯁ꯭ꯀꯤꯝ ꯇꯧꯅꯕꯒꯤꯗꯃꯛ ꯑꯥꯙꯥꯔ ꯄꯨꯊꯣꯔꯀꯥꯟꯗ ꯄꯨꯊꯣꯔꯛ ꯌꯥꯗꯦꯕ꯫ ꯃꯁꯤ ꯄ꯭ꯔꯙꯥꯟꯅ ꯄꯨꯊꯣꯛꯇ꯭ꯔꯤꯕ, ꯖꯣꯕ ꯀꯥꯔꯗꯅ ꯄꯨꯊꯣꯛꯇ꯭ꯔꯤꯕ꯭ꯔꯥ? ꯃꯁꯤꯗꯤ ꯑꯩꯈꯣꯏ ꯍꯪꯅꯤꯡꯉꯥꯏ ꯑꯣꯏꯔꯤ꯫ ꯃꯔꯝꯗꯤ ꯑꯩꯈꯣꯏꯅ ꯍꯥꯏꯔꯤꯕ ꯑꯁꯤ ꯄ꯭ꯔꯥꯏꯝ ꯃꯤꯅꯤꯁꯇꯔ ꯖꯅꯙꯟ ꯑꯦꯀꯥꯎꯟꯗꯗꯤ ꯁꯦ ꯊꯧꯕꯥꯜ ꯗꯤꯁꯇ꯭ꯔꯤꯛꯇ ꯖꯣꯕ ꯀꯥꯔꯗ ꯑꯁꯨꯛ ꯂꯩ, ꯑꯗꯒꯤ ꯑꯃꯨꯛ ꯑꯦꯀꯥꯎꯟ ꯅꯝꯕꯔ ꯑꯁꯨꯛ ꯂꯩ, ꯑꯦꯀꯥꯎꯟ ꯑꯁꯨꯛ ꯂꯩ, ꯁꯤ ꯆꯣꯡꯊꯣꯛꯑ ꯂꯩꯔꯕꯅꯦ꯫ ꯑꯥꯙꯥꯔ ꯑꯁꯨꯛ ꯅꯝꯈ꯭ꯔꯦꯁꯨ ꯂꯩꯌꯦꯕ꯫ ꯑꯗꯣ ꯑꯥꯙꯥꯔ ꯄꯨꯊꯣꯔꯛꯑꯣ, ꯍꯧꯖꯤꯛ ꯍꯧꯖꯤꯛ 100% ꯑꯙꯥꯔ ꯂꯤꯡ ꯄꯤꯔꯒꯦ ꯀꯥꯟꯗꯗꯤ 60% ꯁꯨꯅ ꯑꯙꯥꯔ ꯄꯨꯊꯣꯔꯛꯑꯣ ꯌꯥꯗꯦꯕ꯫ ꯖꯣꯕ ꯀꯥꯔꯗꯅ ꯄꯨꯊꯣꯔꯛꯑꯣ ꯌꯥꯗ꯭ꯔꯤꯕꯅꯦꯕ ꯃꯁꯦ꯫ ꯀꯩꯅꯣ, ꯑꯗꯒꯤ ꯑꯃꯨꯛ ꯄ꯭ꯔꯙꯥꯟꯅ ꯄꯨꯊꯣꯛꯍꯟꯗꯕꯅꯤ, ꯖꯣꯕ ꯀꯥꯔꯗꯅ ꯄꯨꯊꯣꯛꯍꯟꯗꯕꯅꯤ, ꯃꯁꯤ ꯑꯩꯈꯣꯏ ꯀꯅꯥꯝꯇ ꯀ꯭ꯂꯦꯝ ꯂꯥꯛꯇꯦ꯫ ꯑꯩꯈꯣꯏꯗꯤ ꯍꯧꯖꯤꯛ ꯄꯩꯁꯥꯁꯦ ꯑꯍꯥꯟꯕꯗ ꯍꯧꯖꯤꯛ ꯁ꯭ꯇꯦꯠꯇꯒꯤ ꯀꯥꯞꯀꯅꯤ, ꯗꯥꯏꯔꯦꯛ ꯕꯦꯅꯤꯐꯤꯁꯔꯤꯗ꯫ ꯑꯗꯩ ꯑꯃꯨꯛ ꯍꯧꯖꯤꯛꯇꯤ ꯕ꯭ꯂꯣꯛ, ꯗꯤꯁꯇ꯭ꯔꯤꯛꯇꯒꯤ ꯀꯥꯞꯄꯤꯀꯣ꯫ ꯑꯗꯩ ꯑꯃꯨꯛ ꯃꯤꯅꯤꯁꯇ꯭ꯔꯤꯗꯒꯤ ꯗꯥꯏꯔꯦꯛ ꯕꯦꯅꯤꯐꯤꯁꯔꯤꯗ ꯋꯦꯖꯦꯁ ꯑꯁꯤ ꯀꯥꯞꯄꯛꯀꯗꯣꯔꯤꯕꯅꯤ꯫ ꯗꯥꯏꯔꯦꯛ ꯀꯥꯞꯄꯁꯦ ꯍꯟꯗꯛꯀꯤ ꯍꯧꯈꯤꯕ 2016ꯒꯤ ꯑꯦꯄ꯭ꯔꯤꯜꯒꯤ ꯇꯥꯡ 1ꯗꯒꯤꯗꯤ ꯉꯁꯥꯏꯒꯤ ꯀꯦꯁ ꯄꯦꯃꯦꯟꯒꯤ ꯀꯂꯝꯁꯦ ꯋꯦꯕꯁꯥꯏꯠꯇ ꯀꯛꯈ꯭ꯔꯦꯕ, ꯀ꯭ꯂꯣꯖ ꯇꯧꯈ꯭ꯔꯦꯕ꯫ ꯃꯔꯝ ꯑꯗꯨꯅ ꯉꯁꯥꯏꯒꯤ ꯋꯦꯕꯁꯥꯏꯠ ꯃꯅꯨꯡꯗ ꯑꯩꯈꯣꯏꯒꯤ ꯔꯤꯄꯣꯔꯠꯁꯦ ꯖꯤꯔꯣ ꯂꯩꯕ ꯖꯒꯥ ꯁꯣꯏ ꯌꯥꯎꯔꯝꯃꯅꯤ ꯍꯧꯖꯤꯛ ꯌꯦꯡꯕ ꯃꯇꯝꯗ꯫ ꯃꯔꯝꯗꯤ ꯉꯁꯥꯏꯒꯤ ꯀꯩꯅꯣꯗꯨ ꯗꯥꯏꯔꯦꯛ ꯕꯦꯅꯤꯐꯤꯠ ꯇ꯭ꯔꯥꯟꯁꯐꯔꯁꯦ ꯏꯟꯇꯔꯅꯦꯠ ꯆꯪꯉꯣ ꯑꯗꯨꯝ ꯁꯨꯃꯥꯏꯅ ꯑꯩꯈꯣꯏ ꯏꯟꯇꯔꯅꯦꯠ ꯀꯅꯦꯛꯇꯤꯕꯤꯇꯤ ꯂꯩꯇꯦ, ꯕꯦꯡ ꯁꯤꯁꯇꯦꯝ ꯂꯩꯇꯦ, ꯑꯙꯥꯔ ꯂꯩꯇꯦ, ꯑꯦꯀꯥꯎꯟ ꯂꯩꯇꯦ, ꯑꯗꯨ ꯂꯩꯇꯦ, ꯑꯗꯥ ꯂꯩꯇꯦ, ꯄꯪꯍꯥꯏꯗ ꯍꯥꯏꯖꯜꯂꯦ꯫ ꯑꯗꯣ ꯍꯥꯏꯖꯜꯂꯕꯅꯤꯅ ꯉꯁꯥꯏꯒꯤ ꯃꯣꯏꯅ ꯍꯥꯏꯔꯦ, ꯑꯩꯈꯣꯏꯅ ꯄꯩꯁꯥ ꯈꯔ ꯄꯤ, 100 ꯄꯤꯐꯝ ꯊꯣꯛꯄꯁꯦ ꯂꯨꯄꯥ 50 ꯄꯤꯔ ꯌꯦꯡꯕꯅꯦꯕ꯫ 60, ꯀꯔꯤ, ꯀꯔꯤ, 25 ꯄꯤꯔ ꯌꯦꯡꯕꯅꯦꯕ꯫ 25 ꯄꯤꯕꯁꯤꯐꯥꯎ ꯆꯨꯝꯅ ꯇꯧꯏ ꯇꯧꯗꯦꯁꯤ ꯚꯥꯞ ꯇꯥꯗ꯭ꯔꯦꯕ꯫ ꯅꯁꯥꯒꯤ ꯑꯦꯀꯥꯎꯟꯗ ꯄꯩꯁꯥ ꯄꯤꯒꯦ, ꯑꯙꯥꯔ ꯄꯨꯊꯣꯔꯒ ꯄꯤꯌꯨ ꯌꯥꯔꯛꯇ꯭ꯔꯕꯅꯦꯕ꯫ ꯑꯁꯤꯗ ꯑꯦꯀꯥꯎꯟ ꯄꯥꯏꯒꯦꯔꯥ ꯄꯥꯏꯔꯣꯏꯔꯥ, ꯅꯪꯒꯤ ꯖꯣꯕ ꯀꯥꯔꯗ ꯄꯥꯏꯒꯦꯔꯥ ꯄꯥꯏꯔꯣꯏꯔꯥ, ꯑꯩꯈꯣꯏ ꯅꯪꯒꯤ ꯑꯦꯀꯥꯎꯟ ꯄꯤꯔꯣ, ꯅꯉꯣꯟꯗ ꯀꯥꯞꯁꯤꯜꯂꯛꯀꯦ ꯍꯥꯏꯔꯕꯅꯦꯕ꯫ ꯑꯁꯤꯐꯥꯎꯗ ꯃꯣꯏ ꯀ꯭ꯂꯥꯔꯤꯐꯤꯀꯦꯁꯟ ꯑꯃ꯫ ꯍꯥꯏꯕꯤꯔꯛꯑꯣ꯫ ꯉꯁꯥꯏꯒꯤ ꯍꯧꯖꯤꯛꯁꯦ, ꯍꯧꯖꯤꯛ ꯄ꯭ꯔꯖꯦꯟꯠꯂꯤ ꯌꯥꯝ ꯅꯨꯡꯉꯥꯏꯕꯅꯤ꯫ ꯍꯧꯖꯤꯛꯀꯤ ꯒ꯭ꯔꯥꯝ ꯄꯟꯆꯥꯌꯠ ꯀꯛꯆꯤꯡ ꯀꯩꯔꯛ ꯒ꯭ꯔꯥꯝ ꯄꯟꯆꯥꯌꯠꯁꯦ, ꯁꯤꯃꯛꯇꯗ ꯊꯣꯛꯏꯕ ꯑꯩꯈꯣꯏꯒꯤ ꯑꯦꯀꯥꯎꯟ ꯍꯣꯜꯗꯔꯒ ꯃꯣꯏꯒꯤ ꯄꯥꯁꯕꯨꯛ ꯑꯦꯀꯥꯎꯟꯁꯦ, ꯁꯤ ꯃꯅꯤꯄꯨꯔ ꯔꯨꯔꯦꯜ ꯕꯦꯡꯛꯀꯨꯝꯕꯗ ꯍꯥꯡꯕꯅꯦ꯫ ꯍꯥꯏꯔꯤꯕ ꯑꯦꯀꯥꯎꯟ ꯄꯥꯁꯕꯨꯛꯁꯤ ꯄꯤꯕꯤꯗꯕꯁꯦ ꯑꯁꯨꯛ ꯁꯥꯡꯅ ꯂꯥꯛꯑꯕꯅꯦ꯫ ꯍꯧꯖꯤꯛꯁꯨ ꯄꯤꯗ꯭ꯔꯤꯕ ꯈꯔ ꯑꯃ꯫ ꯄꯥꯁꯕꯨꯛꯁꯦ ꯕꯦꯅꯤꯐꯤꯁꯔꯤꯗ ꯄꯤꯕꯤꯗ꯭ꯔꯤꯕ꯫ ꯕꯦꯅꯤꯐꯤꯁꯔꯤꯅ ꯄꯥꯁꯕꯨꯛꯇꯨ ꯄꯥꯏꯔꯒ ꯃꯁꯛ ꯎꯗ꯭ꯔꯤꯕ꯫ ꯉꯁꯥꯏꯒꯤ ꯋꯤꯗ꯭ꯔꯣꯜ ꯐꯣꯝꯁꯤꯗ ꯃꯁꯥꯅ ꯁꯥꯏꯟ ꯇꯧꯔ ꯄꯩꯁꯥ ꯂꯧꯖꯒꯗꯕꯗꯨ ꯄ꯭ꯔꯙꯥꯟ ꯃꯦꯝꯕꯔꯅ ꯆꯠꯄꯒꯤ ꯆꯠꯅꯕꯤꯁꯦ, not only for the ꯀꯩꯔꯛ gram panchayat, remaining also happening today. Manipur ꯑꯌꯥꯝꯕ ꯃꯁꯤꯅꯤ ꯇꯧꯔꯤꯁꯦ꯫ ꯁꯤꯒꯨꯝꯕ ꯀꯌꯥꯁꯦ꯫ ꯑꯗꯨ ꯃꯌꯥꯝꯅ Who will give the awareness? ꯀꯅꯥꯅ ꯄꯤꯒꯗꯦꯕ? ꯑꯗꯨꯗꯤ ꯑꯣꯊꯣꯔꯤꯇꯤꯗꯨꯅ ꯗꯥꯏꯇ ꯂꯧꯔꯒ, ꯖꯣꯕ ꯀꯥꯔꯗ ꯍꯣꯜꯗꯔꯁꯤꯡ ꯃꯥꯒꯤ ꯃꯈꯨꯠꯇꯒꯤ ꯄꯩꯁꯥ ꯂꯧꯅꯤꯡꯗꯕ ꯀꯅꯥꯝꯇ ꯂꯩꯔꯝꯃꯣꯏꯕ꯫ ꯄꯥꯝꯃꯦꯕ, ꯁꯦꯡꯅ ꯐꯪꯅꯤꯡꯉꯦꯕ꯫ ꯇꯥꯛꯄꯤꯒꯗꯕꯅꯤ, ꯇꯝꯕꯤꯒꯗꯕꯅꯤ, ꯑꯦꯋꯥꯔꯅꯦꯁ ꯀꯌꯥ ꯄꯤꯒꯗꯕꯅꯤ꯫ ꯑꯗꯨꯒꯤ ꯑꯦꯋꯥꯔꯅꯦꯁꯀꯤ ꯑꯣꯏꯕ ꯉꯁꯥꯏꯒꯤ ꯁ꯭ꯇꯦꯠꯀꯤꯁꯨ ꯑꯣꯏꯕ ꯉꯁꯥꯏꯒꯤ ꯇꯤꯝ ꯑꯃ ꯑꯗꯨꯝ ꯂꯩꯕꯅꯤ, ꯃꯍꯧꯁꯥꯗꯤ ꯑꯗꯨꯝ ꯄꯤꯔꯛꯏ ꯒ꯭ꯔꯥꯝ ꯄꯟꯆꯥꯌꯠꯁꯤꯗ꯫ ꯑꯗꯨꯃꯥꯏꯅꯗꯤ ꯂꯩꯔꯒ ꯃꯁꯤ ꯉꯁꯥꯏꯒꯤ ꯊꯕꯛꯁꯤ ꯑꯩꯈꯣꯏꯒꯤ ꯀꯔꯤꯒꯨꯝꯕ ꯀꯥꯟꯗ ꯇꯧꯗꯅ ꯂꯩꯔꯒ ꯉꯁꯥꯏꯒꯤ ꯀꯔꯤꯒꯨꯝꯕ ꯀꯥꯟꯗ ꯑꯩꯈꯣꯏꯒꯤ ꯃꯔꯥꯟ ꯊꯪꯖꯟꯕꯒꯨꯝꯕ ꯃꯁꯤ ꯐꯠꯇꯦꯕ꯫ ꯉꯁꯥꯏꯒꯤ ꯂꯩꯔꯤꯕ ꯋꯥꯐꯝꯗꯤ ꯀꯩꯅꯣꯕꯨ, ꯊꯕꯛꯁꯤ ꯉꯁꯥꯏꯒꯤ ꯇꯧꯗꯦ ꯍꯥꯏꯕꯁꯤ ꯑꯣꯏꯅ ꯃꯔꯝ, ꯑꯩ ꯉꯁꯥꯏꯒꯤ ꯃꯤꯉꯣꯟꯗ ꯃꯔꯝ ꯑꯃ ꯅꯠꯇ꯭ꯔꯒ ꯃꯔꯝ ꯑꯃ ꯄꯤꯔꯒ ꯊꯕꯛ ꯇꯧꯗꯅ ꯂꯩꯊꯣꯛꯄꯁꯦ, ꯃꯁꯤ ꯌꯥꯔꯛꯑꯣꯏꯕ, ꯈꯪꯉꯛꯀꯅꯦꯕ꯫ ꯋꯥꯔꯤ ꯕꯔꯃꯁꯦ ꯑꯩꯕꯨ ꯑꯣꯏꯔꯁꯨ, ꯉꯁꯥꯏꯒꯤ ꯅꯠꯇ꯭ꯔꯒ ꯑꯣꯔ ꯄꯕ꯭ꯂꯤꯛꯅ ꯑꯃꯨꯛ ꯕꯦꯅꯤꯐꯤꯁꯤꯌꯔꯤꯁꯤꯡꯅ ꯃꯣꯏꯒꯤ ꯕꯦꯡꯛ ꯑꯦꯀꯥꯎꯟ ꯄꯤꯌꯨ ꯌꯥꯗꯦ, ꯄꯥꯁꯕꯨꯛ ꯄꯤꯌꯨ ꯌꯥꯗꯦ ꯍꯥꯏꯗꯅ ꯑꯩꯈꯣꯏꯒꯤ ꯀ꯭ꯂꯦꯝ ꯇꯧꯋꯦ ꯍꯥꯏꯔꯤꯕ꯫ ꯀ꯭ꯂꯦꯝ ꯇꯧꯋꯦ꯫ ꯑꯗꯣ ꯑꯩ ꯑꯩꯈꯣꯏ ꯄꯤꯐꯝ ꯊꯣꯛꯄꯗꯨꯗꯤ ꯄꯤꯗꯕ ꯌꯥꯔꯣꯏ꯫ ꯑꯋꯦꯔꯅꯦꯁ ꯑꯃꯗꯤ ꯄꯤꯕ ꯃꯊꯧ ꯇꯥꯔꯦ꯫ ꯑꯋꯦꯔꯅꯦꯁꯁꯦ ꯑꯩ ꯍꯥꯏꯖꯒꯦꯕ, ꯃꯌꯥꯝ ꯆꯠꯂ ꯌꯦꯡꯕꯤꯌꯨ, ꯁꯣꯔꯣꯛ ꯃꯄꯥꯟꯗ ꯐꯂꯥꯡꯗ ꯀꯩꯗ ꯖꯣꯕ ꯀꯥꯔꯗ ꯃꯁꯥꯗ ꯊꯝꯃꯣꯏꯗꯕꯅꯤ꯫ ꯑꯩꯈꯣꯏ ꯈꯕꯔꯗꯁꯨ ꯍꯥꯞꯄꯤ꯫ ꯌꯥꯝ ꯁꯦꯡꯅ ꯍꯥꯏꯀꯥꯟꯗ ꯐꯂꯥꯡꯗ ꯏꯔ ꯂꯩꯕꯅꯤ, ꯍꯣꯜꯗꯤꯡ ꯃꯌꯥꯝ ꯊꯦꯠꯂ ꯂꯩꯕꯅꯤ꯫ ꯃꯁꯤ ꯃꯌꯥꯝ ꯆꯠꯂ ꯌꯦꯡꯕꯤꯌꯨ꯫ ꯁꯤ ꯖꯣꯅꯁꯣꯟ ꯁ꯭ꯀꯨꯜ ꯃꯄꯥꯟꯗꯐꯥꯎ ꯏꯍꯧꯔꯕꯅꯤ꯫ ꯊꯧꯕꯥꯜ ꯗꯤꯁꯇ꯭ꯔꯤꯛꯀꯤ ꯆꯠꯄꯤꯌꯨ, ꯃꯄꯥꯟꯗꯨꯗ ꯐꯂꯥꯡꯗꯨꯗ ꯖꯣꯕ ꯀꯥꯔꯗꯁꯦ ꯅꯨꯃꯤꯠ 20ꯅꯤ ꯑꯗꯨ ꯇꯧꯒꯗꯕꯅꯤ, ꯑꯗꯥ ꯇꯧꯒꯗꯕꯅꯤ ꯏꯔꯒ ꯑꯗꯨꯝ ꯂꯩꯕꯅꯦ꯫ ꯁꯤ ꯑꯩꯈꯣꯏ ꯇꯧꯁꯟꯅꯕ ꯅꯠꯇꯦ꯫ ꯍꯣꯏ, ꯌꯨꯝꯊꯣꯡ ꯈꯨꯗꯤꯡꯒꯤ ꯆꯪꯉꯒ ꯄꯤꯕꯃꯛꯇꯨꯗꯤ ꯉꯝꯗꯦ꯫ ꯑꯗꯨꯗꯤ ꯑꯩꯈꯣꯏ ꯑꯣꯏꯊꯣꯛꯄꯁꯨ ꯉꯝꯃꯣꯏ꯫ ꯑꯗꯨ ꯇꯤꯚꯤ, ꯔꯦꯗꯤꯑꯣꯗ ꯁꯟꯗꯣꯛꯅꯕ ꯑꯩꯈꯣꯏ ꯀꯟꯅ ꯍꯣꯠꯅꯔꯤ꯫ ꯐꯟꯒꯤ ꯄꯣꯖꯤꯁꯟꯒꯤ ꯃꯇꯨꯡ ꯏꯟꯅ ꯑꯩꯈꯣꯏ ꯉꯝꯗꯕꯒꯤ ꯈꯔꯁꯨ ꯂꯩ꯫ ꯑꯗꯨꯒ ꯍꯧꯖꯤꯛꯀꯤ ꯇꯥꯛꯄꯤꯔꯤꯕ ꯖꯣꯕ ꯀꯥꯔꯗꯁꯦ, ꯖꯣꯕ ꯀꯥꯔꯗ ꯍꯣꯜꯗꯔꯁꯤꯡꯁꯤꯅ ꯉꯁꯤ ꯑꯩꯈꯣꯏ ꯊꯕꯛ ꯁꯨꯕ ꯐꯪꯗꯦꯅ ꯀꯣꯔꯠꯇ ꯂꯥꯛꯑꯒ ꯉꯁꯤ ꯀꯦꯁ ꯇꯧꯔꯤ ꯁꯨꯃꯥꯏꯅ, ꯑꯩꯒꯤ ꯖꯣꯕ ꯀꯥꯔꯗꯁꯦ ꯄꯥꯏꯕꯤꯈ꯭ꯔꯦ, ꯄꯥꯁꯕꯨꯛꯁꯦ ꯄꯥꯏꯕꯤꯈ꯭ꯔꯦ ꯍꯥꯏꯕꯒꯤ ꯀꯦꯁ ꯑꯃꯇꯪ ꯂꯥꯛꯑꯒꯗꯤ ꯑꯩꯈꯣꯏ welcome ꯇꯧꯒꯗꯧꯅꯤ, ꯑꯦꯋꯥꯔꯗ ꯄꯤꯒꯗꯕꯅꯤ꯫ ꯃꯁꯤ ꯂꯥꯛꯄ ꯌꯥꯏ꯫ ꯑꯁꯤꯗꯤ ꯉꯁꯤꯐꯥꯎ ꯂꯥꯛꯇ꯭ꯔꯤ꯫ ꯂꯥꯛꯇ꯭ꯔꯤꯕꯒꯤ ꯃꯔꯝꯁꯦ ꯃꯣꯏ ꯀꯩꯅꯣꯁꯤꯡꯅꯁꯨ, ꯑꯩꯈꯣꯏꯒꯤ ꯒ꯭ꯔꯥꯝ ꯄꯟꯆꯥꯌꯠꯀꯤ ꯃꯤꯁꯤꯡꯅꯁꯨ ꯀꯟꯚꯤꯟꯁ ꯇꯧꯕ ꯍꯥꯏꯇꯥꯔꯦ, ꯅꯣꯏꯁꯦ ꯑꯩꯈꯣꯏ ꯄꯥꯏꯁꯤꯟꯕꯤꯔꯦ, ꯑꯩꯈꯣꯏꯅ ꯂꯣꯏ ꯇꯧꯒꯗꯧꯅꯤ, ꯅꯣꯏ ꯀꯩꯝ ꯋꯥꯔꯨꯅꯨ, ꯃꯁꯤ ꯌꯥꯗꯦ꯫ ꯊꯥꯒꯤ ꯐꯪꯐꯝꯗꯣ ꯑꯩꯈꯣꯏ ꯑꯗꯨꯝ ꯄꯤꯔꯛꯑꯗꯧꯅꯤ ꯍꯥꯏꯕꯒꯤ ꯑꯩꯈꯣꯏ ꯄꯣꯠꯁꯦ꯫ ꯔꯦꯗꯤꯑꯣꯗ ꯂꯥꯎꯔꯤ, ꯈꯕꯔꯗ ꯍꯥꯞꯄꯤ, ꯑꯗꯨꯒꯤ ꯃꯑꯣꯡꯗ ꯋꯥꯟ ꯄꯦꯟꯗꯤꯡ ꯑꯦꯛꯇꯅ ꯊꯝꯃꯤ꯫ ꯖꯣꯕ ꯀꯥꯔꯗ ꯑꯁꯤ ꯃꯁꯥꯒꯤ ꯃꯈꯨꯠꯇ ꯂꯩꯒꯗꯕꯅꯤ, ꯑꯦꯛꯁꯤꯗ ꯆꯥꯎꯅ ꯏꯔ ꯂꯩꯔꯕꯅꯤ꯫ ꯃꯁꯤ ꯌꯥꯝ ꯄꯦꯅꯥꯜꯇꯤꯅꯤ꯫ ꯑꯁꯤꯒꯤ ꯐꯤꯕꯝꯁꯤ ꯂꯩꯕꯁꯤꯐꯥꯎꯉꯩꯗ ꯀ꯭ꯂꯦꯝ ꯂꯥꯛꯇꯦ꯫ ꯉꯁꯥꯏ ꯑꯣꯖꯥꯅ ꯇꯥꯛꯄꯤꯕ ꯑꯩ ꯌꯥꯝ ꯄꯥꯈꯠꯈꯤꯕꯁꯦ ꯍꯟꯗꯛꯁꯦ꯫ ꯑꯩ ꯈꯜꯂꯝꯃꯦꯕ, ꯑꯩ ꯇꯨꯝꯕ ꯌꯥꯗꯦꯕ꯫ ꯍꯥꯏ ꯀꯣꯔꯠꯀꯤ ꯑꯣꯔꯗꯔꯁꯤ ꯇꯥꯔꯕ ꯃꯇꯨꯡꯁꯤꯗ ꯖꯣꯕ ꯀꯥꯔꯗ ꯍꯣꯜꯗꯔꯁꯤꯡꯁꯤꯒꯤ ꯑꯦꯀꯥꯎꯟ ꯄꯥꯁꯕꯨꯛꯁꯤ ꯃꯁꯥꯗ ꯂꯩꯇꯦꯕ꯫ ꯑꯗꯨ ꯑꯣꯏꯔꯗꯤ ꯑꯦꯀꯥꯎꯟ ꯄꯥꯁꯕꯨꯛ ꯂꯧꯅꯅꯕꯒꯤ ꯑꯃꯨꯛ ꯀꯦꯁ ꯑꯃꯨꯛ ꯇꯧꯗꯨꯅ ꯂꯩꯕ ꯇꯥꯔꯤꯕ꯭ꯔꯥ? ꯂꯩꯕꯥꯛꯁꯤꯗ ꯇꯤꯡꯈꯪ ꯃꯌꯥꯝꯁꯦ ꯍꯟꯗꯣꯛ ꯂꯩꯕꯗ ꯌꯥꯝ ꯋꯥꯕ ꯑꯃ ꯃꯥꯌꯣꯛꯅꯕ ꯑꯃ ꯂꯥꯛꯑꯦꯕ꯫ ꯄꯦꯇꯤꯁꯅꯔ ꯑꯃꯨꯛ ꯄꯦꯇꯤꯁꯟ ꯇꯣ ꯁꯤ ꯃꯇꯥꯡꯁꯤꯗ ꯁꯤꯒꯤ ꯃꯦꯀꯥꯅꯤꯖꯝ ꯂꯩꯕ꯫ ꯑꯗꯣ ꯍꯧꯖꯤꯛꯁꯤ ꯑꯦꯋꯦꯔ ꯑꯣꯏꯔꯛꯑꯦꯕ꯫ ꯃꯤꯑꯣꯏ 73ꯃꯨꯛ ꯃꯣꯏ ꯊꯣꯛꯂꯛꯇꯅ ꯖꯣꯕ ꯀꯥꯔꯗꯁꯤ ꯄꯤꯌꯨ, ꯄꯤꯗ꯭ꯔꯕ ꯌꯥꯔꯣꯏ ꯍꯥꯏꯕꯗꯤ ꯅꯝꯗꯅ ꯇꯛꯅꯕ ꯑꯃ ꯆꯪꯉꯦ꯫ ꯀꯌꯥꯗ ꯑꯋꯥꯕ ꯑꯃꯅꯣ ꯃꯣꯏ ꯃꯁꯤꯗ ꯉꯁꯥꯏꯒꯤ ꯐꯪꯐꯝ ꯊꯣꯛꯄ ꯄꯤꯌꯨ ꯍꯥꯏꯕꯁꯤꯗ ꯄꯤꯅꯅꯕ ꯗꯤꯃꯥꯟ ꯇꯧꯖꯕ ꯃꯣꯏꯁꯤ ꯑꯔꯥꯟꯕ ꯑꯃꯨꯛ ꯇꯥꯕ ꯀꯔꯤꯒꯨꯝꯕ ꯀꯥꯟꯗ ꯊꯣꯛꯏꯕ꯫ ꯑꯗꯣ ꯎꯆꯤꯟ ꯅꯥꯆꯤꯟꯅ ꯇꯛꯅꯕ ꯀꯟꯕꯗꯒꯤ ꯙꯔꯅꯥ ꯂꯩꯕꯗꯒꯤ ꯍꯧꯖꯤꯛꯁꯦ ꯈꯨꯜꯗꯒꯤ ꯃꯣꯏ ꯇꯣꯈꯥꯏ ꯇꯥꯕ ꯇꯣꯈꯥꯏ ꯇꯥꯕ, ꯑꯗꯨꯒ ꯃꯁꯤ ꯄ꯭ꯔꯣꯕ꯭ꯂꯦꯝꯗꯤ ꯌꯥꯝ ꯊꯦꯡꯅꯈ꯭ꯔꯦ꯫ ꯃꯁꯤ ꯈꯨꯜꯒꯤ ꯑꯩꯈꯣꯏꯒꯤ ꯕꯦꯅꯤꯐꯤꯁꯔꯤ ꯀꯥꯔꯗ ꯍꯣꯜꯗꯔ 100 ꯂꯩꯕꯒꯤ ꯃꯅꯨꯡꯗ 10ꯅ ꯍꯧꯖꯤꯛꯀꯤ ꯑꯗꯨꯃꯥꯏꯅ ꯃꯣꯏꯒꯤ ꯍꯛ ꯄꯤꯕꯤꯌꯣꯅ ꯍꯥꯏꯔꯛꯄ ꯃꯇꯝꯗ 90ꯁꯤꯗꯤ ꯃꯣꯏ ꯈꯪꯗꯕꯅꯤꯅ ꯇꯨꯃꯤꯟ ꯂꯩꯗꯣꯏꯅꯤ꯫ ꯇꯨꯃꯤꯟ ꯂꯩꯔꯕꯅꯤꯅ 10ꯗꯣ ꯇꯣꯉꯥꯟ ꯇꯥꯕ, ꯐꯠꯇꯕ ꯇꯥꯕ ꯇꯥꯏ꯫ ꯁꯤꯕꯨꯗꯤ ꯍꯥꯏꯕꯤꯔꯤ, ꯑꯩ ꯑꯦꯛꯖꯥꯝꯄꯜ ꯑꯃ ꯄꯤꯖꯒꯦꯕ꯫ ꯍꯧꯖꯤꯛ ꯍꯧꯖꯤꯛ ꯑꯩꯈꯣꯏꯒꯤ ꯒ꯭ꯌꯥꯁꯀꯤ ꯁꯕꯁꯤꯗꯤ ꯐꯪꯗꯣꯔꯦꯗꯤ ꯖꯣꯕ ꯀꯥꯔꯗ ꯄꯨꯊꯣꯔꯛꯑꯦ, ꯑꯥꯙꯥꯔ ꯄꯨꯊꯣꯔꯛꯑꯦ, ꯂꯣꯏ ꯄꯨꯊꯣꯔꯛꯑꯦ꯫ ꯑꯩꯈꯣꯏ ꯖꯣꯕ ꯀꯥꯔꯗꯀꯤ ꯑꯥꯙꯥꯔ ꯂꯤꯡꯛ ꯄꯤꯒꯦꯗ ꯃꯣꯏ ꯄꯨꯊꯣꯔꯛꯇꯦꯕ, ꯑꯦꯀꯥꯎꯟ ꯐꯪꯗꯦ ꯍꯥꯏꯔꯤꯕ꯫ ꯑꯩꯒꯤ ꯐꯤꯔꯈꯥꯎꯗ ꯌꯥꯎꯕ ꯖꯣꯕ ꯀꯥꯔꯗꯀꯤ ꯅꯠꯇ꯭ꯔꯒ ꯑꯦꯀꯥꯎꯟꯁꯤꯕꯨ ꯃꯤꯅ ꯄꯥꯏꯈꯤ ꯍꯥꯏꯁꯤꯕꯨ, ꯃꯁꯤꯕꯨ ꯑꯩꯅ ꯃꯥꯒꯤ ꯐꯤꯔꯈꯥꯎꯗ ꯅꯪꯅ ꯂꯧꯕꯤꯈꯤꯕ ꯑꯦꯀꯥꯎꯟ ꯄꯥꯁꯕꯨꯛꯇꯣ ꯂꯧꯔ ꯄꯤꯌꯨꯅ ꯍꯥꯏꯒꯗ꯭ꯔꯥ? ꯃꯥ ꯃꯁꯥꯅ ꯂꯧꯖꯒꯗ꯭ꯔꯥ? ꯃꯁꯤꯃ ꯑꯩ ꯃꯌꯥꯝꯗ ꯍꯪꯅꯤꯡꯉꯤ꯫ ꯃꯔꯝꯗꯤ ꯖꯣꯕ ꯀꯥꯔꯗ ꯑꯣꯏꯒꯦꯔꯥ, ꯑꯃ ꯑꯣꯏꯒꯦꯔꯥ, ꯑꯃ ꯑꯣꯏꯒꯦꯔꯥ, ꯑꯩꯈꯣꯏꯅ ꯃꯉꯣꯟꯗ ꯃꯥꯒꯤꯗꯃꯛꯇꯅꯦꯅ ꯄꯤꯔꯤꯕ ꯄꯣꯠꯁꯛ ꯑꯁꯤꯕꯨ ꯃꯤꯅ ꯄꯥꯏꯁꯟꯈ꯭ꯔꯒ ꯑꯩꯅ ꯌꯨꯝꯗ ꯇꯨꯝ ꯂꯩꯔꯒ ꯑꯩ ꯃꯥꯒꯤ ꯄꯣꯠꯁꯦ ꯄꯤꯊꯣꯛꯈꯣꯅ ꯍꯥꯏꯕꯁꯤꯕꯨ ꯑꯩꯅ ꯍꯥꯏꯐꯝ ꯊꯣꯛꯄ꯭ꯔꯥꯕ? ꯑꯩꯒꯤ ꯄꯣꯀꯦꯠ ꯌꯥꯎꯕ ꯄꯩꯁꯥꯁꯤꯕꯨ ꯃꯤꯅ ꯂꯧꯊꯣꯛꯈ꯭ꯔꯒ ꯑꯩꯅ ꯇꯥꯟꯅꯗꯅ ꯃꯤ ꯑꯃꯅ ꯅꯪꯒꯤ ꯄꯩꯁꯥꯗꯣ ꯄꯤꯕꯤꯈꯣꯅ ꯍꯥꯏꯕꯁꯤꯕꯨ, ꯃꯁꯤꯕꯨ 100ꯒꯤ ꯃꯅꯨꯡꯗ ꯀꯌꯥ ꯂꯧꯕ ꯌꯥꯒꯗꯒꯦ ꯁꯤꯅꯤ ꯑꯩꯅ ꯍꯪꯖꯅꯤꯡꯉꯤꯗꯤ꯫ ꯑꯗꯨꯅ ꯑꯩ ꯏꯁꯥꯒꯤ ꯊꯕꯛꯇꯤ ꯏꯁꯥꯅ ꯇꯧꯒꯗꯕꯅꯤ, ꯏꯁꯥꯅ ꯀꯝꯄ꯭ꯂꯦꯟ ꯇꯧꯒꯗꯕꯅꯤ꯫ ꯀꯩꯗꯧꯕ ꯀꯤꯗꯣꯏꯅꯣ? ꯑꯗꯩ ꯉꯁꯥꯏ ꯍꯥꯏꯖꯈꯤꯕꯗꯣ, ꯖꯣꯕ ꯀꯥꯔꯗꯀꯤ ꯐꯣꯔꯝ ꯂꯩꯇꯕ ꯅꯠꯇꯦ꯫ ꯑꯩꯈꯣꯏꯅ Mahatma Gandhi National Rural Employment Guarantee Schemeꯁꯤ ꯃꯅꯤꯄꯨꯔꯗ ꯆꯂꯥꯏꯕꯅ, ꯃꯅꯤꯄꯨꯔꯗ ꯔꯣꯖꯒꯥꯔ ꯗꯤꯋꯥꯁ ꯍꯥꯏꯕ ꯅꯨꯃꯤꯠ ꯑꯃ ꯂꯩ꯫ ꯃꯁꯤ ꯏꯝꯄ꯭ꯂꯣꯏꯃꯦꯟ ꯒꯦꯔꯦꯟꯇꯤ ꯗꯦꯅ꯫ ꯑꯍꯨꯝꯁꯨꯕ ꯋꯦꯅꯁꯗꯦꯁꯦ, ꯋꯦꯅꯁꯗꯦ ꯈꯨꯗꯤꯡꯃꯛꯁꯦ ꯑꯩꯈꯣꯏꯒꯤ ꯏꯝꯄ꯭ꯂꯣꯏꯃꯦꯟ ꯒꯦꯔꯦꯟꯇꯤ ꯗꯦꯅꯤ꯫ ꯃꯁꯤ ꯑꯣꯕꯖꯥꯔꯕ ꯇꯧꯔꯤꯕꯅꯤ꯫ ꯃꯁꯤ ꯃꯈꯣꯏꯅ ꯇꯥꯕꯤꯔꯝꯗꯕ ꯈꯣꯠꯇꯕꯗꯤ ꯈꯪꯗ꯭ꯔꯦ꯫ ꯑꯗꯣ ꯏꯝꯄ꯭ꯂꯣꯏꯃꯦꯟ ꯒꯦꯔꯦꯟꯇꯤ ꯗꯦꯁꯤꯗꯩꯗ ꯖꯣꯕ ꯀꯥꯔꯗ ꯍꯣꯜꯗꯔꯁꯤ ꯂꯥꯛꯀꯗꯕꯅꯤ꯫ ꯂꯥꯛꯑꯒ ꯑꯩꯒꯤ ꯊꯕꯛ ꯁꯨꯒꯤ ꯗꯔꯈꯥꯁ ꯊꯥꯒꯗꯕꯅꯤ꯫ ꯏꯕ ꯍꯩꯇ꯭ꯔꯒꯅ ꯃꯈꯣꯏꯅ ꯈꯨꯕꯤ ꯁꯣꯏ ꯅꯝꯃꯒ ꯃꯈꯣꯏꯅ ꯏꯕꯤꯔ ꯄꯤꯕꯤꯒꯗꯕꯅꯤ꯫ ꯃꯁꯤꯒꯤ ꯅꯨꯃꯤꯠꯁꯦ ꯑꯩꯈꯣꯏ ꯑꯣꯕꯖꯥꯔꯕ ꯇꯧꯔꯤꯕꯅꯤ꯫ ꯔꯣꯖꯒꯥꯔ ꯗꯤꯋꯥꯁ ꯍꯥꯏꯁꯦ ꯑꯩꯈꯣꯏꯗꯤ third Wednesday, every month of third Wednesdayꯅꯤ꯫ ꯃꯁꯤ ꯆꯠꯊꯔꯤꯕꯅꯤ꯫ ꯃꯁꯤꯗ ꯃꯥꯒꯤ ꯑꯦꯄ꯭ꯂꯤꯀꯦꯁꯟꯁꯤ ꯃꯁꯥ ꯏ ꯍꯩꯔꯒ ꯏꯔꯛꯀꯗꯕꯅꯤ, ꯍꯩꯇ꯭ꯔꯒꯅ ꯃꯈꯣꯏꯅ ꯏꯕꯤꯔꯒ ꯂꯧꯒꯗꯕꯅꯤ꯫ ꯑꯗꯨꯒꯤ ꯑꯦꯄ꯭ꯂꯤꯀꯦꯁꯟꯁꯤ ꯑꯩꯈꯣꯏꯅ ꯐꯟꯁꯤ ꯃꯇꯤꯛ ꯆꯥꯅ ꯂꯥꯛꯇꯕꯅꯤꯅ ꯑꯩꯈꯣꯏ ꯊꯥ ꯈꯨꯗꯤꯡꯒꯤ ꯏꯝꯄ꯭ꯂꯣꯏꯃꯦꯟꯁꯤ ꯄꯤꯕ ꯉꯝꯗꯕꯅꯤ꯫ ꯉꯁꯥꯏ ꯇꯥꯛꯄꯤꯈꯤꯕꯗꯣ, ꯉꯁꯥꯏ ꯄꯤꯕ ꯉꯝꯗꯕꯅꯤꯅ ꯉꯁꯥꯏ ꯃꯤꯅꯤꯁꯇ꯭ꯔꯤꯅ ꯀꯔꯣꯔ 1,300 ꯗꯔꯀꯥꯔ ꯑꯣꯏꯕꯗ ꯍꯟꯗꯛ ꯆꯍꯤꯒꯤ ꯄꯥꯁ ꯇꯧꯔꯤꯕ, ꯑꯦꯄ꯭ꯔꯨꯞ ꯇꯧꯔꯤꯕ ꯀꯔꯣꯔꯁꯦ 600, 700 ꯕꯤꯂꯣ, 700ꯃꯛꯇꯤ ꯌꯧꯐꯥꯠꯇꯦꯀꯣ꯫ 700 ꯍꯥꯏꯁꯦ 40 ꯗꯦꯖ, 15 ꯗꯦꯖꯀꯨꯝꯕꯗꯅꯦꯕ꯫ 55, 60 ꯗꯦꯖꯀꯤ ꯑꯦꯔꯥꯎꯟ ꯁ꯭ꯋꯥꯏꯗꯒꯤ ꯍꯦꯟꯅ ꯏꯝꯄ꯭ꯂꯣꯏꯃꯦꯟꯁꯦ ꯖꯦꯅꯦꯔꯦꯠ ꯇꯧꯕꯒꯤ ꯐꯟꯁꯤ ꯑꯦꯂꯣꯀꯦꯁꯟ ꯇꯧꯗ꯭ꯔꯤꯕꯅꯤ ꯍꯟꯗꯛ ꯆꯍꯤꯁꯦ꯫ ꯃꯁꯤ ꯄꯩꯁꯥꯁꯦ ꯍꯦꯛꯇ ꯄꯤꯕ ꯅꯠꯇꯦ꯫ ꯂꯥꯁ 2 ꯏꯌꯥꯔꯒꯤ ꯄꯔꯐꯣꯔꯃꯦꯟꯁꯁꯦ ꯌꯦꯡꯉꯒ, ꯑꯩꯈꯣꯏꯅ ꯇꯧꯈꯤꯕ ꯑꯦꯛꯇꯤꯚꯤꯇꯤꯁꯦ ꯌꯦꯡꯉꯒ ꯄꯩꯁꯥꯁꯤ ꯄꯤꯗꯧꯔꯤꯕꯅꯤ꯫ ꯑꯗꯨꯒꯤ ꯃꯑꯣꯡꯗ ꯑꯩꯈꯣꯏꯅ ꯉꯁꯤ 277 ꯀꯔꯣꯔ ꯊꯥꯗꯣꯔꯛꯏꯁꯤ ꯑꯩꯈꯣꯏꯅ ꯗꯤꯁꯇ꯭ꯔꯤꯛꯇ ꯊꯥꯗꯣꯛꯈ꯭ꯔꯦ꯫ ꯊꯥꯗꯣꯛꯈꯤꯕꯁꯤ ꯖꯨꯂꯥꯏ ꯑꯁ꯭ꯋꯥꯏꯗꯒꯤ ꯊꯥꯗꯣꯔꯛꯄꯅꯤ꯫ ꯖꯨꯂꯥꯏ, ꯑꯥꯒꯁ, ꯁꯦꯞꯇꯦꯝꯕꯔ, ꯑꯣꯛꯇꯣꯕꯔ ꯌꯧꯁꯤꯜꯂꯛꯑꯦ꯫ ꯑꯁꯤ ꯊꯥ 3ꯁꯤꯗꯩꯗ ꯂꯨꯄꯥ ꯅꯨꯃꯤꯠ 15ꯅꯤ ꯊꯕꯛ ꯁꯨꯕ ꯉꯝꯗꯕꯁꯤ ꯑꯩꯈꯣꯏꯅ ꯁꯦꯀ꯭ꯔꯦꯇꯔꯤꯌꯦꯠꯇ ꯐꯝꯃꯤꯕ ꯃꯣꯅꯤꯇꯔꯤꯡ ꯁꯦꯜꯒꯤ ꯀꯥꯡꯕꯨꯁꯤꯅ ꯅꯈꯣꯏ ꯁꯨꯍꯜꯂꯨꯒꯗ꯭ꯔꯕ? ꯃꯁꯤ ꯀꯅꯥꯅ ꯗꯤꯃꯥꯟ ꯇꯧꯔꯒ DPC, ꯃꯐꯝꯗꯨꯗ ꯂꯩꯕ district programme coordinator, block development officer, ꯑꯗꯩ ꯄ꯭ꯔꯙꯥꯟ, ꯖꯤꯂꯥ ꯄꯔꯤꯁꯠ, ꯂꯥꯏꯟ ꯗꯤꯄꯥꯔꯠꯃꯦꯟ, ꯃꯈꯣꯏꯁꯤꯡꯁꯤꯅ ꯏꯝꯄ꯭ꯂꯤꯃꯦꯟ ꯇꯧꯔꯤꯕꯅꯤ꯫ ꯃꯗꯨ ꯊꯕꯛꯁꯦ ꯀꯔꯝꯍꯥꯏꯅ ꯇꯧꯔꯤ, ꯀꯔꯝꯍꯥꯏꯅ ꯇꯧꯔꯤ, ꯑꯦꯛꯇꯤꯚꯤꯇꯤ ꯉꯁꯥꯏ ꯇꯥꯛꯄꯤꯈꯤꯕꯗꯨ, ꯃꯁꯤ ꯊꯕꯛꯁꯤ ꯐꯖꯅ ꯇꯧꯕ ꯖꯒꯥ ꯂꯩꯔꯤꯕ꯫ ꯆꯨꯔꯆꯥꯟꯄꯨꯔꯗ ꯖꯣꯜꯖꯥꯝ ꯍꯥꯏꯕ ꯗꯤꯁꯇ꯭ꯔꯤꯛꯁꯤꯗꯤ, ꯖꯣꯜꯖꯥꯝ ꯚꯤꯂꯦꯖꯁꯦ ꯆꯨꯔꯆꯥꯟꯄꯨꯔꯒꯤ ꯇꯨꯏꯕꯣꯡ ꯁꯕ ꯗꯤꯕꯤꯖꯟꯒꯤ, ꯃꯁꯤꯗ ꯄꯥꯏꯅꯦꯄꯜ ꯊꯥꯏꯌꯦꯕ ꯃꯣꯏꯒꯤ ꯖꯣꯕ ꯀꯥꯔꯗꯁꯤꯡꯁꯤꯅ꯫ ꯄꯥꯏꯅꯦꯄꯜ ꯊꯥꯕꯁꯦ ꯑꯍꯥꯟꯕꯗꯗꯤ ꯃꯌꯥꯝꯁꯦ ꯇꯟꯅꯔꯝꯃꯦ ꯍꯥꯏ꯫ ꯍꯧꯖꯤꯛꯇꯤ ꯈꯨꯟꯁꯤꯒꯤ ꯌꯥꯝꯗ꯭ꯔꯕꯗ 70%ꯗꯤ ꯉꯁꯥꯏꯒꯤ ꯂꯧ ꯁꯪꯒꯝ ꯃꯈꯥꯏ ꯑꯃꯃꯝꯁꯦ ꯄꯥꯏꯅꯦꯄꯜ ꯐꯥꯔꯝꯁꯤ ꯅꯤꯡꯊꯧꯁꯤꯅ ꯄꯤꯊꯣꯛꯑꯦꯕ꯫ ꯃꯣꯏ ꯀꯤꯍꯣꯝ ꯌꯣꯜꯂꯒ ꯍꯧꯖꯤꯛ ꯍꯧꯖꯤꯛ ꯍꯤꯡꯉꯦꯕ꯫ ꯃꯁꯤ ꯆꯠꯂꯒ ꯌꯦꯡꯒꯅꯤ, ꯐꯣꯇꯣꯒ꯭ꯔꯥꯐ ꯂꯩꯔꯕꯅꯤ ꯍꯥꯏꯁꯦ ꯖꯣꯜꯖꯥꯝ ꯚꯤꯂꯦꯖꯇ꯫ ꯑꯗꯩ ꯕꯥꯃꯣꯟ ꯀꯝꯄꯨ ꯒ꯭ꯔꯥꯝ ꯄꯟꯆꯥꯌꯠꯁꯤꯗ ꯄ꯭ꯔꯙꯥꯟꯁꯤ ꯌꯥꯝ ꯁꯦꯔꯤꯌꯁ ꯑꯣꯏ꯫ ꯃꯥꯅ ꯌꯦꯡꯒꯣꯟ, ꯑꯩꯈꯣꯏꯅ ꯌꯦꯡꯒꯣꯟ, ꯍꯧꯖꯤꯛꯇꯤ ꯖꯣꯕ ꯀꯥꯔꯗꯁꯤ ꯌꯦꯡꯒꯣꯟ ꯄꯤꯔꯤꯕꯅꯤ꯫ ꯌꯦꯡꯒꯣꯟꯁꯤ 40,000ꯅꯤ꯫ ꯑꯗꯩ ꯌꯦꯟ ꯃꯆꯥ ꯂꯨꯄꯥ 40 ꯑꯃ 50 ꯑꯃ ꯄꯤꯔ ꯃꯉꯣꯟꯗ ꯄꯤꯊꯣꯛꯏꯕꯅꯤ꯫ ꯍꯧꯖꯤꯛ ꯑꯩꯈꯣꯏ ꯌꯦꯟꯊꯣꯛꯏꯕꯅꯤ, ꯍꯧꯖꯤꯛ ꯀꯨꯏꯗ꯭ꯔꯤꯕꯅꯤ, ꯉꯁꯤ ꯉꯔꯥꯡꯒꯤ ꯋꯥꯔꯤꯅꯤ꯫ ꯌꯦꯡꯒꯣꯟ ꯄꯤꯔꯤꯕꯅꯤ, ꯁꯪꯒꯣꯟ ꯁꯥꯔꯤꯕꯅꯤ, ꯑꯗꯒꯤ ꯍꯥꯃꯦꯡ ꯃꯀꯣꯟ ꯁꯥꯔꯤꯕꯅꯤ, ꯑꯗꯒꯤ ꯑꯁꯤꯒꯨꯝꯕ ꯀꯥꯟꯅꯕ ꯃꯌꯥꯝ ꯑꯃ ꯇꯧꯒꯗꯕ ꯃꯇꯥꯡꯁꯤꯗꯩꯗ, ꯑꯗꯒꯤ ꯄꯕ꯭ꯂꯤꯛꯀꯤ ꯀꯝꯃꯨꯅꯤꯇꯤ ꯋꯥꯔꯛ, ꯏꯟꯗꯤꯕꯤꯖꯨꯋꯦꯜ ꯋꯥꯔꯛ, ꯑꯗꯨ ꯑꯗꯥ ꯍꯥꯏꯕ ꯃꯌꯥꯝ ꯂꯩꯔꯦ꯫ ꯃꯁꯤ ꯑꯩꯈꯣꯏꯅ ꯀꯟꯗꯤꯁꯟꯁꯤꯡꯁꯤ ꯈꯪꯅ ꯆꯠꯊꯔꯀꯥꯟꯗ, ꯉꯁꯥꯏ ꯖꯣꯕ ꯀꯥꯔꯗ ꯍꯣꯜꯗꯔꯁꯤꯡꯁꯦ, ꯁꯦꯡꯅ ꯍꯥꯏ ꯑꯩꯈꯣꯏ ꯃꯅꯤꯄꯨꯔꯒꯤ, ꯑꯩ ꯏꯁꯥꯁꯨ ꯃꯅꯤꯄꯨꯔꯤꯅꯤ꯫ ꯃꯅꯤꯄꯨꯔꯗ ꯂꯩꯕ ꯄ꯭ꯔꯖꯥꯁꯤꯡꯁꯦ ꯊꯕꯛ ꯁꯨꯅꯤꯡꯗꯦ꯫ ꯌꯥꯝ ꯁꯦꯡꯅ ꯏꯁꯥꯒꯤ ꯍꯨꯃꯥꯡ ꯃꯃꯜꯅ ꯄꯩꯁꯥ ꯇꯥꯟꯕꯁꯦ ꯑꯩꯈꯣꯏ ꯄꯥꯝꯗꯦꯕ꯫ ꯌꯥꯝ ꯁꯦꯡꯅ ꯍꯥꯏꯔꯕꯗꯀꯣ꯫ ꯍꯥꯏꯗꯤ ꯂꯦꯝꯅ ꯄꯥꯝꯕ ꯈꯔ ꯌꯥꯎꯕꯁꯤꯅꯀꯣ꯫ ꯂꯦꯝꯅ ꯄꯥꯝꯕꯁꯨ ꯌꯥꯎꯔꯤ, ꯊꯕꯛ ꯁꯨꯅꯤꯡꯗꯕꯒꯤ꯫ ꯁꯨꯅꯤꯡꯗꯕꯒꯤ ꯀꯟꯁꯦꯞꯁꯦ, ꯃꯁꯤ ꯑꯩꯅ ꯍꯥꯏꯖꯅꯤꯡꯉꯤꯗꯤ ꯀꯩꯅꯣꯅꯤ꯫ ꯑꯗꯨꯕꯨ ꯍꯧꯈꯤꯕ ꯆꯍꯤ 10ꯁꯤꯗ ꯃꯅꯤꯄꯨꯔꯗ ꯆꯍꯤ 10 ꯍꯥꯏꯔꯤꯕ ꯑꯦꯛꯁ MGNREGA ꯑꯁꯤ ꯂꯩꯔꯛꯄ ꯃꯇꯝꯁꯤꯗ ꯆꯍꯤ 10 ꯐꯥꯔ ꯐꯥꯎꯕꯁꯤꯗ ꯑꯩꯈꯣꯏꯒꯤ ꯈꯨꯡꯒꯪ ꯈꯨꯡꯒꯪꯗ ꯂꯩꯔꯤꯕ ꯑꯩꯈꯣꯏ ꯒ꯭ꯔꯥꯝ ꯄꯟꯆꯥꯌꯠꯀꯤ ꯂꯨꯆꯤꯡꯕꯁꯤꯡ, ꯃꯦꯝꯕꯔꯁꯤꯡ, ꯄ꯭ꯔꯙꯥꯟꯁꯤꯡ, ꯎꯄ ꯄ꯭ꯔꯙꯥꯟ ꯃꯌꯥꯝꯁꯤꯁꯨ ꯃꯈꯣꯏꯁꯨ ꯐꯨꯜꯂꯤ ꯀꯝꯄ꯭ꯂꯤꯠꯂꯤ ꯍꯥꯏꯔꯤꯕ ꯁꯤꯁꯇꯦꯝꯁꯤ ꯑꯋꯦꯔ ꯑꯣꯏꯗꯕꯁꯨ ꯑꯣꯏꯔꯝꯕ ꯌꯥꯏ꯫ ꯃꯔꯝ ꯑꯗꯨꯅ ꯃꯈꯥ ꯇꯥꯕ ꯄꯕ꯭ꯂꯤꯛ ꯕꯦꯅꯤꯐꯤꯁꯔꯤ ꯃꯌꯥꯝꯁꯤꯗꯁꯨ ꯃꯈꯣꯏꯅ ꯏꯟꯐꯣꯔꯃꯦꯁꯟꯁꯤ ꯄꯤꯗ꯭ꯔꯦ꯫ ꯑꯈꯪꯕ ꯃꯦꯝꯕꯔꯁꯤꯡ, ꯒ꯭ꯔꯥꯝ ꯄꯟꯆꯥꯌꯠꯁꯤꯡ, ꯄ꯭ꯔꯙꯥꯟꯒꯤ ꯃꯤꯁꯤꯡꯅꯗꯤ ꯊꯕꯛ ꯇꯧꯕ ꯃꯐꯝ ꯂꯩꯔꯤ꯫ ꯍꯥꯏꯔꯤꯕ ꯂꯩꯔꯤ, ꯂꯩꯔꯤ, ꯃꯐꯝꯁꯤꯡꯗꯨꯗ ꯃꯐꯝ ꯂꯩꯔꯤ꯫ ꯑꯦꯛꯖꯥꯝꯄ꯭ꯂꯔꯤ ꯑꯣꯏꯅ ꯑꯣꯖꯥꯅ ꯑꯦꯛꯖꯥꯝꯄꯜꯁꯨ ꯈꯔ ꯑꯗꯨꯝ ꯇꯥꯛꯄꯤꯔꯤ, ꯐꯖꯅ ꯊꯕꯛ ꯇꯧꯔꯤꯅ꯫ ꯑꯗꯣ ꯑꯌꯥꯝꯕ ꯃꯐꯝꯁꯤꯡꯗ ꯍꯥꯏꯔꯤꯕ ꯃꯦꯝꯕꯔꯁꯤꯡ, ꯄ꯭ꯔꯙꯥꯟꯁꯤꯡꯁꯤꯅ ꯈꯪꯗꯕꯅꯤ ꯈꯪꯗꯦ, ꯅꯠꯇ꯭ꯔꯒ ꯈꯪꯅ ꯈꯪꯅ ꯇꯧꯗꯕꯅꯤ ꯈꯪꯗꯦ꯫ ꯇꯧꯗꯕꯅꯤ ꯈꯪꯗꯦ, ꯃꯌꯥꯝ ꯑꯃ ꯂꯩꯕꯁꯤꯅ ꯍꯧꯖꯤꯛ ꯌꯥꯝ ꯆꯥꯎꯅ ꯆꯍꯤ 10 ꯐꯥꯔ ꯐꯥꯎꯕꯁꯤꯗ ꯃꯅꯤꯄꯨꯔꯒꯤ ꯃꯤꯌꯥꯝꯗ MG ꯅꯔꯦꯒꯥꯁꯦ ꯑꯩꯈꯣꯏ ꯅꯥꯄꯤ ꯐꯣꯏꯕꯅꯤ ꯍꯥꯏꯔꯒ ꯑꯗꯨꯝ ꯈꯜꯂꯒ ꯂꯩꯔꯦ꯫ ꯑꯗꯨꯒ ꯀꯟꯁꯦꯞꯁꯦ꯫ ꯑꯗꯨ ꯀꯟꯁꯦꯞꯁꯦ ꯂꯩꯔꯤꯕꯁꯦ, ꯃꯁꯤ ꯀꯟꯁꯦꯞꯁꯦ ꯑꯩꯈꯣꯏꯅ ꯆꯦꯟꯖ ꯑꯃ ꯂꯥꯛꯅꯕꯒꯤꯗꯃꯛ ꯑꯩꯈꯣꯏ ꯉꯁꯤ ꯅꯤꯅꯤꯃꯨꯛꯀꯤ ꯃꯃꯥꯡꯗ ꯃꯦꯗꯤꯌꯥꯁꯤꯡꯒꯤ ꯑꯣꯏꯕ, ꯑꯩꯈꯣꯏ ꯃꯦꯗꯤꯌꯥ ꯖꯔꯅꯦꯂꯤꯁꯁꯤꯡꯒꯤ ꯑꯣꯏꯕ ꯑꯩꯈꯣꯏ ꯑꯦꯋꯦꯔꯅꯦꯁ ꯑꯃ ꯄꯥꯡꯊꯣꯛꯏ꯫ ꯃꯔꯝꯗꯤ ꯖꯔꯅꯦꯂꯤꯁꯁꯤꯡꯁꯦ ꯑꯩꯈꯣꯏꯒꯤ ꯁꯦꯡꯅ ꯍꯥꯏꯔꯒꯗ ꯃꯁꯤꯗꯤ ꯑꯩꯈꯣꯏ ꯄꯨꯂꯤꯁꯇ ꯍꯦꯟꯅ ꯁꯥꯊꯤꯕꯅꯤ꯫ ꯄꯨꯂꯤꯁꯇꯤ ꯑꯩꯈꯣꯏꯅ ꯑꯩꯈꯣꯏ ꯋꯥ ꯅꯣꯝꯃꯒ ꯄꯨꯂꯤꯁꯁꯤ ꯇꯣꯛꯄ ꯌꯥꯏ꯫ ꯖꯔꯅꯦꯂꯤꯁꯁꯤꯡ ꯎꯈ꯭ꯔꯗꯤ ꯊꯛ ꯂꯥꯎꯅ ꯅꯣꯡꯉꯥꯜꯂ ꯐꯣꯡꯗꯣꯔꯛꯑꯒꯗꯤ ꯕꯦꯔꯥ ꯀꯥꯗꯣꯏꯃꯤꯅ꯫ ꯑꯣꯀꯦ, ꯆꯍꯤ ꯑꯥꯐꯇꯔ 10 ꯌꯔꯁ, ꯆꯍꯤ 10ꯒꯤ ꯃꯇꯨꯡꯗ ꯍꯧꯖꯤꯛ ꯃꯤꯗꯤꯌꯥ ꯑꯋꯦꯔꯅꯦꯁ ꯍꯥꯏꯒꯗ꯭ꯔꯥ, ꯑꯩꯈꯣꯏꯒꯤ ꯖꯔꯅꯦꯂꯤꯁꯁꯤꯡꯕꯨ ꯅꯣꯂꯦꯖ ꯄꯤꯕꯒꯤ, ꯑꯋꯦꯔꯅꯦꯁ ꯄꯤꯕꯒꯤ ꯄ꯭ꯔꯣꯒ꯭ꯔꯥꯝ ꯍꯧꯈ꯭ꯔꯦ꯫ ꯑꯁꯨꯃꯥꯏꯅ ꯇꯧꯗꯅ ꯃꯈꯣꯏ ꯈꯛꯇ ꯅꯠꯇꯅ ꯑꯩꯈꯣꯏꯒꯤ ꯃꯔꯨꯑꯣꯏꯅ ꯕꯦꯅꯤꯐꯤꯁꯔꯤꯁꯤꯡꯁꯤꯗ ꯍꯧꯖꯤꯛ ꯏꯃꯤꯗꯤꯌꯦꯠꯂꯤ ꯏꯟꯐꯣꯔꯃꯦꯁꯟ ꯑꯃꯗꯤ ꯑꯋꯦꯔꯅꯦꯁ ꯃꯌꯥꯝ ꯑꯃ ꯄꯤꯗꯅ ꯃꯈꯣꯏꯒꯤ ꯐꯪꯐꯝ ꯊꯣꯛꯄ ꯍꯛꯁꯤꯡ ꯀꯩꯅꯣ, ꯍꯛꯁꯤꯡꯁꯦ ꯀꯔꯝꯅ ꯐꯪꯒꯗꯒꯦ ꯍꯥꯏꯕꯁꯤ ꯃꯈꯣꯏꯗ ꯇꯥꯛꯄꯤꯕ ꯃꯊꯧ ꯇꯥꯏ꯫ ꯅꯠꯇ꯭ꯔꯒꯗꯤ ꯍꯧꯖꯤꯛ ꯂꯩꯔꯤꯕ ꯌꯥꯝ ꯆꯥꯎꯕ ꯑꯍꯣꯕꯁꯤ ꯍꯦꯟꯅ ꯁꯨꯝ ꯆꯥꯎꯔꯛꯇꯅ ꯑꯩꯈꯣꯏꯒꯤ ꯍꯛꯁꯤꯡꯁꯤ ꯂꯥꯁꯇꯗꯤ ꯁꯨꯡꯐꯪ ꯐꯪꯗꯕꯒꯤ ꯃꯃꯤꯁꯨ ꯑꯗꯨꯝ ꯇꯥꯔꯤ꯫ ꯑꯣꯟ that note, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯏꯕꯣꯆꯧꯕ ꯑꯃꯗꯤ ꯑꯣꯖꯥ ꯄ꯭ꯔꯦꯝ ꯁꯔꯃ ꯂꯦꯡꯕꯤꯔꯛꯇꯨꯅ ꯊꯧꯔꯝꯁꯤ ꯃꯄꯨꯡ ꯐꯥꯍꯟꯕꯒꯤꯗꯃꯛꯇ ꯑꯣꯖꯥ ꯑꯅꯤꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ, ꯉꯁꯤꯒꯤ ꯑꯦꯗꯤꯁꯟꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Ladies and gentlemen, thank you so much for joining us from the other side of the screen. Until next time, this is Raj Nongthombam signing off. ꯈꯨꯔꯨꯝꯖꯔꯤ꯫